ꯁꯤꯒꯤ ꯍꯥꯟꯅꯒꯤ ꯐꯤꯕꯝꯗ ꯍꯟꯖꯟꯒꯦ ꯍꯥꯏꯔꯕꯁꯨ ꯍꯟꯖꯜꯂꯁꯅꯨ꯫ ꯃꯥꯅ ꯅꯤꯡꯕꯁꯦ ꯑꯃꯨꯛꯇꯪꯗꯤ ꯊꯨꯡꯍꯟꯖꯒꯦ꯫ ꯅꯈꯣꯏꯗꯒꯤꯅꯦ ꯃꯥꯅ ꯀꯔꯤꯃꯠꯇ ꯍꯥꯏꯒꯗꯕ ꯅꯠꯇꯦ ꯍꯥꯏꯗꯅ ꯃꯥꯅꯁꯨ ꯍꯥꯏꯖꯔꯦꯗꯅ꯫ ꯑꯃ ꯑꯣꯏꯔꯦ, ꯑꯃ ꯑꯣꯏꯔꯦ꯫ ꯄꯛꯁꯤꯁꯦ, ꯁꯤ ꯂꯨꯄꯥ ꯂꯥꯈ 50 ꯌꯥꯎꯕꯅꯤ꯫ ꯄꯨꯝꯅꯃꯛꯁꯦ ꯅꯪꯅ ꯌꯥꯝꯃꯜꯂꯤ ꯍꯥꯏꯔꯕꯁꯨ, ꯅꯪꯅꯅꯦ ꯃꯐꯝ ꯆꯥꯕ ꯑꯃꯗ ꯅꯪꯅ ꯊꯝꯅꯕꯒꯤ ꯈꯨꯗꯣꯡꯆꯥꯕꯗꯨ ꯄꯥꯕꯨꯡꯅ ꯂꯣꯏꯅ ꯁꯤꯟꯗꯣꯛ꯫ ꯇꯉꯥꯏ ꯐꯗꯕꯁꯤꯡ ꯑꯗꯣ ꯅꯪꯅ ꯏꯃꯥꯒꯤ ꯂꯥꯏꯌꯦꯡꯅꯅꯕꯒꯤꯗꯃꯛꯇ ꯌꯥꯝꯅ ꯌꯥꯡꯅ ꯑꯍꯥꯟꯕ ꯍꯣꯠꯅꯧ꯫ ꯑꯗꯨꯒ ꯑꯉꯥꯡ ꯑꯅꯤꯗꯨꯒꯤ ꯃꯍꯩ ꯇꯝꯕꯒꯤꯗꯃꯛ ꯍꯧꯖꯤꯛ ꯍꯧꯖꯤꯛ ꯄꯟꯗꯨꯅ ꯂꯩꯔꯤꯕꯁꯤꯡ ꯑꯗꯣ ꯅꯪꯅ ꯂꯣꯏꯅ ꯁꯤꯟꯗꯣꯛ꯫ ꯑꯩꯈꯣꯏꯅꯅꯦ ꯅꯪꯒꯤ ꯏꯃꯨꯡꯒꯤ ꯊꯕꯛ ꯊꯧꯔꯝꯁꯤꯡꯗ, ꯅꯈꯣꯏꯒꯤ ꯇꯧꯒꯗꯕꯁꯤꯡꯗ ꯑꯩꯈꯣꯏꯅ ꯈꯥꯕꯩ ꯈꯔ ꯀꯔꯤꯝꯇ ꯁꯥꯒꯗꯕ ꯂꯩꯇꯦ꯫ ꯅꯪꯒꯤ ꯏꯃꯥꯒꯤ ꯆꯠꯊꯣꯛ ꯆꯠꯁꯤꯟ, ꯍꯣꯁꯄꯤꯇꯥꯜꯗ ꯒꯥꯔꯤ ꯊꯧꯕ ꯄꯨꯕ, ꯌꯦꯡꯉꯣꯏ, ꯁꯤꯗ ꯂꯩꯔꯤꯕ ꯊꯤꯅꯥꯎꯁꯤꯒ ꯑꯗꯨꯒꯅꯦ ꯕꯣꯊꯦꯒ ꯃꯈꯣꯏ ꯑꯅꯤꯅ ꯑꯗꯨꯝ ꯆꯦꯟꯖꯖꯅꯤ꯫ ꯅꯪꯅ ꯃꯈꯣꯏꯕꯨꯅꯦ ꯃꯔꯨꯞ ꯑꯃꯅꯦꯅ ꯈꯜꯂꯒ ꯑꯃꯨꯛꯇꯪꯗꯤ ꯃꯈꯣꯏꯒꯤ ꯅꯤꯡꯕꯁꯦ ꯑꯃꯨꯛꯇ ꯊꯨꯡꯍꯜꯂꯨꯅꯦ, ꯁꯅꯥꯇꯣꯝꯕꯤ꯫ ꯄꯥꯕꯨꯡ, ꯁꯦꯜꯁꯤ ꯌꯥꯝꯅ ꯌꯥꯝꯃꯜꯂꯦ꯫ ꯑꯗꯨꯒꯤ ꯃꯊꯛꯇ ꯑꯩꯅ ꯁꯦꯜꯁꯤ ꯀꯩꯗꯧꯉꯩꯗ ꯁꯤꯡꯕ ꯉꯝꯃꯣꯏ꯫ ꯄꯥꯕꯨꯡꯈꯣꯏꯅ ꯅꯨꯡꯁꯤꯕ ꯃꯤꯅꯨꯡꯁꯤ ꯎꯠꯄꯤꯔꯤꯕ ꯑꯁꯤꯒꯤꯗꯃꯛꯇꯗꯤ ꯊꯥꯒꯠꯆꯔꯤ꯫ ꯄꯥꯕꯨꯡ, ꯁꯦꯜ ꯑꯁꯤꯗꯤ ꯑꯩꯅ ꯁꯤꯡꯕ ꯀꯩꯗꯧꯅꯨꯡꯗ꯫ ꯁꯅꯥꯇꯣꯝꯕꯤ, ꯁꯦꯜ ꯑꯁꯤ ꯁꯤꯡꯅꯅꯕ ꯅꯠꯇꯦ꯫ ꯇꯉꯥꯏ ꯐꯗ꯭ꯔꯕꯗꯤ ꯅꯪꯒꯤ ꯂꯨꯍꯣꯡ ꯈꯣꯡꯗꯣꯡꯕꯒꯤ ꯊꯕꯛ ꯊꯧꯔꯝꯁꯤꯡꯗꯁꯨ ꯂꯣꯏꯅ ꯁꯤꯖꯤꯟꯅꯕ ꯌꯥꯅꯤ꯫ ꯋꯥꯠꯂꯕꯁꯨꯅꯦ, ꯅꯄꯥꯅ ꯁꯣꯏꯗꯅ ꯂꯣꯏꯅ ꯄꯤꯒꯅꯤ꯫ ꯅꯪꯅꯅꯦ ꯑꯃꯨꯛꯇꯗꯤ ꯕꯣꯊꯦꯕꯨꯅꯦ, ꯅꯪꯅ ꯍꯥꯟꯅꯒꯨꯝꯅ ꯃꯔꯨꯞ ꯑꯃꯒꯨꯝꯅ ꯑꯃꯨꯛꯇ ꯂꯣꯏꯅꯕꯤꯌꯨ꯫ ꯃꯁꯤ ꯈꯛꯇꯅꯤ꯫ ꯅꯪꯒꯤ ꯂꯨꯍꯣꯡꯕ, ꯅꯪꯒꯤ ꯌꯨꯝ ꯄꯥꯟꯕꯒꯤ ꯂꯝꯕꯤꯗꯅꯦ ꯀꯔꯤꯁꯨ ꯑꯌꯦꯠꯄ ꯄꯤꯍꯜꯂꯣꯏ꯫ ꯃꯁꯦ ꯅꯄꯥ ꯑꯩꯒꯤ ꯂꯦꯡꯗ꯭ꯔꯕ ꯋꯥꯁꯛꯅꯤ꯫ ꯍꯩ, ꯂꯧꯁꯜꯂꯨꯅꯦ, ꯂꯧꯁꯜꯂꯨꯅꯦ꯫ ꯀꯔꯤꯅꯣ, ꯌꯥꯅꯅꯕ ꯁꯤꯟꯅꯔꯒ ꯂꯣꯏꯔꯦ꯫ ꯂꯣꯏꯅ ꯁꯤꯖꯤꯟꯅꯗ꯭ꯔꯁꯨ ꯅꯃꯥ ꯐꯔꯗꯤ ꯌꯥꯕ ꯅꯠꯇ꯭ꯔꯅꯦ? ꯏꯆꯦ, ꯏꯆꯦꯈꯣꯏꯅ ꯐꯅꯅꯕ ꯄꯨꯝꯅꯃꯛꯁꯦ ꯂꯣꯏꯅ ꯁꯤꯟꯕꯤꯔꯣ꯫ ꯑꯗꯨꯒ ꯏꯆꯦ, ꯑꯩꯒꯤꯗꯤ ꯏꯃꯨꯡ ꯃꯅꯨꯡꯁꯤꯒ ꯅꯨꯡꯁꯤ ꯆꯥꯟꯅꯅ ꯂꯩꯃꯤꯟꯅꯕꯗꯣ ꯃꯗꯨ ꯈꯛꯇꯅꯤꯀꯣ ꯏꯆꯦ꯫ ꯍꯩ, ꯑꯗꯨꯒꯤꯗꯤ ꯀꯔꯤꯁꯨ ꯋꯥꯔꯨꯅꯨꯅꯦ ꯍꯩ꯫ ꯑꯩꯅ ꯐꯅꯕꯅꯤꯅꯦ ꯂꯣꯏꯅ ꯍꯥꯏꯔꯤꯁꯦ꯫ ꯍꯩ, ꯀꯔꯤꯅꯣ? ꯅꯪꯅ ꯈꯟꯖꯥꯟꯅꯗꯅ ꯂꯩꯔꯤꯗꯨ ꯀꯩꯗꯧꯔꯒꯦ, ꯊꯣꯏꯅꯨ? ꯏꯆꯦ, ꯀꯔꯤꯅꯣ ꯉꯁꯤꯁꯤꯕꯨ? ꯃꯪꯒ ꯆꯞ ꯃꯥꯟꯅꯔꯤꯁꯤꯕꯨ? ꯍꯩ, ꯃꯪ ꯅꯠꯇꯦꯅꯦ꯫ ꯁꯤꯅꯤꯅꯦ ꯂꯥꯏꯔꯕꯒꯤꯁꯨ ꯅꯣꯡꯃ ꯄꯨꯔꯅꯤꯃꯥ ꯑꯣꯏꯕ ꯍꯥꯏꯗꯣ ꯁꯤꯅꯤꯅꯦ꯫ ꯀꯔꯤꯅꯣꯅꯦ ꯁꯦ? ꯍꯩ, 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 ꯏꯕꯨꯡꯉꯣ ꯈꯣꯏꯕꯨ ꯀꯔꯤꯅꯣ ꯑꯗꯨꯝ ꯂꯦꯞꯇꯅ ꯂꯣꯏ ꯂꯩꯔꯗ꯭ꯔꯣ ꯇꯧꯔꯤꯁꯤꯕꯣ? ꯍꯩ, ꯏꯕꯨꯡꯉꯣ, ꯄꯪꯖꯥꯎꯕ, ꯀꯔꯤꯅꯣ ꯅꯪꯅ ꯇꯧꯔꯤꯗꯨꯅ? ꯑꯕꯣ, ꯌꯥꯝ ꯅꯨꯡꯉꯥꯏꯖꯔꯦ ꯑꯕꯣ꯫ ꯑꯩꯈꯣꯏ ꯆꯠꯂꯗꯕꯅꯦ ꯑꯕꯣ꯫ ꯍꯩ, ꯀꯔꯤꯒꯤ ꯆꯠꯀꯗꯧꯔꯤꯅꯣꯅꯦ? ꯍꯩ, ꯉꯥꯏꯈꯣꯅꯦ꯫ ꯑꯃꯁꯤꯗꯤ ꯅꯪꯒ ꯍꯥꯏꯐꯦꯠ ꯍꯥꯏꯐꯦꯠ ꯃꯥꯟꯅꯩꯅꯦ꯫ ꯅꯪꯅ ꯈꯔ ꯄꯥꯛꯊꯣꯛꯄꯩ ꯋꯥꯅꯤꯅꯦ꯫ ꯁꯤꯗꯤ ꯀꯔꯤ ꯍꯥꯏꯕ ꯃꯥꯏ ꯃꯃꯤꯡꯗꯣ? ꯀꯔꯤ ꯍꯥꯏꯕ? ꯑꯕꯣꯛ, ꯕꯣꯊꯦ ꯍꯥꯏꯕ꯫ ꯀꯔꯤꯅꯣꯅꯦ ꯍꯥꯏꯔꯤꯁꯤꯕꯣ? ꯒꯣꯊꯦꯒ ꯍꯥꯏꯔꯤꯁꯤꯕꯨ? ꯃꯃꯤꯡꯁꯤꯕꯨ ꯊꯣꯟꯅꯤꯡꯉꯥꯏ ꯂꯩꯇ꯭ꯔꯕꯅꯦ ꯅꯣꯏꯕꯣ? ꯀꯔꯤꯅꯣꯅꯦ? ꯏꯆꯦ, ꯑꯁꯨꯝꯅ ꯑꯩꯒꯤ ꯑꯄꯣꯛꯄꯗꯨꯅ ꯃꯥꯕꯨ ꯅꯨꯡꯁꯤꯗꯅ ꯕꯣꯊꯦ, ꯕꯣꯊꯦꯅ ꯁꯨꯝ ꯀꯧꯔꯝꯕꯅꯤ꯫ ꯈꯔ ꯍꯦꯛ ꯄꯪꯖꯕꯒ ꯈꯣꯠꯄꯒ, ꯕꯨꯗꯨ ꯕꯣꯙꯦ ꯀꯥꯏꯅ ꯁꯨꯝ ꯍꯦꯛ ꯈꯔ ꯈꯔ ꯀꯧꯖꯔꯝꯕꯖꯥꯠꯅꯤ꯫ ꯀꯔꯤꯒꯤꯅꯣꯅꯦ ꯑꯗꯨꯕꯣ? ꯑꯉꯥꯡꯗ ꯀꯧꯕ ꯌꯥꯕ ꯃꯤꯡꯂꯅꯦ? ꯃꯊꯣꯡ ꯃꯔꯝ ꯈꯪꯗꯕ꯫ ꯅꯣꯏ ꯋꯥꯇꯥꯗꯨꯗꯤ ꯃꯤ ꯃꯃꯤꯡꯕꯨ ꯒꯌꯦꯟꯇꯤ ꯀꯧꯏ, ꯅꯣꯛꯅꯤꯡꯗ꯭ꯔꯅꯦ ꯕꯤꯔꯆꯥꯟ ꯑꯗꯨ ꯅꯤꯡꯁꯤꯡꯉꯛꯑꯦꯅꯦ ꯅꯣꯏꯁꯤꯗꯤ꯫ ꯑꯕꯣꯛꯁꯦ ꯐꯥꯒꯤ ꯐꯥꯒꯤ ꯌꯥꯝꯅ ꯉꯥꯡꯕ ꯋꯥꯅꯤ꯫ ꯑꯩꯈꯣꯏ ꯑꯕꯣꯛꯁꯦ ꯄꯨꯔꯥ ꯌꯥꯏꯀꯣ ꯃꯁꯤꯗꯤ꯫ ꯍꯩ, ꯌꯥꯕ ꯅꯠꯇꯦꯅꯦ꯫ ꯍꯩ, ꯁꯅꯥꯇꯣꯝꯕꯤ, ꯀꯔꯤꯅꯣꯅꯦ ꯌꯦꯡꯗꯅ ꯑꯗꯨꯝ ꯂꯩꯔꯤꯗꯨꯕꯣ? ꯑꯕꯣꯛ, ꯁꯦꯟꯐꯝꯁꯤ꯫ ꯍꯩ, ꯂꯩꯀꯥꯏ ꯐꯠꯇꯦ, ꯃꯤ ꯇꯥꯈꯤꯅꯤ꯫ ꯑꯩ ꯋꯥ ꯍꯥꯏꯒꯦ ꯂꯥꯎ꯫ ꯄꯨꯝꯅꯃꯛꯇꯣ ꯂꯣꯏꯅꯅꯦ ꯎꯄꯨꯗ ꯍꯥꯞꯆꯜꯂꯒ ꯁꯣ ꯆꯦꯠꯅ ꯂꯣꯟꯁꯤꯜꯂꯒ ꯂꯣꯏꯔꯦ꯫ ꯍꯩ, ꯐꯅꯅꯕꯗꯨ ꯂꯣꯏꯅ ꯂꯥꯏꯌꯦꯡꯍꯧꯔꯣ꯫ ꯅꯃꯥ ꯐꯔꯕꯗꯤ ꯂꯣꯏꯅ ꯌꯥꯒꯗꯧꯔꯤꯕꯅꯤꯅꯦ꯫ ꯅꯠꯇꯦ, ꯅꯃꯥꯁꯤꯅ ꯁꯣꯟꯗꯅ ꯂꯩꯔꯗꯤ ꯅꯪ ꯀꯔꯝꯅ ꯂꯨꯍꯣꯡꯗꯧꯔꯤꯒꯦ? ꯍꯥ? ꯅꯪ ꯂꯨꯍꯣꯡꯅꯕ, ꯑꯉꯥꯡꯁꯤꯡ ꯑꯁꯤ ꯃꯍꯩ ꯃꯁꯤꯡ ꯇꯝꯅꯅꯕ ꯂꯣꯏꯅ ꯁꯤꯟꯅꯕ ꯌꯥꯔꯦꯗꯅ꯫ ꯍꯥ? ꯀꯔꯤꯅꯣꯁꯦ? ꯄꯨꯝꯅꯃꯛꯁꯦ ꯇꯥꯏꯕꯪ ꯁꯦꯝꯕ ꯃꯄꯨꯅ ꯊꯥꯗꯔꯛꯑꯕꯅꯤꯅꯦ, ꯏꯕꯦꯝꯃ꯫ ꯃꯗꯨꯒꯤ ꯃꯇꯝ ꯃꯥꯡꯍꯜꯂꯨꯅꯨꯁꯦ꯫ ꯏꯆꯦ, ꯑꯩꯈꯣꯏ ꯉꯁꯤꯒꯤꯗꯤ ꯆꯠꯆꯈ꯭ꯔꯒꯦ꯫ ꯑꯩꯈꯣꯏ ꯅꯣꯡꯃ ꯅꯨꯃꯤꯠ ꯑꯐꯕ ꯑꯃꯗ ꯏꯆꯦꯈꯣꯏꯁꯨ ꯌꯥꯎꯔꯒ, ꯀꯩꯅꯣ, ꯏꯆꯝ ꯆꯝꯅ ꯃꯅꯥ ꯃꯁꯤꯡ ꯑꯣꯏꯔꯁꯨ ꯀꯔꯤ ꯑꯣꯏꯔꯁꯨ ꯆꯥꯕ ꯌꯥꯕ ꯑꯆꯥ ꯑꯊꯛ ꯃꯌꯥꯝ ꯑꯃ ꯄꯨꯔꯒ ꯅꯣꯡꯃ ꯏꯆꯦ, ꯑꯩꯈꯣꯏ ꯁꯣꯏꯗꯅ ꯂꯥꯛꯆꯒꯦ꯫ ꯁꯤꯗꯒꯤꯗꯤꯅꯦ, ꯁꯅꯥꯇꯣꯝꯕꯤꯒꯤ ꯑꯄꯣꯛꯄꯤ ꯏꯃꯥꯁꯦ ꯐꯖꯅ ꯅꯤꯡꯊꯤꯖꯅ ꯂꯥꯏꯌꯦꯡꯉꯒ ꯃꯥ ꯐꯔꯕ ꯃꯇꯨꯡꯗꯩꯗꯤ ꯅꯣꯡꯃ ꯀꯔꯤꯅꯣ ꯑꯍꯥꯎꯕ ꯏꯟꯁꯥꯡꯒ ꯆꯥꯃꯤꯟꯅꯔꯒ ꯏꯆꯦ, ꯏꯆꯦꯒꯤ ꯇꯧꯕꯤꯃꯜ ꯑꯩ ꯀꯩꯗꯧꯅꯨꯡꯗ ꯅꯣꯄꯥꯅ ꯀꯥꯎꯖꯔꯣꯏ꯫ ꯍꯩ, ꯅꯪꯅ ꯏꯆꯦ ꯀꯧꯕꯁꯦ ꯅꯨꯡꯁꯤꯈ꯭ꯔꯦꯗ꯫ ꯏꯕꯨꯡꯉꯣ, ꯃꯤꯑꯣꯏꯕ ꯍꯥꯏꯕꯗꯨ ꯁꯤꯅꯤꯅꯦ ꯍꯩ꯫ ꯅꯪꯅ ꯂꯩꯔꯦꯅ ꯂꯣꯏꯅ ꯀꯣꯟꯁꯤꯜꯂꯒ ꯅꯪꯅ ꯍꯌꯦꯡ ꯁꯤꯕꯗ ꯄꯨꯕ ꯌꯥꯕ ꯅꯠꯇꯦꯅꯦ꯫ ꯑꯁꯤꯒꯨꯝꯕ ꯃꯤꯁꯤꯗꯤꯅꯦ ꯁꯨꯡꯁꯤꯁꯨ ꯁꯤꯔꯣꯏꯗꯕꯅꯤ ꯏꯕꯨꯡꯉꯣ꯫ ꯅꯪꯗ ꯁꯨꯡꯁꯤ ꯁꯤꯒꯅꯨ꯫ ꯂꯩꯇ ꯂꯥꯏꯔ ꯃꯌꯥꯝꯁꯤꯡꯁꯦ ꯂꯣꯏꯅ ꯃꯇꯦꯡ ꯄꯥꯡꯕ ꯍꯦꯛ ꯉꯝꯃꯨꯁꯦ꯫ ꯏꯃꯥ ꯏꯄꯦꯝꯃ, ꯏꯃꯥ ꯏꯄꯦꯝꯃ, ꯑꯣꯟꯊꯣꯛꯅ ꯅꯨꯡꯉꯥꯏꯈ꯭ꯔꯦꯗꯀꯣ꯫ ꯑꯩꯗꯤ ꯃꯃꯥ ꯃꯆꯥꯒꯤ ꯈꯟꯕꯗ ꯋꯥꯔꯕꯅꯤꯅꯦ꯫ ꯏꯁ, ꯑꯩꯅꯅꯦ, ꯂꯥꯏ ꯈꯨꯔꯨꯝꯕꯗ ꯑꯩꯒꯤ ꯄꯨꯟꯁꯤ ꯁꯥꯡꯕ, ꯑꯩꯒꯤ ꯏꯃꯨꯡ ꯅꯨꯡꯉꯥꯏꯕꯅ ꯈꯨꯔꯨꯝꯗ꯭ꯔꯕꯅꯤꯅꯦ꯫ ꯃꯁꯦ, ꯊꯣꯏꯅꯨꯒꯤ ꯏꯃꯨꯡꯁꯦ ꯅꯨꯡꯉꯥꯏ ꯌꯥꯏꯐꯗꯅ ꯃꯆꯥꯅꯨꯄꯤꯁꯨ ꯂꯨꯍꯣꯡꯗꯅ ꯅꯨꯡꯉꯥꯏ ꯌꯥꯏꯐꯅ ꯑꯉꯥꯡꯁꯤꯡꯁꯦ ꯀꯣꯟꯁꯤꯟꯕꯤꯗꯅ ꯂꯩꯔꯗꯤ ꯍꯥꯏꯗꯅ ꯈꯟꯗꯅ ꯂꯩꯔꯕꯅꯤꯅꯦ꯫ ꯑꯁ, ꯑꯣꯟꯊꯣꯛꯄꯅꯤꯗꯀꯣ, ꯑꯣꯟꯊꯣꯛꯅ ꯅꯨꯡꯉꯥꯏꯈ꯭ꯔꯦꯗꯀꯣ꯫ ꯏꯆꯦ, ꯄꯨꯝꯅꯃꯛꯁꯦ ꯏꯆꯦ, ꯁꯦꯝꯕꯤꯕ ꯃꯄꯨꯅ ꯇꯝꯃꯝꯕ ꯍꯥꯏꯕꯗꯨꯅꯤ꯫ ꯏꯆꯦ, ꯑꯩꯈꯣꯏ ꯑꯃꯨꯛ ꯆꯠꯅꯅꯕ ꯇꯧꯖꯒꯦ꯫ ꯏꯇꯥ, ꯏꯇꯥ ꯍꯥꯏꯅ ꯍꯦꯛꯇ ꯀꯧꯖꯔꯒꯦ꯫ ꯁꯤꯗꯒꯤꯗꯤ ꯈꯪꯅꯔꯗꯧꯕꯅꯤꯀꯣ꯫ ꯄꯨꯝꯅꯃꯛꯅꯦ, ꯑꯉꯥꯡꯁꯤꯡꯒ ꯇꯧꯔꯒ ꯀꯣꯏꯆꯦꯟ ꯆꯦꯜꯂꯒ ꯍꯣꯠꯅꯖꯔꯅꯤ꯫ ꯅꯥꯕ ꯌꯥꯗꯦ, ꯅꯥꯕ ꯐꯕꯤꯔꯣ꯫ ꯑꯗꯨꯒꯅꯦ, ꯏꯃꯨꯡꯁꯤꯗ ꯂꯩꯔꯤꯕ ꯑꯉꯥꯡ ꯑꯅꯤꯗꯨꯁꯨ, ꯃꯈꯣꯏꯁꯨꯅꯦ, ꯃꯤ ꯑꯣꯏꯅꯕ ꯁꯦꯝꯗꯕ ꯌꯥꯗꯕꯅꯤ꯫ ꯑꯗꯨ, ꯏꯇꯥ, ꯑꯩꯈꯣꯏ ꯑꯃꯨꯛ ꯆꯠꯆꯔꯨꯈꯤꯒꯦ꯫ ꯀꯔꯤ ꯍꯥꯏꯒꯗꯕꯅꯣ ꯈꯪꯗ꯭ꯔꯦ꯫ ꯉꯁꯤ ꯎꯔꯤꯕ ꯃꯐꯝ ꯑꯁꯤꯗ ꯊꯣꯛꯂꯤꯕ ꯊꯧꯗꯣꯛꯁꯤꯕꯨ ꯀꯔꯤꯅꯣ, ꯃꯪꯂꯥ ꯇꯥꯏꯕꯪꯂꯥ? ꯃꯪ ꯅꯠꯇꯦ, ꯇꯥꯏꯕꯪꯅꯤ꯫ ꯏꯇꯥ, ꯑꯩꯈꯣꯏ ꯁꯣꯏꯗꯅ ꯂꯥꯛꯑꯗꯕꯅꯤ꯫ ꯏꯇꯥ, ꯁꯤꯗꯒꯤꯗꯤ ꯅꯥꯕ ꯐꯔꯗꯕꯅꯤꯀꯣ꯫ ꯆꯠꯁꯤ ꯂꯥꯛꯑꯣ, ꯆꯠꯁꯤ ꯂꯥꯛꯑꯣ ꯑꯗꯨꯗꯤ꯫ ꯁꯅꯥꯇꯣꯝꯕꯤ, ꯑꯩꯈꯣꯏ ꯑꯃꯨꯛ ꯆꯠꯂꯨꯈꯤꯒꯦ꯫ ꯅꯪꯅꯦ ꯀꯔꯤꯃꯠꯇ ꯅꯨꯡꯉꯥꯏꯇꯕ ꯇꯧꯅꯨ꯫ ꯅꯪꯅ ꯍꯦꯛ ꯀꯔꯤ ꯀꯔꯤꯅꯣ ꯈꯨꯗꯣꯡ ꯆꯥꯗꯕ ꯃꯇꯝꯗꯅꯦ, ꯍꯦꯛꯇꯅꯦ ꯅꯤꯡꯁꯤꯡꯂꯧꯁꯦ꯫ ꯑꯗꯨꯒꯅꯦ, ꯑꯇꯩ ꯂꯥꯏꯔꯤ, ꯁꯤꯒꯤ ꯁꯦꯜꯁꯦ, ꯁꯤꯒꯤ ꯈ꯭ꯋꯥꯏ ꯃꯊꯛ ꯊꯪꯕꯗꯣ, ꯃꯗꯒꯤꯅꯦ, ꯅꯪ ꯀꯔꯤꯅꯣ ꯅꯈꯨꯠꯅ ꯄꯥꯏꯕꯉꯩ ꯐꯠ ꯑꯅ ꯁꯠꯂꯒꯅꯦ, ꯐꯣꯟ ꯑꯃꯇ ꯍꯥꯟꯅ ꯑꯝꯇ ꯂꯩꯔꯨꯆꯣ꯫ ꯑꯩ ꯅꯪ ꯋꯥꯔꯤ ꯁꯥꯗꯕ ꯌꯥꯗꯕꯅꯤꯅꯦ, ꯐꯣꯟ ꯇꯧꯔꯛꯇꯕ ꯌꯥꯗꯕꯅꯤꯅꯦ꯫ ꯄꯥꯕꯨꯡ, ꯅꯆꯥꯕꯨ ꯀꯔꯤ ꯍꯥꯏꯖꯒꯗꯕ? ꯑꯩꯅ ꯀꯔꯝꯅ, ꯀꯔꯤ ꯍꯥꯏꯔꯒ ꯊꯥꯒꯠꯀꯅꯤ? ꯑꯩꯕꯨ ꯉꯁꯤ ꯑꯁꯨꯛ ꯌꯥꯝꯂꯕ ꯁꯦꯟꯐꯝꯁꯤꯡ ꯑꯁꯤꯕꯨ꯫ ꯑꯩ ꯃꯗꯨꯒꯤꯗꯃꯛꯇꯗꯤ ꯀꯔꯤꯁꯨ ꯈꯜꯂꯨꯅꯣꯅ ꯑꯩꯅ ꯍꯥꯏꯔꯦꯗꯅ꯫ ꯍꯥ? ꯌꯥꯔꯦꯁꯦ, ꯃꯗꯨꯒꯤ ꯋꯥꯐꯝꯗꯣ ꯂꯣꯏꯅꯔꯁꯤ꯫ ꯑꯗꯨꯗꯤ ꯏꯆꯦ, ꯑꯩꯈꯣꯏ ꯑꯃꯨꯛ ꯆꯠꯅꯅꯕ ꯇꯧꯔꯒꯦ꯫ ꯕꯣꯊꯦ, ꯂꯥꯛꯑꯣꯅꯦ꯫ ꯑꯩ, ꯊꯣꯏꯅꯥꯎ, ꯂꯥꯛꯑꯣꯗꯅ꯫ ꯄꯥꯕꯨꯡ, ꯂꯥꯛꯑꯗꯧꯅꯤ, ꯂꯥꯛꯑꯗꯧꯅꯤ, ꯄꯥꯕꯨꯡ꯫ ꯑꯗꯨꯗꯤ ꯆꯠꯅꯕ ꯇꯧꯁꯤ꯫ ꯑꯩ ꯒꯥꯔꯤꯗ ꯏꯃꯥ ꯍꯣꯏꯒ ꯊꯣꯛꯑꯝꯃꯒꯦ꯫ ꯌꯥꯔꯦ꯫ ꯁꯅꯥꯇꯣꯝꯕꯤ, ꯑꯗꯨꯗꯤ ꯑꯩꯈꯣꯏ ꯑꯃꯨꯛ ꯆꯠꯆꯔꯨꯈꯤꯒꯦ꯫ ꯏꯃꯥꯒꯤ ꯑꯅꯥꯕ ꯌꯦꯡꯕꯒꯤꯗꯣ ꯑꯩꯈꯣꯏ ꯂꯥꯛꯆꯒꯦ, ꯑꯗꯨꯒ ꯏꯃꯥꯕꯨ ꯍꯣꯁꯄꯤꯇꯥꯜꯗ ꯄꯨꯕ, ꯑꯇꯩ ꯑꯇꯩ ꯌꯥꯕꯤꯔꯒꯗꯤ꯫ ꯕꯣꯊꯦ, ꯑꯩꯅ ꯅꯉꯣꯟꯗ ꯀꯣꯜ ꯇꯧꯔꯛꯇꯕꯗꯣ, ꯑꯩꯒꯤ ꯐꯣꯟ ꯁꯦꯝꯕꯗꯣ ꯁꯦꯝꯗꯤ ꯁꯦꯝꯕꯅꯦ, ꯑꯗ ꯐꯣꯟꯗꯨ ꯁꯦꯝꯕꯒ ꯂꯩꯕꯒ ꯆꯞ ꯃꯥꯟꯅꯔꯅꯤ ꯍꯥꯏꯕꯗꯨꯗꯒꯤ ꯂꯧꯕ ꯉꯝꯗꯗꯅ ꯂꯩꯕꯅꯤ꯫ ꯑꯩꯅ ꯅꯉꯣꯟꯗ ꯐꯣꯟ ꯇꯧꯅꯤꯡꯗꯕꯒꯤ ꯅꯠꯇꯦ꯫ ꯀꯩꯁꯨ ꯀꯥꯏꯗꯦꯗ, ꯁꯅꯥꯇꯣꯟ꯫ ꯑꯗꯣ ꯆꯠꯂꯨꯈꯤꯒꯦ꯫ ꯏꯃꯥ, ꯑꯩ ꯑꯃꯨꯛ ꯆꯠꯆꯔꯨꯈꯤꯒꯦ꯫ ꯊꯣꯏꯊꯣꯏꯕꯒ ꯄꯥꯟꯊꯣꯏꯒꯁꯨ ꯑꯩ ꯂꯥꯛꯑꯒ ꯁꯣꯏꯗꯅ ꯃꯈꯣꯏꯒ ꯁꯥꯟꯅꯔꯛꯈꯤꯗꯣꯏꯅꯤ꯫ ꯏꯃꯥ, ꯆꯠꯆꯔꯨꯈꯤꯒꯦ꯫ ꯑꯕꯣꯛ, ꯑꯩꯈꯣꯏ ꯆꯠꯆꯔꯨꯈꯤꯒꯦꯀꯣ, ꯑꯕꯣꯛ꯫ ꯀꯌꯥꯗ ꯅꯨꯡꯁꯤꯈ꯭ꯔꯕꯅꯣ ꯌꯦꯡꯉꯨꯅꯦ꯫ ꯃꯃꯥꯏꯁꯤ ꯇꯕꯪ ꯇꯕꯪ ꯑꯗꯅ꯫ ꯍꯩ, ꯅꯪꯕꯨ ꯈꯔ ꯈꯔꯗ ꯆꯥꯎꯅꯦ ꯍꯦ꯫ ꯅꯕꯨꯛꯇꯨ ꯌꯥꯝꯅ ꯊꯣꯟꯗ꯭ꯔꯤꯉꯩꯗꯨꯗ ꯁꯥꯖꯦꯟꯒ ꯈꯔ ꯈꯔ ꯇꯧꯅꯦ ꯅꯪꯕꯣ꯫ ꯑꯕꯣꯛ, ꯇꯧꯖꯔꯒꯗꯧꯅꯦ ꯑꯕꯣꯛ, ꯇꯧꯔꯗꯧꯅꯦ꯫ ꯆꯠꯂꯣ, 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 ꯆꯠꯂꯣ꯫ ꯅꯃꯥꯒꯅꯦ, ꯅꯄꯥꯒ ꯊꯣꯛꯈ꯭ꯔꯕꯅꯤ꯫ ꯆꯠꯂꯣ, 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 ꯆꯠꯂꯣ꯫ ꯍꯩ, ꯊꯣꯏꯅꯨ, ꯀꯔꯤꯅꯣꯅꯦ, ꯃꯪꯂ ꯇꯥꯏꯕꯪꯂꯅꯦ ꯉꯁꯤ ꯊꯣꯛꯏꯕ ꯊꯧꯗꯣꯛꯁꯤꯕꯣ? ꯀꯔꯤꯅꯣ ꯈꯪꯗ꯭ꯔꯦ ꯏꯆꯦ꯫ ꯑꯁꯨꯛ ꯌꯥꯝꯕ ꯁꯦꯟꯐꯝꯁꯤꯕꯨ꯫ ꯍꯩ, ꯀꯩꯁꯨ ꯀꯥꯏꯕ ꯂꯩꯇꯦ꯫ ꯅꯪꯒꯤ ꯂꯥꯏꯌꯦꯡꯕꯗꯨ ꯐꯔꯗꯤꯅꯦ, ꯑꯗꯨꯝ ꯌꯥꯔꯦ꯫ ꯑꯔꯩꯕ ꯃꯤꯅ ꯄꯤꯔꯛꯄꯅꯤꯅꯦ꯫ ꯑꯗꯨꯕꯨꯅꯦ, ꯏꯃꯨꯡ ꯑꯁꯤꯗ ꯁꯦꯜ ꯑꯁꯨꯛ ꯌꯥꯝ ꯂꯩ ꯍꯥꯏꯕꯁꯦ ꯃꯤ ꯈꯪꯍꯟꯕ ꯌꯥꯕ ꯅꯠꯇꯦ꯫ ꯃꯤ ꯐꯠꯇꯦꯀꯣ, ꯃꯤ ꯌꯥꯝꯅ ꯐꯠꯇꯦ꯫ ꯍꯧꯖꯤꯛ ꯅꯣꯏꯅ ꯁꯦꯜ ꯂꯩꯔꯦ ꯍꯥꯏꯗꯅ ꯃꯤꯉꯣꯟꯗ ꯊꯝꯃꯨꯔꯦ, ꯃꯤꯅ ꯅꯈꯣꯏꯕꯨ ꯂꯥꯟꯅ ꯎꯗꯣꯔꯤꯕꯅꯤꯅꯦ꯫ ꯑꯩꯅꯦ ꯋꯥꯐꯝꯁꯦ ꯀꯩꯔꯣꯜ ꯂꯩꯀꯥꯏꯗ ꯀꯅꯥꯗꯁꯨꯅꯦ ꯑꯩꯅꯦ ꯆꯤꯟꯁꯤꯅ ꯑꯩ ꯍꯥꯏꯔꯣꯏꯗꯧꯔꯤꯕꯅꯤꯀꯣ꯫ ꯍꯩ, ꯁꯅꯥꯇꯣꯝꯕꯤ꯫ ꯑꯕꯣꯛ꯫ ꯍꯩ, ꯍꯌꯦꯡꯗꯒꯤꯗꯤ ꯅꯃꯥ ꯂꯥꯏꯌꯦꯡꯕ ꯍꯧꯔꯗꯕꯅꯤ꯫ ꯑꯉꯥꯡꯁꯤꯡꯗꯣ ꯃꯤꯡ ꯆꯟꯕꯒꯤ ꯈꯣꯠꯄꯒꯤ ꯅꯪꯅ ꯁꯥꯔꯤꯕꯁꯤꯡꯗꯣ ꯄꯨꯝꯅꯃꯛꯇꯨ ꯂꯣꯏꯅ ꯊꯕꯛ ꯑꯣꯏꯅ ꯍꯧꯔꯣꯅꯦ ꯍꯌꯦꯡꯗꯒꯤꯗꯤ꯫ ꯍꯣꯏ, ꯑꯕꯣꯛ꯫ ꯀꯔꯤꯅꯣꯅꯦ ꯅꯪꯅ ꯈꯟꯖꯥꯟꯅ ꯂꯩꯗꯨꯕꯣ? ꯆꯪꯉꯣ, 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 ꯆꯪꯉꯣ꯫ ꯑꯕꯣꯛ, ꯑꯩꯅ ꯇꯧꯔꯤꯕꯁꯤꯕꯨ, ꯑꯁꯨꯛ ꯌꯥꯝꯕ ꯁꯦꯟꯐꯝꯁꯤꯕꯨ꯫ ꯍꯩ, ꯅꯃꯥ ꯂꯥꯏꯌꯦꯡꯗ꯭ꯔꯗꯤ ꯅꯪ ꯀꯔꯝꯅ ꯅꯌꯨꯝ ꯄꯥꯟꯗꯧꯔꯤ? ꯍꯥ? ꯅꯌꯨꯝ ꯄꯥꯜꯂꯒ ꯅꯃꯥꯁꯤꯅ ꯍꯌꯦꯡ ꯁꯤꯗꯣꯛꯈ꯭ꯔꯣ꯫ ꯑꯉꯥꯡ ꯑꯅꯤꯁꯤ ꯀꯅꯥꯒ ꯂꯩꯍꯧꯒꯗꯧꯔꯤꯒꯦ? ꯑꯩꯅ ꯍꯥꯏꯔꯤꯕꯁꯤꯅꯤꯀꯣ, ꯋꯥ ꯆꯕꯦꯡ ꯆꯕꯦꯡ ꯉꯥꯡꯉꯅꯨ꯫ ꯆꯪꯉꯣ, ꯆꯪꯉꯣ, ꯆꯪꯉꯣ꯫ ꯋꯥꯈꯜꯗꯣ ꯀꯣꯟꯅ ꯈꯜꯂꯣꯅꯦ, ꯆꯪꯉꯣꯅꯦ꯫ ꯍꯣꯏ꯫ ꯑꯩ, ꯃꯃꯥ, ꯇꯥꯔꯤꯕ꯭ꯔꯅꯦ ꯅꯪꯕꯣ? ꯇꯥꯔꯤꯌꯦ, ꯃꯣꯏ ꯄꯥꯕꯨꯡ꯫ ꯅꯆꯥꯅꯨꯄꯥꯁꯦ ꯋꯥꯔꯤ ꯁꯥꯕ ꯍꯧꯈ꯭ꯔꯦꯃꯤ꯫ ꯑꯣꯟꯊꯣꯛꯅ ꯅꯨꯡꯉꯥꯏꯖꯈ꯭ꯔꯦ꯫ ꯃꯥꯅꯅꯦ, ꯗꯣꯂꯥꯟ ꯃꯊꯛꯁꯤꯗ ꯐꯝꯃꯒ, ꯃꯥꯅ ꯃꯁꯤꯗ ꯃꯉꯛ ꯁꯝꯅ ꯇꯥꯋꯦꯜ ꯑꯃ ꯌꯥꯜꯂꯒ, ꯃꯁꯥꯁꯦ ꯀꯌꯥꯗ ꯐ꯭ꯔꯦꯁ ꯑꯣꯏꯅ ꯋꯥꯔꯤ ꯁꯥꯔꯤꯕ꯫ ꯅꯠꯇꯦ, ꯃꯥꯅ ꯁꯥꯔꯤ ꯋꯥꯔꯤꯗꯨꯕꯨ ꯃꯔꯨꯞ ꯃꯄꯥꯡꯒꯤ ꯑꯣꯏꯕ ꯋꯥꯔꯤꯔꯥ ꯅꯠꯇ꯭ꯔꯒ ꯀꯔꯤ ꯋꯥꯔꯤꯅꯣꯅꯦꯍꯦ ꯃꯣꯏꯅ ꯁꯥꯔꯤꯗꯨꯕꯣ? ꯀꯔꯤ ꯋꯥꯔꯤꯕꯨꯗꯤ ꯑꯣꯏꯔꯨꯅꯦꯒꯦ? ꯃꯤꯒꯤ ꯃꯆꯥꯁꯤꯗꯤ ꯂꯨꯍꯣꯡꯒꯗꯧꯔꯤꯕꯅꯤꯅ ꯀꯔꯤ ꯍꯦꯟꯖꯜꯂꯨꯅꯦꯒꯦ? ꯑꯗꯨꯕꯨꯅꯦ, ꯅꯆꯥꯅꯨꯄꯥꯅ ꯅꯨꯡꯉꯥꯏꯖꯕꯁꯤ ꯎꯕꯗꯅꯦ, ꯑꯣꯟꯊꯣꯛꯅ ꯄꯦꯟꯖꯈ꯭ꯔꯕ ꯍꯥꯏꯗꯨꯅꯤ꯫ ꯑꯩꯗꯤꯅꯦ, ꯄꯨꯟꯁꯤ ꯆꯨꯞꯄꯒꯤ ꯁꯨꯃꯥꯏꯅ ꯋꯥꯔꯤ ꯁꯥꯟꯅꯗꯅ ꯏꯃꯧꯒ ꯑꯣꯏꯕ ꯐꯪꯖꯔꯗꯤ ꯀꯌꯥꯗ ꯅꯨꯡꯉꯥꯏꯅꯤ ꯃꯣꯏ ꯄꯥꯕꯨꯡꯉꯣ꯫ ꯍꯩ, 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 ꯋꯥꯈꯜꯗꯨ ꯀꯥ ꯍꯦꯟꯅ ꯈꯟꯖꯤꯜꯂꯨꯅꯨ꯫ ꯑꯩꯈꯣꯏꯅꯅꯦ ꯀꯔꯤ ꯍꯥꯏꯔꯝꯃꯤ? ꯍꯥ? ꯑꯩꯈꯣꯏ ꯀꯔꯤꯃꯠꯇꯅꯦ ꯑꯣꯏꯖꯕ ꯊꯤꯔꯣꯏ ꯍꯥꯏꯔꯝꯃꯤꯗꯨꯅꯤ꯫ ꯃꯤꯒꯤ ꯂꯨꯍꯣꯡꯒꯗꯕ ꯂꯩꯕꯅꯤꯅ ꯑꯩꯈꯣꯏꯅ ꯀꯩꯗꯧꯔꯨꯅꯤ? ꯑꯇꯣꯞꯄꯒ ꯂꯨꯍꯣꯡꯉꯣꯏꯗꯧꯕ ꯑꯣꯏꯔꯕꯗꯤ ꯅꯨꯃꯤꯠ ꯑꯗꯨꯗꯅꯦ ꯑꯩꯈꯣꯏꯅꯅꯦ ꯋꯥꯁꯦ ꯂꯣꯏꯅ ꯇꯣꯛꯊꯣꯛꯅꯕ ꯌꯥꯔꯕꯅꯤ꯫ ꯑꯗꯨꯕꯨ ꯃꯤꯒꯤ ꯂꯨꯍꯣꯡꯕ ꯀꯥꯏꯅꯅꯕꯗꯤ ꯑꯩꯈꯣꯏꯅ ꯁꯤꯟꯕ ꯌꯥꯕ ꯅꯠꯇꯦꯗꯅ꯫ ꯑꯗꯨꯕꯨ ꯅꯆꯥꯅꯨꯄꯥꯅ ꯃꯇꯝ ꯈꯔꯅꯦ ꯑꯁꯨꯝꯅ ꯃꯥꯒ ꯋꯥꯔꯤ ꯁꯥꯟꯅꯖꯕ ꯐꯪꯕꯁꯦ, ꯃꯁꯦ ꯑꯩꯈꯣꯏꯒꯤꯗꯤ ꯂꯥꯏꯕꯛ ꯐꯔꯕꯅꯤ꯫ ꯑꯃꯕꯨ ꯑꯣꯏꯔꯦ, ꯑꯃꯕꯨ ꯑꯣꯏꯔꯦ, ꯅꯆꯥꯅꯨꯄꯥꯗꯣ ꯃꯈꯣꯏꯒꯤ ꯑꯅꯥꯕꯒꯥꯏꯗꯨ ꯆꯠꯊꯣꯛ ꯆꯠꯁꯤꯟ ꯇꯧꯕꯗ ꯃꯈꯣꯏꯅꯒ ꯑꯌꯥꯕ ꯄꯤꯕꯤꯔꯛꯏꯗꯨ ꯌꯥꯝꯅ ꯐꯔꯕꯅꯤ꯫ ꯃꯣꯏ ꯄꯥꯕꯨꯡ, ꯕꯣꯊꯦꯒ ꯊꯣꯏꯅꯥꯎꯒ ꯃꯈꯣꯏ ꯑꯅꯤꯅꯅꯦ, ꯍꯣꯁꯄꯤꯇꯥꯜꯗꯒ ꯃꯈꯣꯏꯒꯤ ꯏꯃꯥꯒ ꯄꯨꯔꯒ ꯆꯠꯄꯗꯣ, ꯑꯩꯗꯤ, ꯑꯁ, ꯑꯣꯟꯊꯣꯛꯅꯅꯦ ꯅꯨꯡꯁꯤꯖꯈ꯭ꯔꯕ ꯍꯥꯏꯇꯥꯔꯦ꯫ ꯃꯔꯤ ꯃꯇꯥ ꯊꯣꯛꯅꯕ, ꯑꯁ, ꯄꯨꯟꯁꯤꯒꯤꯅꯦ, ꯑꯁꯣꯝꯒꯤ ꯅꯨꯄꯤ ꯃꯌꯨꯝꯒꯤ ꯊꯕꯛ ꯆꯠꯂꯤꯅꯤ ꯀꯥꯏꯅ ꯇꯧꯕ ꯑꯣꯏꯔꯗꯤꯅꯦ, ꯀꯌꯥꯗ ꯅꯨꯡꯉꯥꯏꯖꯅꯤ꯫ ꯑꯣꯟꯊꯣꯛꯄꯅꯤꯗ꯫ ꯍꯦꯛ ꯄꯨꯛꯅꯤꯡꯁꯦ ꯅꯨꯡꯉꯥꯏꯒꯦ ꯇꯧꯔꯨꯕ ꯃꯤꯀꯨꯞꯇꯅꯦ, ꯍꯨꯠ ꯂꯩꯊꯔꯛꯄꯗ ꯋꯥꯈꯜꯁꯦ ꯅꯨꯡꯉꯥꯏꯐꯝ ꯈꯪꯗꯕ ꯍꯥꯏꯇꯥꯔꯦꯅꯦ꯫ ꯀꯥ ꯍꯦꯟꯅꯁꯨꯅꯦ, ꯍꯦꯛꯇ ꯃꯗꯨꯗꯤꯅꯦ ꯍꯔꯥꯎꯈꯤꯔꯨꯅꯨ꯫ ꯅꯆꯥꯅꯨꯄꯥꯁꯤꯅ ꯍꯌꯦꯡ ꯑꯃꯨꯛ ꯁꯅꯥꯇꯣꯝꯕꯤꯅ ꯂꯨꯍꯣꯡꯈꯤꯕ ꯀꯥꯟꯗ ꯃꯥ ꯀꯔꯤ ꯇꯧꯒꯗꯣꯏꯅꯣ ꯈꯜꯂꯨꯕꯗꯅꯦ, ꯍꯧꯖꯤꯛꯇꯒꯤ ꯑꯩꯗꯤ ꯃꯊꯥꯕꯨ ꯁꯥꯔꯤ꯫ ꯅꯆꯥꯅꯨꯄꯥꯅ ꯃꯗꯩꯗ ꯉꯁꯤ ꯍꯔꯥꯎꯔꯤꯕꯁꯦ, ꯃꯁꯤꯒꯤ ꯃꯤꯅꯣꯛ ꯑꯁꯤ ꯂꯣꯏꯅ ꯃꯥꯡꯈꯤꯒꯗꯧꯔꯤ꯫ ꯂꯨꯅ ꯇꯤꯟꯅꯔꯝꯕꯗꯨ ꯃꯤꯒꯤ ꯑꯣꯏꯈ꯭ꯔꯅꯤ ꯈꯜꯂꯨꯕꯗ, ꯂꯨꯍꯣꯡꯈꯤꯕ ꯅꯨꯃꯤꯠ ꯑꯗꯨ ꯅꯆꯥꯅꯨꯄꯥꯅ ꯀꯔꯤ ꯇꯧꯒꯅꯤ ꯈꯜꯂꯨꯕꯗꯅꯦ, ꯑꯩ ꯏꯁꯥꯁꯤ ꯂꯩꯕ ꯌꯥꯕ ꯖꯥꯠ ꯅꯠꯇꯦꯀꯣ꯫ ꯑꯗꯨꯕꯨꯅꯦ, ꯃꯥꯅ ꯃꯤꯀꯨꯞ ꯈꯔꯗꯪ ꯑꯣꯏꯔꯕꯁꯨ ꯃꯥꯅ ꯂꯨꯍꯣꯡꯗ꯭ꯔꯤꯉꯩꯗ ꯑꯁꯨꯝꯅ ꯋꯥꯔꯤ ꯁꯥꯟꯅꯗꯅ ꯃꯈꯣꯏ ꯂꯩꯖꯔꯤꯁꯦ ꯈꯜꯂꯨꯕꯗꯅꯦ, ꯑꯩ ꯑꯃꯔꯣꯝꯗ ꯄꯦꯟꯕ ꯄꯣꯛꯂꯤꯕꯅꯤꯅꯦ꯫ ꯑꯗꯨꯕꯨ ꯃꯣꯏ ꯄꯥꯕꯨꯡ, ꯃꯣꯏꯒꯤ ꯃꯃꯥꯗꯨꯗꯤ ꯀꯨꯆꯨꯒꯥꯏꯗꯨ ꯂꯣꯏꯅ ꯉꯧꯊꯣꯛꯈ꯭ꯔꯦ꯫ ꯃꯁꯝꯗꯨꯁꯨ ꯌꯥꯝ ꯊꯣꯏꯅ ꯀꯦꯟꯗꯦ꯫ ꯃꯥꯒꯤꯗꯨꯗꯤ ꯁ꯭ꯇꯦꯖꯇꯨꯁꯨ ꯁꯦꯀꯦꯟ ꯁ꯭ꯇꯦꯖ ꯍꯥꯏꯕ ꯑꯣꯏꯔ ꯃꯥꯜꯂꯤꯅꯦ꯫ ꯑꯗꯨꯕꯨꯗꯤ ꯃꯇꯥꯡ ꯃꯇꯝ ꯆꯞ ꯆꯥꯅ ꯈꯪꯍꯧꯕꯅꯤ꯫ ꯃꯆꯥꯅꯨꯄꯤ ꯑꯃ ꯂꯩꯈꯤꯗꯕꯁꯨ ꯀꯦꯟꯁꯔꯅꯦꯅ ꯍꯥꯏꯕꯅꯤꯅ ꯃꯃꯥꯗꯨꯁꯨ ꯂꯥꯏꯑꯣꯡꯗꯣ ꯍꯥꯏꯐꯦꯠ ꯃꯥꯟꯅꯩꯅ ꯇꯦꯁ ꯇꯧꯔꯨꯕꯖꯥꯠꯅꯤ꯫ ꯑꯗꯩꯗ ꯁꯦꯜꯗꯨ ꯂꯩꯇꯗꯅ ꯂꯥꯌꯦꯡꯕ ꯉꯝꯗꯗꯅ ꯇꯧꯔꯝꯕꯅꯤ꯫ ꯁꯦꯜꯗꯨ ꯄꯤꯔꯨꯕꯗꯒꯤ ꯍꯧꯖꯤꯛꯇꯤ ꯃꯈꯣꯏ ꯂꯥꯌꯦꯡꯗꯅ ꯐꯗꯨꯝ ꯐꯔꯦꯗꯅꯁꯦ꯫ ꯀꯌꯥꯗꯅꯣ ꯌꯦꯡꯉꯨ꯫ ꯃꯤ ꯑꯃꯒꯤ ꯄꯨꯟꯁꯤ ꯀꯟꯕ ꯍꯥꯏꯁꯤꯒꯤ ꯅꯨꯡꯉꯥꯏꯕꯁꯦ, ꯃꯃꯥ, ꯃꯁꯤꯗꯒꯤ ꯍꯦꯟꯕ ꯂꯩꯇꯦ꯫ ꯑꯃꯔꯣꯝꯗꯅꯦ, ꯅꯆꯥꯅꯨꯄꯥꯕꯨ ꯑꯅꯧꯕ ꯄꯨꯟꯁꯤ ꯑꯃꯗ ꯁꯅꯥꯇꯣꯝꯕꯤꯅ ꯄꯤꯕꯤꯕꯅꯤꯅꯅꯦ, ꯑꯩꯗꯤ ꯀꯔꯤꯃꯠꯇ ꯁꯦꯜꯗꯣ ꯑꯩꯗꯤ ꯄꯥꯝꯃꯨꯕ ꯂꯩꯕ ꯅꯠꯇꯦ꯫ ꯃꯣꯏ ꯄꯥꯕꯨꯡ, ꯑꯗꯨꯒꯤ ꯋꯥꯕꯨꯗꯤ ꯀꯔꯤꯁꯨ ꯄꯥꯝꯃꯨꯗꯦꯗ꯫ ꯂꯩꯔꯤꯕ ꯁꯦꯟ ꯃꯌꯥꯝꯁꯤꯗꯤ ꯅꯆꯥꯅꯨꯄꯥꯅ ꯃꯊꯟꯇꯅ ꯍꯌꯦꯡ ꯆꯥꯕꯗ ꯂꯣꯏꯕ ꯉꯝꯃꯔꯣꯏ꯫ ꯈꯔ ꯂꯩꯔꯗꯤ ꯑꯩꯈꯣꯏꯁꯨ ꯁꯣꯟꯖꯤꯜꯂꯛꯑꯅꯤ꯫ ꯁꯦꯜ ꯂꯩ ꯍꯥꯏꯗꯨꯅ ꯑꯩꯈꯣꯏꯒꯤ ꯊꯋꯥꯏꯁꯨ ꯑꯗꯨꯝ ꯂꯩꯌꯨ ꯍꯥꯏꯕꯗꯤ ꯌꯥꯔꯣꯏ꯫ ꯑꯇꯩ ꯂꯥꯏꯔꯤꯅꯦ ꯃꯃꯥ, ꯀꯔꯤꯅꯣ ꯃꯈꯣꯏꯒꯤ ꯁꯅꯥꯇꯣꯝꯕꯤꯒꯤ ꯃꯥꯒꯤ ꯂꯨꯍꯣꯡꯕꯒꯤ ꯃꯇꯥꯡꯗꯨꯕꯨ ꯃꯈꯣꯏ ꯏꯃꯨꯡ ꯃꯅꯨꯡꯗꯨꯅ ꯀꯔꯝꯕ ꯃꯇꯝꯗꯒ ꯂꯦꯞꯈ꯭ꯔꯕꯖꯥꯠꯅꯣꯅꯦ? ꯃꯃꯥꯗꯣ ꯑꯩꯅꯗꯤ ꯅꯍꯥꯟ ꯋꯥꯔꯤ ꯁꯥꯟꯅꯕꯅꯤ꯫ ꯋꯥꯔꯤ ꯁꯥꯟꯅꯕꯗ ꯃꯈꯣꯏ ꯑꯁꯣꯝꯗꯒꯤꯗꯤ ꯀꯔꯤꯃꯠꯇ ꯍꯥꯏꯔꯛꯄ ꯂꯩꯇ꯭ꯔꯤ꯫ ꯑꯗꯨꯕꯨ ꯃꯥꯅ ꯅꯥꯕ ꯌꯦꯛꯄꯗꯨꯗ ꯃꯈꯣꯏ ꯑꯁꯣꯝꯒꯤ ꯏꯃꯨꯡꯅ ꯀꯔꯤꯅꯣ ꯈꯔ ꯊꯧꯋꯥ ꯁꯥꯗꯕꯒꯨꯝꯕ ꯇꯧꯕ ꯃꯥꯜꯂꯦꯗ꯫ ꯋꯥꯔꯤꯗꯨꯗꯅꯦ ꯑꯩꯅ ꯇꯣꯛꯊꯣꯛꯑꯣꯅ ꯍꯦꯛ ꯍꯥꯏꯅꯤꯡꯕꯁꯤꯗꯤꯅꯦ꯫ ꯍꯩ, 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 ꯑꯗꯨꯝꯅ ꯍꯥꯏꯕ ꯌꯥꯕ ꯅꯠꯇꯦ꯫ ꯀꯔꯤꯅꯣ ꯅꯪ ꯇꯣꯛꯊꯣꯛꯑꯣ ꯍꯥꯏꯔꯗꯤ ꯃꯤꯅ ꯀꯩꯅꯣꯝꯃ ꯂꯥꯟꯅ ꯈꯜꯂꯣꯏꯗ꯭ꯔꯣ? ꯑꯗꯨꯒꯤ ꯋꯥ ꯅꯠꯇꯦꯗ꯫ ꯂꯨꯍꯣꯡꯕꯗꯣ ꯃꯣꯏꯅ ꯐꯠ ꯂꯦꯞꯁꯜꯂꯣꯅꯦ꯫ ꯅꯆꯥꯅꯨꯄꯥꯅ ꯋꯥꯒꯗꯧꯕꯗꯨ ꯃꯣꯏ ꯄꯥꯕꯨꯡꯕꯨ ꯀꯔꯤꯃꯠꯇ ꯈꯪꯗ꯭ꯔꯣ? ꯑꯗꯨꯒꯤ ꯋꯥ ꯅꯠꯇꯦꯅꯦ꯫ ꯃꯤꯒꯤ ꯂꯦꯞꯅꯔꯤꯕꯗꯨꯗꯤ ꯑꯩꯈꯣꯏꯅ ꯇꯣꯛꯑꯣ ꯍꯥꯏꯔꯒ ꯍꯦꯛꯇ ꯇꯣꯛꯄ ꯌꯥꯕ ꯅꯠꯇꯦꯅꯦ꯫ ꯈ꯭ꯋꯥꯏꯗꯒꯤ ꯂꯨꯔꯤꯗꯤ ꯃꯃꯥ ꯅꯠꯇꯦꯅꯦ꯫ ꯅꯪꯒꯤ ꯁꯅꯥꯇꯣꯝꯕꯤꯗꯨꯅ ꯀꯔꯤꯅꯣ ꯃꯥ ꯍꯥꯟꯅ ꯈꯪꯅꯖꯕ, ꯍꯥꯏꯅ ꯁꯤꯡꯅꯕ ꯅꯨꯄꯥꯗꯨ ꯃꯥꯅ ꯄꯥꯝꯖꯔꯝꯃꯗꯤ, ꯅꯆꯥꯅꯨꯄꯥꯒꯤ ꯃꯑꯣꯡ ꯃꯇꯧ ꯄꯪꯖꯕ, ꯑꯉꯥꯡ ꯃꯥꯟꯕꯒꯤ ꯃꯑꯣꯡꯁꯤꯗ ꯁꯅꯥꯇꯣꯝꯕꯤꯅ ꯃꯔꯨꯞ ꯑꯃ ꯑꯣꯏꯕꯒꯤ ꯁꯨꯝ ꯏꯆꯝ ꯆꯝꯅ ꯈꯪꯅꯕ ꯄꯥꯝꯕꯗꯒꯤ ꯃꯥꯅ ꯏꯆꯝ ꯆꯝꯅ ꯈꯪꯅꯕ ꯑꯣꯏꯔꯝꯕ ꯌꯥꯏ꯫ ꯑꯩꯈꯣꯏꯅ ꯁꯦꯜ ꯐꯅꯌꯥꯝ ꯄꯤꯁꯜꯂꯒꯁꯨ ꯃꯤꯒꯤ ꯅꯨꯡꯁꯤꯕ ꯂꯩꯕꯗꯨꯗꯤ, ꯅꯨꯡꯁꯤꯕꯗꯨꯗꯤ ꯑꯣꯟꯊꯣꯛꯈꯣ, ꯑꯩꯈꯣꯏꯒꯤ ꯏꯆꯥ ꯑꯣꯏꯅ ꯅꯨꯡꯁꯤꯌꯨ ꯍꯥꯏꯕꯗꯨꯗꯤ ꯌꯥꯕ ꯅꯠꯇꯦꯅꯦ ꯃꯃꯥ꯫ ꯑꯁ, ꯃꯣꯏ ꯄꯥꯕꯨꯡ, ꯑꯩꯈꯣꯏꯅ ꯁꯦꯜ ꯄꯤꯔꯒ ꯁꯅꯥꯇꯣꯝꯕꯤꯕꯨ ꯂꯩꯒꯦ ꯍꯥꯏꯕ ꯅꯠꯇꯦꯗ꯫ ꯀꯔꯤꯅꯣ, ꯊꯃꯣꯏ ꯊꯃꯣꯏ ꯌꯥꯅꯔꯗꯤ ꯑꯗꯨꯝ ꯌꯥꯕ ꯅꯠꯇ꯭ꯔꯣ? ꯃꯣꯏ ꯑꯁꯣꯝꯒꯤ ꯃꯃꯥꯍꯣꯏꯅ ꯄꯥꯝꯗꯦ ꯍꯥꯏꯕꯗꯨꯗ ꯁꯨꯝ ꯑꯩꯅ ꯄꯨꯛꯅꯤꯡꯗ ꯁꯨꯝ ꯈꯜꯂꯦ ꯍꯥꯏꯕꯒꯤ ꯋꯥꯅꯤꯗ꯫ ꯅꯪꯒꯤ ꯋꯥꯔꯤꯁꯤꯁꯨ ꯌꯥꯔꯤ꯫ ꯑꯗꯨꯕꯨꯅꯦ, ꯃꯈꯣꯏꯒꯤ ꯂꯨꯍꯣꯡꯕꯗꯨꯅ ꯀꯔꯝ ꯀꯥꯟꯗ ꯇꯥꯒꯗꯧꯔꯤꯕꯅꯣ? ꯑꯗꯨꯒ ꯀꯔꯤꯅꯣ ꯀꯔꯤꯅꯣ, ꯑꯩꯈꯣꯏꯁꯨꯅꯦ, ꯃꯇꯦꯡ ꯄꯥꯡꯕ ꯌꯥꯕ ꯄꯥꯡꯉꯒ ꯂꯣꯏꯔꯦꯗꯅ꯫ ꯃꯣꯏ ꯄꯥꯕꯨꯡ, ꯍꯧꯖꯤꯛꯅꯦ, ꯃꯣꯏ ꯏꯇꯥꯗꯨꯅ ꯍꯥꯏꯔꯛꯄꯗ ꯁꯦꯜꯗꯨꯗꯤ ꯄꯪꯌꯥꯝ ꯌꯥꯝꯅ ꯁꯤꯖꯤꯟꯅꯗꯦ, ꯁꯦꯜꯗꯨ ꯌꯥꯝꯅ ꯂꯦꯝꯍꯧꯏ, ꯁꯦꯜꯁꯤꯡꯗꯨ ꯈꯔ ꯂꯧꯕꯤꯒꯦꯔꯥꯅ ꯑꯩꯉꯣꯟꯗ ꯑꯃꯨꯛ ꯍꯥꯏꯔꯛꯏꯅꯤꯅꯦ꯫ ꯏꯁ, ꯃꯗꯨ ꯌꯥꯕ ꯅꯠꯇꯦ꯫ ꯁꯦꯜꯗꯨ ꯍꯌꯦꯡ ꯐꯥꯎꯕꯗ ꯂꯦꯝꯃꯁꯨ ꯁꯅꯥꯇꯣꯝꯕꯤꯒꯤ ꯂꯨꯍꯣꯡꯕꯒꯤ ꯑꯣꯏꯔꯁꯨ, ꯑꯉꯥꯡꯁꯤꯡ ꯑꯗꯨꯒꯤꯅꯦ ꯃꯈꯣꯏ ꯑꯗꯨꯝ ꯁꯤꯖꯤꯟꯅꯔꯁꯨ꯫ ꯑꯩꯈꯣꯏꯅ ꯉꯥꯏꯍꯥꯛ ꯂꯩꯇ ꯉꯥꯏꯍꯥꯛ ꯂꯩꯇ ꯁꯦꯜ ꯂꯧ, ꯁꯦꯜ ꯂꯧ ꯍꯥꯏꯕꯁꯨ ꯃꯤꯅ ꯂꯥꯟꯅ ꯈꯟꯈꯤꯅꯤ꯫ ꯑꯃꯕꯨ ꯑꯣꯏꯔꯦ, ꯑꯃꯕꯨ ꯑꯣꯏꯔꯦ, ꯃꯈꯣꯏꯒꯤꯗ ꯇꯝꯈ꯭ꯔꯕ ꯄꯥꯛꯁꯤ ꯑꯃꯅꯤ꯫ ꯑꯗꯣ ꯃꯗꯨꯗ ꯑꯩꯈꯣꯏꯅꯅꯦ, ꯄꯤꯔꯛꯏ, ꯄꯤꯔꯛꯇꯦ, ꯌꯥꯝꯃꯤ, ꯌꯥꯝꯗꯦ ꯍꯥꯏꯕ ꯋꯥꯈꯜ ꯑꯩꯈꯣꯏꯅ ꯈꯟꯕ ꯌꯥꯕ ꯅꯠꯇꯦꯀꯣ꯫ ꯃꯥꯏꯗ, ꯃꯣꯏ ꯄꯥꯕꯨꯡ, ꯑꯩꯗꯤ ꯀꯔꯤꯃꯠꯇ ꯈꯟꯖꯗꯤꯌꯦ꯫ ꯅꯆꯥꯅꯨꯄꯥꯒꯤ ꯄꯨꯛꯅꯤꯡꯅꯕꯨ ꯅꯨꯡꯉꯥꯏꯔꯗꯤꯅ ꯍꯣꯠꯅꯖꯔꯤꯕ ꯅꯠꯇ꯭ꯔꯣ? ꯑꯃꯔꯣꯝꯗ ꯏꯃꯨꯡ ꯑꯗꯨꯒꯤ ꯑꯋꯥꯕꯗ ꯃꯇꯦꯡ ꯄꯥꯡꯕꯅꯤ꯫ ꯑꯩꯈꯣꯏꯅ ꯈꯨꯗꯣꯡꯆꯥꯕ ꯂꯧꯅꯅꯕꯁꯨ ꯅꯠꯇꯦꯗꯅ꯫ ꯌꯥꯔꯦ, ꯌꯥꯔꯦ, ꯌꯥꯔꯦ꯫ ꯋꯥꯐꯝꯁꯦ ꯑꯩꯈꯣꯏ ꯇꯠꯇꯅ ꯍꯥꯏꯒꯨꯝꯁꯤ꯫ ꯁꯅꯥꯇꯣꯝꯕꯤ ꯃꯁꯥꯅꯁꯨꯅꯦ, ꯁꯦꯜ ꯂꯧ ꯌꯥꯗꯗꯅ ꯐꯅ ꯀꯨꯏꯅ ꯇꯧꯔꯤꯗꯨꯅꯤ꯫ ꯑꯁꯤꯡꯕ ꯑꯉꯥꯡ, ꯃꯤꯉꯣꯟꯗꯒꯤ ꯍꯦꯛꯇ ꯁꯦꯜ ꯍꯦꯛꯇ ꯂꯧꯕ ꯍꯥꯏꯕꯗꯨ ꯌꯥꯗꯦ ꯍꯥꯏꯕꯗꯨ ꯇꯧꯔꯤꯗꯨ ꯎꯔꯦꯗꯅ꯫ ꯀꯅꯥꯒꯨꯝꯕ ꯑꯃ ꯑꯣꯏꯔꯕꯗꯤ ꯁꯦꯟ ꯄꯤꯔꯨꯕ ꯃꯇꯝꯗ ꯇꯥꯞ ꯄꯥꯏꯔꯒ ꯍꯦꯛꯇ ꯆꯤꯡꯁꯤꯟꯈꯤꯗꯧꯔꯤꯕꯅꯤ꯫ ꯐꯅ ꯀꯨꯏꯅ ꯂꯧ ꯍꯥꯏꯕ ꯌꯥꯗ꯭ꯔꯤꯗꯨꯅꯤ꯫ ꯑꯃꯕꯨ ꯑꯣꯏꯔꯦ, ꯑꯃꯕꯨ ꯑꯣꯏꯔꯦ꯫ ꯍꯧꯖꯤꯛ ꯍꯧꯖꯤꯛꯅꯦ ꯅꯆꯥꯅꯨꯄꯥꯒ ꯋꯥꯔꯤ ꯁꯥꯟꯅꯔꯤꯕ, ꯑꯃꯔꯣꯝꯗ ꯃꯃꯥ ꯅꯥꯕ ꯐꯔꯛꯏꯁꯦ ꯐꯔꯕꯅꯤ꯫ ꯁꯤꯗꯒꯤꯗꯤ ꯁꯅꯥꯇꯣꯝꯕꯤ ꯁꯣꯏꯗꯅ ꯂꯨꯍꯣꯡꯉꯅꯤ꯫ ꯁꯅꯥꯇꯣꯝꯕꯤ ꯂꯨꯍꯣꯡꯉꯗꯤ ꯑꯉꯥꯡ ꯑꯅꯤꯗꯨꯒꯤ ꯁꯣꯏꯗꯅ ꯁꯅꯥꯇꯣꯝꯕꯤꯒꯤ ꯃꯃꯥꯅ ꯌꯦꯡꯁꯤꯟꯕꯁꯨ ꯉꯝꯃꯅꯤꯗꯅ꯫ ꯑꯁ, ꯑꯗꯨꯕꯨ ꯑꯩꯁꯨ ꯏꯆꯟꯗꯗꯤ ꯍꯥꯏꯕꯒꯤ ꯋꯥꯅꯤ꯫ ꯀꯔꯤꯒꯨꯝꯕ ꯁꯅꯥꯇꯣꯝꯕꯤꯅ ꯂꯨꯍꯣꯡꯈ꯭ꯔꯕꯗꯤ ꯏꯆꯥ ꯅꯨꯄꯥꯅ ꯀꯔꯤꯅꯣ ꯃꯥꯅ ꯇꯧꯒꯗꯕꯁꯦ ꯈꯜꯂꯨꯕꯗ, ꯃꯃꯥ, ꯑꯩ ꯏꯁꯥꯁꯦ ꯍꯧꯖꯤꯛꯇꯒꯤ ꯅꯤꯛꯄ ꯑꯃ ꯌꯥꯎꯔꯤꯕꯅꯤꯅꯦ꯫ ꯌꯥꯔꯦꯗ ꯃꯣꯏ ꯄꯥꯕꯨꯡ, ꯀꯔꯤꯒꯤ ꯅꯤꯛꯄꯤꯔꯨꯅꯦꯒꯦ? ꯁꯦ, ꯏꯁꯣꯔꯅꯅꯦ ꯐꯅꯕ ꯑꯗꯨꯝ ꯁꯤꯟꯖꯔꯛꯆꯅꯤꯁꯦ꯫ ꯑꯩꯅꯦ, ꯅꯆꯥꯅꯨꯄꯥꯗꯣ ꯉꯁꯥꯏ ꯃꯊꯛꯁꯤꯗꯅꯦ, ꯋꯥꯔꯤ ꯁꯥꯟꯅꯗꯅ ꯂꯩꯍꯧꯔꯤꯕꯅꯤ꯫ ꯀꯅꯥꯅ ꯈꯪꯅꯤ ꯋꯥꯔꯤ ꯁꯥꯟꯅꯕꯁꯤꯗꯒꯤꯅꯦ ꯅꯨꯡꯁꯤ ꯅꯨꯡꯉꯣꯟꯗꯒꯅꯦ ꯀꯣꯛ ꯍꯦꯛ ꯑꯣꯟꯊꯔꯛꯑꯗꯤ ꯅꯨꯡꯉꯥꯏꯕꯅ ꯁꯤꯒꯗꯧꯔꯤꯕꯅꯤꯗ꯫ ꯑꯩꯅꯦ, ꯑꯃꯨꯛꯇꯅꯦ ꯂꯨꯝꯃꯒ ꯑꯃꯨꯛꯇ ꯇꯥꯔꯨꯈꯤꯒꯦ꯫ ꯍꯩ, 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 ꯃꯃꯥ, ꯅꯪꯅꯅꯦ ꯍꯔꯥꯎꯔꯤꯗꯣ ꯃꯃꯩꯊꯪꯗ ꯃꯃꯥ ꯅꯪꯁꯨ ꯀꯞꯄ ꯌꯥꯎꯖꯅꯤꯀꯣ꯫ ꯃꯃꯥ ꯅꯪꯁꯨ ꯀꯞꯄ ꯌꯥꯎꯖꯅꯤ ꯍꯥꯏꯁꯤꯅꯤ꯫ ꯑꯣ, ꯀꯞꯄꯤꯔꯣꯏꯌꯦ, ꯀꯞꯄꯤꯔꯣꯏꯌꯦ꯫ ꯇꯥꯏꯕꯪ ꯃꯄꯨꯅꯅꯦ ꯐꯅꯅꯕ ꯑꯗꯨꯝ ꯁꯤꯟꯖꯔꯛꯆꯅꯤ꯫ ꯇꯧꯔꯤꯁꯤ ꯌꯦꯡꯉꯨꯀꯣ꯫ ꯍꯩ, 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 ꯃꯃꯥ꯫ ꯑꯩꯅ ꯂꯣꯏꯅ ꯄꯥꯎꯁꯦ ꯂꯧꯔꯕꯅꯤ ꯃꯣꯏ ꯄꯥꯕꯨꯡ꯫ ꯏꯃꯨꯡ ꯑꯗꯣ ꯃꯑꯣꯡ ꯃꯇꯧ ꯑꯃꯅꯦ ꯍꯥꯟꯅꯗꯒꯤ ꯁꯨꯛꯃꯥꯟ ꯃꯥꯟꯅꯗ꯭ꯔꯤ꯫ ꯃꯤꯅꯅꯦ ꯌꯥꯝꯅ ꯉꯥꯡꯅꯩꯗ ꯀꯔꯤꯅꯣ ꯀꯔꯤꯅꯣ꯫ ꯏꯃꯨꯡ ꯑꯗꯨꯗꯕꯨ ꯀꯗꯥꯏꯗꯒꯤꯅꯣ ꯅꯨꯄꯥ ꯃꯆꯥ ꯑꯅꯤ ꯑꯃꯁꯨ ꯒꯥꯔꯤ ꯇꯧꯔꯒ ꯄꯪꯂꯥꯛꯇ ꯂꯥꯛꯏ ꯍꯥꯏ꯫ ꯑꯗꯨꯒꯅꯦ ꯃꯃꯥꯗꯨꯁꯨ ꯒꯥꯔꯤꯗꯒ ꯄꯨꯔꯒ ꯆꯠꯂꯤ, ꯃꯆꯥꯅꯨꯄꯤꯗꯨꯁꯨ ꯒꯥꯔꯤꯗꯒ ꯄꯨꯔꯒ ꯀꯣꯏꯆꯠ ꯆꯠꯂꯤ꯫ ꯃꯆꯦ ꯂꯩꯈꯤꯗꯕꯤꯗꯣ, ꯃꯆꯦ ꯑꯅꯥꯕꯤꯗꯨꯅ ꯍꯨꯟꯇꯣꯛꯑꯝꯕ ꯃꯆꯥ ꯑꯅꯤꯗꯨꯁꯨꯅꯦ ꯂꯧꯊꯣꯛ ꯂꯧꯁꯤꯟ, ꯊꯤꯟꯗꯣꯛ ꯊꯤꯟꯖꯤꯟꯒ ꯇꯧꯗꯅ ꯀꯩꯅꯣ ꯀꯣꯏꯆꯠ ꯆꯠꯇꯅꯅꯦ꯫ ꯏꯃꯥ ꯏꯄꯦꯝꯃ, ꯏꯃꯥ ꯏꯄꯦꯝꯃ, ꯃꯤꯒꯤ ꯃꯃꯥꯡꯁꯤꯗꯅꯦ ꯃꯤꯠꯄꯨ ꯅꯥꯈ꯭ꯔ ꯄꯣꯠꯅꯤꯗ꯫ ꯑꯩꯗꯤꯅꯦ ꯃꯤꯅ ꯇꯝꯃꯛꯄꯗ ꯑꯩ ꯏꯁꯥꯁꯦ ꯂꯩꯕ ꯌꯥꯕ ꯅꯠꯇꯦꯗ꯫ ꯍꯩ, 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 ꯃꯗꯣ ꯑꯩꯅ ꯃꯨꯟꯅ ꯑꯝꯇꯪ ꯈꯪꯅꯅꯕ ꯊꯤꯈꯤꯒꯦ꯫ ꯀꯔꯤꯒꯨꯝꯕ ꯑꯗꯨꯝꯅ ꯇꯧꯔꯝꯕ ꯇꯥꯔꯒꯗꯤ ꯌꯨꯝ ꯑꯁꯤꯗ ꯃꯧ ꯑꯣꯏꯕꯗꯤ ꯍꯥꯏꯔꯨꯅꯨ, ꯅꯆꯥꯅꯨꯄꯥꯗ ꯍꯥꯏꯈꯣ꯫ ꯑꯩꯅ ꯏꯃꯨꯡꯗꯣ ꯃꯑꯣꯡ ꯑꯃ ꯇꯧꯏ ꯍꯥꯏꯗꯅ ꯑꯩꯅ ꯄꯥꯝꯗꯗꯅ ꯑꯩꯅ ꯊꯩꯗꯣꯛ ꯊꯩꯖꯤꯟ ꯇꯧꯔꯤꯕꯁꯦ ꯃꯗꯨꯒꯤꯗꯃꯛꯇꯅꯤ꯫ ꯑꯩ ꯏꯃꯨꯡ ꯑꯗꯨꯒꯤ ꯃꯔꯝꯗ ꯑꯩ ꯈꯔ ꯀꯨꯞꯅ ꯑꯃꯨꯛꯇ ꯊꯤꯈꯤꯒꯅꯤ ꯍꯥꯏꯔꯤꯕꯁꯤꯅꯤ꯫ ꯑꯗꯨꯒ ꯀꯔꯤꯒꯨꯝꯕ ꯑꯩꯅ ꯊꯤꯖꯤꯟꯕ ꯃꯇꯝꯗ ꯏꯃꯨꯡ ꯑꯗꯨꯅ ꯃꯑꯣꯡ ꯍꯦꯟꯅ ꯆꯥꯔꯝꯗꯕ ꯇꯥꯔꯕꯗꯤ ꯅꯆꯥꯅꯨꯄꯥꯗꯨꯁꯨ ꯍꯥꯏꯌꯨ꯫ ꯁꯅꯥꯇꯣꯝꯕꯤꯒ ꯂꯨꯍꯣꯡꯕꯗꯤ ꯂꯥꯏꯔꯗꯅ ꯌꯨꯝ ꯑꯁꯤꯗꯅꯦ, ꯌꯨꯝ ꯑꯁꯤꯗ ꯃꯥꯒꯤ ꯃꯃꯤꯡ ꯐꯥꯎꯕ ꯄꯟꯕ ꯌꯥꯔꯣꯏ ꯍꯥꯏꯗꯅ ꯑꯩꯅ ꯄꯥꯝꯗꯦ ꯍꯥꯏꯗꯅ ꯅꯆꯥꯅꯨꯄꯥꯗ ꯅꯪꯅ ꯈꯔ ꯇꯝꯃꯨ꯫ ꯑꯣ, ꯃꯣꯏ ꯄꯥꯕꯨꯡꯁꯨ ꯃꯄꯥ ꯅꯠꯇ꯭ꯔꯣ? ꯃꯣꯏ ꯄꯥꯕꯨꯡꯁꯨ ꯈꯔ ꯇꯝꯕꯤꯌꯣ꯫ ꯍꯦꯛ ꯋꯥ ꯑꯃ ꯍꯥꯏꯔꯨꯒꯅꯦ, ꯑꯩꯉꯣꯟꯗ ꯍꯦꯛꯇ ꯍꯥꯏꯕ, ꯑꯩꯉꯣꯟꯗ ꯍꯦꯛꯇ ꯍꯥꯏꯕꯁꯤꯕꯨ ꯀꯔꯤꯒꯤꯅꯣ? ꯃꯣꯏ ꯄꯥꯕꯨꯡꯁꯨ ꯅꯆꯥꯅꯨꯄꯥ ꯅꯠꯇ꯭ꯔꯣ? ꯈꯔ ꯍꯥꯏꯕ ꯌꯥꯗ꯭ꯔꯣ? ꯑꯦ, ꯑꯩꯅ ꯍꯥꯏꯔꯤꯕꯁꯤ ꯇꯥꯎꯅꯦ꯫ ꯑꯁ, ꯀꯔꯤꯅꯣꯗ, ꯈꯪꯗ꯭ꯔꯦꯗ꯫ ꯁꯣꯝ ꯅꯥꯀꯟꯗꯅ ꯄꯥꯎꯁꯤꯅ ꯖꯥꯠ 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 ꯇꯝꯖꯜꯂꯛꯄꯅꯦ꯫ ꯍꯧꯖꯤꯛꯀꯥꯟꯗꯤꯅꯦ, ꯈꯨꯗꯣꯡꯆꯥꯕꯕꯨꯅꯦ ꯂꯩꯔꯕꯗꯤ ꯃꯤꯁꯤꯡ ꯑꯁꯦ ꯂꯣꯏꯅ ꯃꯁꯥꯒꯤ ꯏꯖꯠꯁꯦ ꯐꯣꯡꯅ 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 ꯌꯣꯟꯅꯔꯕꯖꯥꯠꯅꯤ꯫ ꯏꯃꯥ ꯏꯄꯦꯝꯃ, ꯏꯃꯥ ꯏꯄꯦꯝꯃ, ꯃꯁꯛ ꯃꯃꯤꯡ ꯈꯪꯗꯕ ꯃꯤꯁꯦ ꯌꯨꯝꯗ ꯄꯨꯁꯟꯅꯔꯝ ꯄꯣꯟꯇꯦꯅꯦ꯫ ꯑꯗꯨꯕꯨ ꯍꯧꯖꯤꯛꯇꯤ ꯀꯔꯤꯅꯣ? ꯅꯨꯄꯥ ꯅꯍꯥ ꯌꯨꯝꯗ ꯄꯨꯁꯟꯗꯅ ꯃꯃꯥ ꯂꯥꯏꯌꯦꯡꯅꯕ ꯍꯣꯠꯅꯕꯗ ꯁꯦꯟ ꯇꯥꯜꯂ ꯃꯥꯜꯂꯦꯅꯦ꯫ ꯃꯗꯨꯅꯤꯅꯦ ꯑꯩꯅ ꯍꯧꯖꯤꯛꯁꯦ ꯅꯥꯔꯤꯁꯦ꯫ ꯏꯃꯨꯡ ꯑꯗꯨꯗ ꯒꯥꯔꯤ ꯊꯧ ꯊꯧꯗꯅ ꯃꯤꯅ ꯂꯥꯛꯑꯒ ꯃꯗꯨꯒꯤ ꯃꯃꯥꯗꯨ ꯄꯨꯊꯣꯛ ꯄꯨꯁꯤꯟ ꯇꯧꯔꯦ ꯍꯥꯏꯔꯒ ꯂꯥꯏꯌꯦꯡꯉꯦ ꯍꯥꯏꯔꯒ, ꯅꯠꯇꯦ, ꯏꯃꯨꯡ ꯑꯗꯨꯕꯨ ꯀꯔꯤꯅꯣ ꯍꯥꯏꯕ? ꯃꯈꯣꯏꯅ ꯈꯜꯂꯤꯗꯨꯕꯨ ꯀꯔꯤꯅꯣ? ꯐꯔꯁꯨ ꯐꯠꯇ꯭ꯔꯁꯨ ꯏꯆꯥꯅꯨꯄꯥꯒ ꯂꯨꯍꯣꯡꯅꯦꯅ ꯃꯥꯡꯒꯣꯟ ꯀꯥꯔꯨꯔꯕꯅꯤꯅꯦ꯫ ꯃꯥꯡꯒꯣꯟ ꯀꯥꯔꯕꯃꯛꯇꯗ ꯃꯣꯏꯅ ꯑꯗꯨꯃꯥꯏꯅ ꯇꯧꯔꯤꯕꯗꯨꯕꯨ ꯀꯔꯤꯒꯤꯅꯣ ꯍꯥꯏꯕꯅꯤꯅꯦ? ꯑꯩ, ꯃꯗꯨꯒꯤ ꯋꯥꯗꯨ ꯑꯩꯉꯣꯟꯗ ꯍꯥꯏꯔꯒ ꯐꯒꯗꯕ ꯅꯠꯇꯦꯅꯦ꯫ ꯄꯥꯎꯗꯣ ꯂꯧꯕ ꯇꯥꯔꯦꯗꯅ꯫ ꯀꯔꯤꯒꯨꯝꯕ ꯃꯈꯣꯏꯅ ꯇꯧꯔꯝꯕ ꯇꯥꯔꯕꯗꯤ ꯋꯥꯔꯤꯗꯨ ꯁꯥꯟꯅꯔꯒ ꯂꯨꯍꯣꯡꯕꯗꯨ ꯇꯣꯛꯅꯅꯕ ꯈꯟꯅꯕ ꯇꯥꯔꯦꯗꯅ꯫ ꯅꯆꯥꯅꯨꯄꯥꯗ ꯍꯥꯏꯌꯨ꯫ ꯑꯩꯅ ꯍꯥꯏꯔꯤꯕꯁꯤꯅꯦ, ꯅꯆꯥꯅꯨꯄꯥꯗ ꯍꯥꯏꯌꯨ꯫ ꯍꯥꯏꯔꯨꯔꯒ ꯅꯆꯥꯅꯨꯄꯥꯗ ꯍꯥꯏꯌꯨ, ꯅꯆꯥꯅꯨꯄꯥꯗ ꯍꯥꯏꯌꯨ, ꯅꯆꯥꯅꯨꯄꯥꯗ ꯍꯥꯏꯕ ꯅꯠꯇꯤꯌꯦ꯫ ꯋꯥꯁꯦ ꯃꯣꯏ ꯄꯥꯕꯨꯡꯅꯅꯦ ꯀꯣꯛ ꯇꯨꯞꯄꯤꯌꯨ, ꯂꯨꯍꯣꯡꯕꯗꯨ ꯇꯣꯛꯑꯦꯅ ꯀꯣꯛ, ꯃꯁꯤ ꯈꯛꯇꯅꯤ꯫ ꯑꯩ ꯃꯥꯡꯒꯣꯟ ꯀꯥꯔꯨꯕ ꯍꯥꯏꯕꯁꯦ ꯃꯤꯅ ꯆꯨꯝꯒꯗꯕ ꯂꯩꯅꯦ꯫ ꯍꯌꯦꯡ ꯃꯥꯡꯒꯣꯟ ꯀꯥꯔꯨꯕꯅꯤꯅ ꯏꯖꯠꯀꯤ ꯗꯥꯕꯤ ꯇꯧꯔꯛꯂꯕꯗꯤ ꯁꯦꯜ ꯄꯤꯌꯨ ꯍꯥꯏꯒꯗꯧꯔꯤꯕꯅꯤꯅꯦ꯫ ꯏꯃꯨꯡ ꯑꯗꯨꯗ ꯃꯤ ꯄꯨꯁꯜꯂꯒ ꯁꯦꯟ ꯇꯥꯟꯕꯗ ꯍꯂꯦꯡꯕ ꯂꯩꯇ꯭ꯔꯕꯗꯨ, ꯀꯔꯤꯒꯨꯝꯕ ꯏꯖꯠꯀꯤ ꯗꯥꯕꯤ ꯇꯥꯟꯒꯦ ꯍꯥꯏꯔꯕꯗꯤ ꯃꯈꯣꯏꯅ ꯑꯩꯈꯣꯏꯒꯤ ꯏꯊꯛꯇ ꯂꯨꯍꯣꯡꯒꯅꯤ ꯍꯥꯏꯔꯒ ꯃꯥꯡꯒꯣꯟ ꯀꯥꯔꯝꯃꯒ ꯉꯁꯤ ꯐꯥꯎꯕꯗ ꯀꯔꯤꯃꯠꯇ ꯇꯧꯗ꯭ꯔꯦ ꯍꯥꯏꯗꯅ ꯑꯩ ꯍꯧꯖꯤꯛꯀꯥꯟꯗꯤ ꯈꯨꯅꯦꯛ ꯌꯥꯝꯅ ꯂꯩꯔꯕꯅꯤꯅꯦ꯫ ꯃꯗꯨꯗ ꯆꯠꯇꯅ ꯋꯥꯀꯠꯇꯅ ꯋꯥꯗꯣ ꯍꯥꯏꯔꯨꯔꯕꯗꯤ ꯀꯔꯤ ꯊꯣꯛꯂꯛꯀꯅꯤ? ꯀꯔꯤ ꯊꯣꯛꯂꯛꯀꯅꯤ ꯑꯃꯨꯛꯇ ꯌꯦꯡꯉꯨꯅꯦ꯫ ꯃꯣꯏ ꯄꯥꯕꯨꯡꯉꯣ, ꯍꯥꯏꯒꯨꯝꯗꯅ ꯃꯗꯒꯤꯗꯤ ꯁꯦꯜꯒꯤ ꯗꯤꯃꯥꯟ ꯇꯧꯔꯕ, ꯂꯨꯄꯥ ꯂꯥꯈ 20 ꯄꯤꯌꯨ, 30 ꯄꯤꯌꯨ ꯒꯥꯏꯅ꯫ ꯏꯃꯥꯏ, ꯃꯥꯏ, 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 ꯃꯥꯏ꯫ ꯃꯈꯥ ꯂꯩꯀꯥꯏꯒꯤ ꯇꯣꯝꯕꯒꯤ ꯃꯆꯥꯗꯨ ꯀꯔꯤꯅꯣ, ꯉꯥꯎꯁꯟꯅꯗꯅ ꯒꯨꯂꯤ ꯆꯥ ꯂꯩ ꯍꯥꯏꯕ꯭ꯔꯥ ꯀꯩꯅꯣ? ꯃꯗꯨꯅ ꯅꯨꯄꯤ ꯑꯃ ꯆꯦꯜꯂꯨꯕꯗꯨꯗ, ꯒꯨꯂꯤ ꯆꯥꯔꯝꯃꯤ, ꯅꯝꯕꯔ 4 ꯆꯥꯔꯝꯃꯤ ꯍꯥꯏꯗꯅ, ꯀꯔꯤꯅꯣ, ꯂꯨꯄꯥ ꯂꯥꯈ 20 ꯄꯤꯌꯨ ꯍꯥꯏꯗꯅ ꯃꯌꯨꯝ ꯏꯪꯈꯣꯜꯗꯨ ꯃꯆꯦꯠ ꯑꯃ ꯌꯣꯜꯂꯒ ꯏꯖꯠꯀꯤ ꯗꯥꯕꯤꯅꯦꯅ ꯄꯤꯈꯤꯕꯁꯨ ꯂꯩꯅꯦ꯫ ꯏꯁ, ꯂꯨꯈ꯭ꯔꯦꯗꯀꯣ꯫ ꯆꯦꯜꯂꯨꯕ ꯐꯥꯎꯕꯗ ꯅꯣꯡꯃ ꯈꯛꯇꯅꯤꯅꯦ꯫ ꯃꯗꯨ ꯐꯥꯎꯕꯗ ꯂꯨꯄꯥ ꯂꯥꯈ 20 ꯂꯧꯔꯒ ꯃꯥꯡꯒꯣꯟ ꯀꯥꯔꯨꯕ ꯑꯩꯈꯣꯏꯗꯤ ꯀꯔꯤꯅꯣꯅꯦ ꯍꯥꯏꯔꯤꯁꯤꯕꯣ? ꯑꯩ, ꯑꯗꯨꯅꯤꯅꯦ ꯂꯨꯔꯤꯕꯁꯦ꯫ ꯃꯥꯡꯒꯣꯜ ꯀꯥꯔꯨꯔꯕꯗꯤ ꯂꯨꯍꯣꯡꯕꯗꯨ ꯍꯌꯦꯡ ꯍꯣꯡꯗꯕ ꯌꯥꯔꯣꯏ, ꯏꯆꯥ ꯅꯨꯄꯤꯒꯤ ꯏꯖꯠꯇꯨ ꯃꯥꯡꯉꯤ ꯍꯥꯏꯗꯅ ꯍꯌꯦꯡ ꯐꯣꯡꯅ ꯑꯩꯈꯣꯏꯕꯨ ꯈꯣꯡꯒꯣꯏꯅꯔꯛꯀꯗꯧꯔꯤꯕꯅꯤꯅꯦ꯫ ꯑꯗꯨꯅꯅꯤ ꯅꯆꯥꯅꯨꯄꯥꯅ ꯅꯛꯁꯤꯟꯗꯅꯕꯅꯤꯅꯦ ꯑꯩꯅ ꯍꯥꯏꯔꯤꯕꯁꯦ꯫ ꯅꯨꯄꯤ ꯃꯆꯥꯗꯣ ꯃꯁꯛ ꯐꯖꯩ, ꯃꯁꯛ ꯐꯖꯕꯅꯤꯅꯅꯦ, ꯃꯥꯅ ꯇꯧꯔꯛꯀꯗꯕ ꯊꯕꯛꯇꯨ ꯈꯪꯉꯤꯅꯦ꯫ ꯌꯨꯝ ꯑꯗꯨꯗ ꯃꯤ ꯄꯨꯁꯟꯗꯅ ꯇꯧꯔꯤꯕꯗꯨ ꯃꯃꯥ ꯑꯅꯥꯕꯤꯗꯨ ꯁꯣꯏꯗꯅ ꯂꯥꯏꯌꯦꯡꯉꯝꯕ ꯑꯣꯏꯔꯝꯒꯅꯤꯅꯦ꯫ ꯃꯥꯅꯤꯅꯦ ꯃꯣꯏ ꯄꯥꯕꯨꯡ, ꯃꯃꯥꯗꯨ ꯅꯥꯕ ꯐꯔꯦ, ꯀꯨꯆꯨ ꯀꯨꯃꯦꯟꯒꯗꯨ ꯉꯧꯊꯣꯛꯑꯦ, ꯃꯁꯝꯒꯗꯨ ꯖꯨꯝ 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 ꯂꯥꯎꯔꯦ ꯍꯥꯏꯔꯤꯗ꯫ ꯀꯔꯤꯅꯣ? ꯃꯤꯅ ꯇꯝꯃꯛꯄ ꯄꯥꯎꯅꯤ꯫ ꯑꯁ, ꯈꯪꯗ꯭ꯔꯦꯗ ꯃꯣꯏ ꯄꯥꯕꯨꯡ, ꯑꯩꯗꯤ ꯑꯣꯟꯊꯣꯛꯅ ꯄꯥꯝꯖꯈꯤꯗ꯭ꯔꯦꯗꯀꯣ꯫ ꯍꯩ, ꯑꯩꯅ ꯍꯥꯏꯔꯤꯕꯁꯤ ꯃꯨꯟꯅ ꯇꯥꯎꯅꯦ꯫ ꯄꯨꯝꯅꯃꯛꯁꯤ ꯀꯔꯤ ꯇꯧꯕ ꯇꯥꯏ? ꯅꯆꯥꯅꯨꯄꯥꯒꯤ ꯈꯨꯠꯇ ꯂꯩ꯫ ꯅꯆꯥꯅꯨꯄꯥꯅ ꯄꯥꯝꯗ꯭ꯔꯦ ꯍꯥꯏꯔꯕꯗꯤ, ꯅꯆꯥꯅꯨꯄꯥꯅ ꯊꯧꯑꯣꯏꯗ꯭ꯔꯕꯗꯤ, ꯅꯨꯄꯤꯗꯣ ꯃꯥꯁꯨ ꯃꯤꯅꯤꯗꯅ, ꯏꯀꯥꯏ ꯈꯥꯡꯗꯒꯤ ꯃꯍꯥꯛ ꯃꯃꯥꯏ ꯂꯩꯊꯣꯛꯈꯤꯒꯗꯧꯔꯤꯕꯅꯤꯅꯦ꯫ ꯑꯗꯨꯕꯨꯗꯤ ꯅꯍꯥꯟꯗꯒꯤ ꯋꯥꯔꯤꯒ ꯁꯥꯟꯅꯍꯟꯗ꯭ꯔꯕꯅꯤꯗ꯫ ꯅꯍꯥꯟ ꯅꯣꯡꯃꯈꯛ ꯕꯥꯔꯗꯦꯒ ꯆꯠꯂꯨꯕꯗꯣ, ꯃꯗꯨꯗꯒꯤ ꯑꯩꯅ ꯍꯦꯛꯇ ꯂꯥꯟ ꯇꯧꯕꯗꯨꯗꯒꯤꯅꯦ, ꯍꯧꯖꯤꯛ ꯐꯥꯎꯕ ꯀꯔꯤꯃꯠꯇ ꯍꯥꯏꯅꯗ꯭ꯔꯤꯕꯅꯤ꯫ ꯇꯨꯃꯤꯟ ꯇꯨꯃꯤꯟꯅ ꯃꯦꯁꯦꯖ ꯊꯥꯅꯔꯝꯒꯗ꯭ꯔꯥ, ꯃꯗꯨꯃꯇꯪꯗꯤ ꯈꯪꯗ꯭ꯔꯦꯀꯣ꯫ ꯎꯅꯕ ꯈꯣꯠꯄ ꯀꯥꯏꯗꯨꯗꯤꯅꯦ ꯑꯃꯠꯇ ꯇꯧꯗ꯭ꯔꯤ꯫ ꯑꯩꯅꯅꯦ, ꯑꯇꯩ ꯑꯃꯠꯇ ꯍꯥꯏꯕ ꯅꯠꯇꯦ꯫ ꯀꯔꯤ ꯍꯥꯏꯔꯤꯕ? ꯅꯆꯥꯅꯨꯄꯥꯗ ꯅꯪꯅ ꯀꯔꯤꯅꯣꯃꯤ ꯍꯥꯏꯔꯤꯗꯣ? ꯂꯨꯍꯣꯡꯗ꯭ꯔꯤꯉꯩꯗ ꯎꯅꯕ ꯐꯠꯇꯦ, ꯂꯨꯍꯣꯡꯗꯧ ꯂꯩꯔꯕꯅꯤ꯫ ꯍꯌꯦꯡ ꯂꯨꯍꯣꯡꯉꯒ ꯎꯅꯗꯧ ꯎꯅꯗꯧ ꯂꯩꯔꯕꯗꯨꯕꯨ ꯃꯤꯒꯤ ꯃꯃꯥꯡꯗ ꯍꯥꯏꯅ ꯁꯤꯡꯅꯔꯒ ꯂꯨꯍꯣꯡꯗ꯭ꯔꯤꯉꯩꯗ ꯑꯗꯨꯃꯥꯏꯅ ꯎꯅꯕ ꯈꯣꯠꯄ ꯀꯔꯤꯃꯠꯇ ꯇꯧꯕ ꯌꯥꯔꯣꯏ ꯍꯥꯏꯗꯅ ꯑꯩꯅ ꯊꯤꯡꯗꯅ ꯂꯩꯔꯤꯕꯅꯤꯅꯦ꯫ ꯍꯧꯖꯤꯛ ꯂꯨꯔꯤꯕꯁꯦ ꯃꯈꯣꯏꯅ ꯏꯃꯨꯡ ꯑꯁꯤꯗ ꯑꯩꯈꯣꯏꯗ ꯏꯖꯠꯀꯤ ꯗꯥꯕꯤ ꯇꯥꯜꯂꯛꯄꯗꯣ ꯃꯗꯨꯒꯤ ꯃꯇꯥꯡꯗ ꯉꯥꯏꯔꯕꯅꯤ꯫ ꯅꯆꯥꯅꯨꯄꯥꯒꯤꯗꯤ ꯑꯩꯈꯣꯏꯅ ꯀꯣꯛ ꯂꯩꯊꯣꯛꯑꯒ ꯆꯠꯈꯤꯕꯗ ꯀꯔꯤꯁꯨ ꯍꯥꯏꯒꯗꯕ ꯂꯩꯇꯦ꯫ ꯂꯨꯔꯤꯕꯗꯤ ꯏꯃꯨꯡ ꯑꯗꯣ ꯃꯗꯨꯅꯤ꯫ ꯃꯧ ꯑꯣꯏꯒꯗꯧꯔꯤꯕ ꯅꯨꯄꯤ ꯑꯗꯨ ꯑꯩꯈꯣꯏꯅ ꯃꯍꯥꯛꯄꯨ ꯀꯔꯤꯒꯨꯝꯕ ꯈꯔꯗꯤ ꯋꯥ ꯃꯊꯛꯁꯤ ꯊꯪꯅꯅꯕ ꯁꯤꯟꯗꯕ ꯌꯥꯔꯣꯏ꯫ ꯀꯔꯤꯅꯣꯅꯦ ꯃꯣꯏ ꯄꯥꯕꯨꯡ? ꯀꯔꯤꯅꯣ ꯑꯩꯈꯣꯏꯅ ꯍꯧꯖꯤꯛ ꯇꯧꯒꯗꯧꯔꯤꯕꯁꯤꯕꯣ? ꯏꯃꯨꯡꯗ ꯆꯪꯉꯒ ꯈꯟꯅꯁꯤ ꯂꯥꯛꯑꯣ꯫ ꯅꯆꯥꯅꯨꯄꯥꯅ ꯃꯥꯕꯨ ꯑꯃꯨꯛ ꯍꯟꯅ ꯎꯗꯅꯅꯕ, ꯑꯗꯨꯒ ꯃꯈꯣꯏꯅ ꯑꯩꯈꯣꯏꯗ ꯑꯃꯨꯛ ꯍꯟꯅ ꯃꯈꯥ ꯇꯥꯅ ꯌꯦꯜꯂꯛꯄ ꯉꯝꯗꯅꯕ ꯂꯥꯎ, ꯏꯃꯨꯡꯗ ꯆꯪꯁꯤ ꯂꯥꯎꯅꯦ꯫ ꯋꯥ ꯈꯟꯅꯁꯤ ꯂꯥꯎꯅꯦ, ꯂꯥꯎꯅꯦ꯫ ꯀꯔꯤꯅꯣꯗ? ꯑꯩ ꯆꯪꯉꯧꯅꯦ, ꯂꯥꯎꯅꯦ ꯅꯪꯕꯣ꯫ ꯂꯥꯎꯅꯦ ꯇꯅꯨꯁ꯭ꯔꯤ꯫ ꯍꯣꯏ, ꯂꯥꯛꯆꯔꯤ꯫ ꯂꯥꯎ꯫ ꯊꯕꯛ ꯇꯧꯗꯕ ꯌꯥꯔꯣꯏꯅꯦ, ꯁꯤꯗꯒꯤꯗꯤ ꯆꯪꯉꯧ ꯂꯥꯎꯅꯦ꯫ ꯍꯣꯏ, ꯍꯣꯏ꯫ ꯅꯆꯥꯅꯨꯄꯥꯗꯨꯗꯤ ꯀꯗꯥꯏ ꯂꯩꯈꯤ? ꯃꯊꯛꯇ ꯂꯩꯈꯤꯕꯅꯤ꯫ ꯂꯥꯎ, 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 ꯋꯥ ꯇꯥꯅꯁꯤ ꯂꯥꯎ꯫ ꯑꯗꯨ ꯅꯠꯇ꯭ꯔꯕꯗꯤ ꯏꯖꯠꯀꯤ ꯗꯥꯕꯤ ꯁꯣꯏꯗꯅ ꯇꯥꯔꯛꯀꯗꯧꯔꯤꯕꯅꯤ꯫ ꯃꯍꯨ ꯄꯥꯟꯕ ꯂꯤꯟꯅꯤ꯫ ꯀꯥꯡꯈꯗ ꯀꯨꯏꯅ ꯀꯨꯟꯕ ꯐꯔꯣꯏ꯫ ꯅꯣꯡꯃꯗꯤ ꯑꯣꯟꯁꯤꯟꯗꯅ ꯑꯩꯈꯣꯏꯗ ꯆꯤꯛꯂꯛꯄ ꯁꯣꯏꯗ꯭ꯔꯕꯅꯤ꯫ ꯆꯤꯛꯇ꯭ꯔꯤꯉꯩꯗ ꯀꯔꯤꯅꯣ ꯀꯔꯤꯅꯣ ꯇꯧꯅꯕ ꯇꯧꯁꯤ꯫ ꯂꯥꯎ, ꯂꯥꯎ, ꯈꯟꯅꯁꯤ ꯂꯥꯎ꯫ ꯍꯜꯂꯣ꯫ ꯀꯔꯤ ꯍꯥꯏꯒꯦ? ꯑꯩ ꯅꯉꯣꯟꯗ ꯋꯥ ꯑꯃꯇ ꯍꯥꯏꯒꯦ ꯇꯧꯕꯅꯤ꯫ ꯀꯔꯤ ꯋꯥꯅꯣ? ꯀꯔꯤ ꯂꯩꯔꯒꯦ? ꯑꯩ ꯅꯪꯒꯤ ꯃꯔꯝꯗ ꯄꯥꯎ ꯈꯔ ꯇꯥꯏ꯫ ꯄꯥꯎꯁꯤ ꯀꯌꯥꯃꯨꯛ ꯌꯥꯝꯅ ꯆꯨꯝꯕꯅꯣ ꯑꯗꯨꯒ ꯆꯨꯝꯗꯕꯅꯣ ꯍꯥꯏꯕꯗꯨ ꯑꯩ ꯈꯪꯅꯤꯡꯉꯤ꯫ ꯀꯔꯤ ꯄꯥꯎꯅꯣ? ꯀꯔꯤ ꯀꯔꯤ ꯍꯥꯏꯕ ꯇꯥꯔꯒꯦ? ꯀꯅꯥꯅ ꯀꯔꯤ ꯑꯃꯨꯛ ꯇꯝꯖꯜꯂꯒꯦꯕ? ꯇꯝꯖꯟꯕ ꯇꯝꯖꯟꯗꯕꯩ ꯋꯥꯅꯤꯗ꯫ ꯅꯪꯅ ꯇꯧꯗ꯭ꯔꯗꯤ ꯌꯥꯕ ꯅꯠꯇ꯭ꯔꯣ? ꯀꯔꯤꯅꯣ ꯑꯩꯅ ꯇꯧꯋꯦ ꯍꯥꯏꯁꯤꯕꯨ? ꯀꯔꯤ ꯂꯩꯔꯒꯦꯕ? ꯋꯥꯗꯨ ꯗꯣꯡ ꯗꯣꯡ ꯍꯦꯛꯇ ꯍꯥꯏꯕꯤꯌꯣ꯫ ꯁꯅꯥꯇꯣꯝꯕꯤ, ꯑꯩ ꯅꯪꯕꯨ ꯊꯃꯣꯏ ꯁꯦꯡꯅ ꯅꯨꯡꯁꯤꯕꯅꯤ꯫ ꯑꯗꯨꯒ ꯅꯪꯒ ꯑꯩꯒ ꯈꯔ ꯂꯥꯞꯅꯩꯌꯦꯅ ꯑꯩꯅ ꯅꯪꯕꯨ ꯅꯨꯡꯁꯤꯔꯝꯃꯣꯏꯅꯦꯗ ꯈꯟꯒꯅꯨ꯫ ꯅꯪꯅ ꯐꯣꯟꯗꯨ ꯄꯥꯏꯈꯤꯗꯕꯒꯤ ꯅꯪꯒ ꯑꯩꯒ ꯋꯥꯔꯤꯁꯦ ꯁꯥꯟꯅꯈꯤꯗꯕꯅꯤ꯫ ꯇꯁꯦꯡꯅ ꯀꯩꯁꯨ ꯅꯠꯇꯕ ꯋꯥꯐꯝꯗꯨꯗ ꯅꯪꯅ ꯁꯥꯎꯕꯗꯒꯤ ꯐꯣꯟꯗꯨ ꯊꯨꯒꯥꯏꯈꯤ꯫ ꯏꯃꯨꯡ ꯃꯅꯨꯡꯅ ꯊꯥꯡꯒꯩ ꯁꯦꯡꯅ ꯂꯨꯍꯣꯡꯕꯗꯨ ꯌꯩꯊꯣꯛꯇ ꯌꯥꯗꯕꯒꯤ ꯌꯩꯊꯣꯛꯄꯅꯤ꯫ ꯑꯩꯅ ꯌꯩꯊꯣꯛ ꯍꯥꯏꯅ ꯌꯩꯊꯣꯛꯈꯤꯕꯁꯨ ꯅꯠꯇꯦ꯫ ꯑꯗꯨꯕꯨ ꯅꯪꯅ ꯀꯩꯁꯨ ꯅꯠꯇꯕ ꯋꯥꯐꯝꯗꯨꯗ ꯐꯣꯟꯗꯣ ꯅꯪꯅ ꯍꯦꯛꯇ ꯊꯨꯒꯥꯏ꯫ ꯑꯁ, ꯑꯗꯨꯒꯤ ꯋꯥꯗꯣ ꯇꯣꯛꯑꯁꯤ꯫ ꯐꯣꯟꯗꯨꯗꯤ ꯍꯥꯟꯅꯗꯒꯤ ꯌꯥꯗꯕꯅꯤ꯫ ꯑꯩꯅ ꯁꯥꯎꯕꯗꯨꯗ ꯈꯨꯠꯇꯒꯤ ꯇꯥꯕꯗꯒꯤꯅꯤ꯫ ꯇꯧꯒꯦ ꯌꯥꯎꯅ ꯇꯧꯈꯤꯕꯁꯨ ꯅꯠꯇꯦ꯫ ꯑꯃꯔꯣꯝꯗ ꯏꯃꯥꯅꯁꯨ ꯂꯨꯍꯣꯡꯗ꯭ꯔꯤꯉꯩꯗ ꯎꯅꯕ, ꯂꯨꯍꯣꯡꯗ꯭ꯔꯤꯉꯩꯗ ꯋꯥꯔꯤ ꯁꯥꯟꯅꯕ, ꯂꯨꯍꯣꯡꯒꯗꯕ ꯂꯩꯔꯕꯗꯣ ꯀꯔꯤꯗꯧꯕꯒꯤ ꯑꯍꯤꯡ ꯇꯨꯝꯗꯅ ꯋꯥꯔꯤ ꯁꯥꯟꯅꯗꯣꯏꯅꯣ? ꯑꯩꯉꯣꯟꯗꯁꯨ ꯏꯃꯥꯅ ꯐꯣꯟꯗꯣ ꯇꯧꯔꯛꯄꯒꯤꯅꯤ꯫ ꯏꯃꯥꯅ ꯑꯩꯈꯣꯏꯅꯤ ꯋꯥꯔꯤ ꯁꯥꯟꯅꯕꯗꯣ ꯄꯥꯝꯗꯦ꯫ ꯂꯨꯍꯣꯡꯒꯗꯕ ꯂꯩꯔꯕꯗꯨꯗ ꯄꯥꯈꯪ ꯂꯩꯁꯥꯕꯤꯗꯧꯅ ꯑꯍꯤꯡ ꯇꯨꯝꯗꯅ ꯋꯥꯔꯤ ꯁꯥꯟꯅꯕ ꯅꯣꯡꯃꯇꯗꯤ ꯑꯗꯨꯝꯅꯗꯤ ꯇꯧꯈꯤꯗꯕꯅꯤ꯫ ꯑꯩꯗꯤ ꯏꯃꯥꯁꯨ ꯏꯀꯥꯏ ꯈꯨꯝꯅꯖꯩ, ꯅꯍꯥꯛꯄꯨꯁꯨ ꯏꯀꯥꯏ ꯈꯨꯝꯅꯖꯩ, ꯄꯥꯕꯨꯡꯕꯨꯁꯨ ꯑꯩꯅ ꯏꯀꯥꯏ ꯈꯨꯝꯅꯖꯩ꯫ ꯑꯗꯨꯕꯨ ꯐꯣꯟꯁꯤꯗ ꯄꯥꯏꯗ꯭ꯔꯕꯗꯤ ꯍꯥꯏꯗꯅ ꯂꯨꯍꯣꯡꯕ ꯌꯩꯊꯣꯔꯛꯄꯗꯨꯒ ꯃꯄꯥ ꯃꯄꯥ ꯑꯗꯨꯝ ꯆꯥꯈꯤꯕꯅꯤ꯫ ꯇꯁꯦꯡꯕꯗꯤ ꯑꯩ ꯐꯣꯟꯗꯨ ꯁꯦꯝꯅꯕ ꯌꯥꯝꯅ ꯀꯟꯅ ꯍꯣꯠꯅꯈꯤꯕꯅꯤ꯫ ꯑꯗꯣ ꯍꯧꯖꯤꯛꯇꯤ ꯐꯣꯟꯗꯣ ꯁꯦꯝꯃꯦ꯫ ꯁꯦꯝꯂꯕꯅꯤꯅ ꯑꯩ ꯐꯣꯟ ꯇꯧꯔꯛꯂꯤꯕꯁꯤꯅꯤ꯫ ꯁꯅꯥꯇꯣꯝꯕꯤ, ꯑꯩꯅ ꯅꯉꯣꯟꯗ ꯆꯤꯡꯅꯕꯁꯤ ꯍꯥꯟꯅꯗꯤ ꯑꯁꯨꯝꯅ ꯆꯤꯡꯅꯔꯝꯗꯦ꯫ ꯅꯪꯅ ꯐꯣꯟꯗꯣ ꯑꯗꯨꯝ ꯕꯤꯖꯤ, ꯕꯤꯖꯤ, ꯕꯤꯖꯤ ꯂꯩ꯫ ꯑꯗꯨꯒ ꯑꯩꯒ ꯋꯥꯔꯤ ꯁꯥꯟꯅꯕ ꯂꯣꯏꯔ ꯃꯇꯨꯡꯗꯁꯨ ꯐꯣꯟꯁꯦ ꯑꯗꯨꯝ ꯕꯤꯖꯤ ꯂꯩ꯫ ꯕꯤꯖꯤꯗꯨꯗꯤ ꯃꯔꯨꯞ ꯃꯄꯥꯡꯒ ꯋꯥꯔꯤ ꯁꯥꯟꯅꯕꯅꯤ, ꯏꯆꯝ ꯆꯝꯅꯅꯤ꯫ ꯅꯨꯡꯁꯤ ꯅꯨꯡꯉꯣꯟꯒꯤ ꯋꯥꯔꯤ ꯁꯥꯟꯅꯕ ꯅꯠꯇꯦ꯫ ꯑꯗꯨꯒ ꯋꯥꯔꯤ ꯁꯥꯟꯅꯔꯤꯕ ꯃꯤꯗꯨꯁꯨ ꯑꯆꯝꯕ ꯃꯤ ꯅꯠꯇꯦ꯫ ꯑꯣ, ꯑꯆꯝꯕ ꯆꯝꯗꯕ ꯍꯥꯏꯕ ꯃꯤꯁꯨ ꯇꯣꯉꯥꯟꯅ ꯈꯥꯏꯗꯣꯛꯑꯒ ꯊꯝꯈ꯭ꯔꯦ꯫ ꯑꯗꯨꯗꯤ ꯃꯈꯣꯏꯗꯨꯅ ꯀꯔꯝꯕ ꯃꯤ? ꯑꯗꯨꯒ ꯑꯩꯅ ꯀꯔꯝꯕ ꯃꯤ? ꯃꯤꯁꯨ ꯑꯃꯨꯛ ꯑꯆꯝꯕ ꯆꯝꯗꯕ ꯍꯥꯏꯗꯨꯅ ꯈꯥꯏꯗꯣꯛꯑꯒ ꯅꯠꯇꯦ꯫ ꯃꯈꯣꯏꯒ ꯀꯔꯤꯒꯤ ꯋꯥꯔꯤ ꯁꯥꯟꯅꯕꯒꯤ ꯃꯊꯧ ꯇꯥꯔꯤꯒꯦ? ꯑꯃꯨꯛꯇ ꯍꯥꯏꯌꯨꯅꯦ꯫ ꯑꯩꯁꯤ ꯅꯪꯒꯤ ꯀꯅꯥꯅꯣ? ꯑꯃꯨꯛꯇ ꯍꯥꯏꯌꯨ, ꯁꯅꯥꯇꯣꯝꯕꯤ꯫ ꯑꯩꯁꯤ ꯅꯪꯒꯤ ꯀꯅꯥꯅꯣ? ꯍꯧꯖꯤꯛ ꯐꯥꯎꯕꯒꯤꯗꯤ ꯑꯩꯒꯤ ꯄꯨꯟꯁꯤꯒꯤ ꯈꯣꯡꯂꯣꯏ ꯑꯣꯏꯒꯗꯕ ꯑꯍꯜ ꯂꯃꯟ ꯍꯥꯏꯅꯗꯨꯅ ꯀꯔꯤꯅꯣ? ꯁꯤ ꯅꯠꯇꯅ ꯑꯩꯕꯨ ꯀꯔꯤꯅꯤ ꯍꯥꯏꯗꯣꯏꯅꯣ? ꯑꯣ, ꯅꯪꯅ ꯑꯩꯁꯤ ꯅꯪꯒꯤ ꯅꯄꯨꯔꯣꯏꯕꯅꯦꯅ ꯈꯟꯕ ꯉꯝꯗꯕ? ꯑꯗꯨꯗꯤ ꯂꯨꯍꯣꯡꯗ꯭ꯔꯤꯕꯅꯤꯅ ꯏꯄꯨꯔꯣꯏꯕꯅꯦꯗꯤ ꯀꯃꯥꯏꯅ ꯍꯥꯏꯗꯣꯏꯅꯣ? ꯁꯅꯥꯇꯣꯝꯕꯤ, ꯅꯪꯒꯤꯁꯦ ꯑꯩꯉꯣꯟꯗ ꯀꯔꯦꯝꯅꯔꯤꯕ ꯍꯥꯏꯕꯗꯨꯔꯥ? ꯅꯠꯇꯦ, ꯅꯪꯒ ꯑꯩꯒ ꯃꯇꯝ ꯈꯔ ꯄꯥꯎ ꯐꯥꯎꯅꯗꯕꯗ ꯅꯪꯅ ꯇꯧꯔꯤꯕꯁꯤ ꯀꯔꯤꯅꯣꯕ? ꯏꯃꯨꯡꯗ ꯃꯊꯣꯡ ꯃꯔꯝ ꯈꯪꯗꯕ ꯃꯤ ꯄꯨꯁꯤꯟꯕ, ꯑꯗꯨꯒ ꯃꯊꯣꯡ ꯃꯔꯝ ꯈꯪꯗꯕ ꯃꯤꯒꯤ ꯒꯥꯔꯤ ꯇꯣꯡ ꯇꯣꯡꯗꯨꯅ ꯅꯈꯣꯏꯒꯤ ꯅꯃꯥ ꯅꯆꯥꯅ ꯀꯣꯏꯆꯠ ꯆꯠꯄ, ꯑꯗꯨꯒ ꯅꯆꯦꯒꯤ ꯊꯝꯃꯝꯃꯤꯕ ꯃꯆꯥꯁꯤꯡ ꯑꯗꯨꯒ ꯒꯥꯔꯤꯗ ꯍꯥꯞꯆꯤꯟ ꯍꯥꯞꯆꯤꯟꯗꯨꯅ ꯀꯣꯏꯕ ꯆꯠꯄ꯫ ꯅꯈꯣꯏꯅ ꯇꯧꯔꯤꯕꯗꯣ ꯑꯩ ꯃꯤꯠ ꯅꯥꯔꯝꯃꯣꯏ ꯈꯟꯕ꯭ꯔꯣ? ꯍꯥ? ꯅꯈꯣꯏꯅ ꯇꯧꯔꯤꯕꯗꯣ ꯑꯩ ꯃꯤꯠ ꯅꯥꯔꯝꯃꯣꯏꯅ ꯈꯟꯕ꯭ꯔꯕ? ꯀꯔꯤꯅꯣ ꯋꯥꯗꯣ ꯌꯥꯝꯅ ꯀꯟꯅ ꯉꯥꯡꯕꯤꯔꯤꯗꯨꯕꯣ? ꯃꯤꯅ ꯇꯥꯔꯒ ꯀꯩꯅꯣꯝꯃ ꯈꯜꯂꯅꯤ꯫ ꯌꯥꯔꯦ ꯁꯅꯥꯇꯣꯝꯕꯤ, ꯅꯪꯒꯤꯗꯣ ꯑꯩꯉꯣꯟꯗ ꯁꯤꯡꯅꯕꯅꯦ, ꯑꯩꯉꯣꯟꯗ ꯁꯤꯡꯅꯕ꯫ ꯅꯈꯣꯏꯒꯤ ꯏꯃꯨꯡꯗ ꯃꯊꯣꯡ ꯃꯔꯝ ꯈꯪꯗꯕ ꯅꯨꯄꯥ ꯅꯍꯥ ꯃꯌꯥꯝ ꯄꯨꯁꯤꯜꯂꯒ ꯑꯍꯤꯡꯅꯤ ꯅꯨꯃꯤꯗꯥꯡꯅꯤ ꯅꯨꯡꯊꯤꯜꯅꯤ ꯑꯌꯨꯛꯅꯤ ꯈꯪꯗꯕ ꯃꯈꯩ ꯁꯥꯟꯅꯩ ꯅꯩꯔꯒ ꯂꯩꯔꯕ, ꯑꯗꯨꯒ ꯅꯈꯣꯏꯅ ꯆꯠꯂꯤꯕ ꯂꯤꯆꯠꯇꯣ ꯑꯩ ꯈꯪꯉꯝꯃꯣꯏ ꯍꯥꯏꯅ ꯈꯟꯒꯅꯨ꯫ ꯅꯠꯇꯦ, ꯅꯠꯇꯦ, ꯌꯥꯝꯅ ꯂꯥꯟꯅ ꯎꯔꯦ꯫ ꯏꯃꯨꯡꯗ ꯆꯪꯂꯛꯂꯤꯕꯗꯨꯗꯤ ꯏꯃꯥꯒꯤ ꯑꯅꯥꯕꯗ ꯃꯇꯦꯡ ꯄꯥꯡꯕꯤꯕꯅꯦ, ꯑꯗꯨꯒ ꯑꯩꯒꯤ ꯇꯤꯟꯅꯕ ꯃꯔꯨꯞꯅꯤ꯫ ꯑꯩꯒꯤ ꯃꯔꯨꯞꯄꯨ ꯅꯪꯅ ꯂꯥꯟꯅ ꯑꯗꯨꯃꯥꯏꯅ ꯎꯕꯗꯤ ꯑꯩꯗꯤ ꯎꯍꯟꯖꯅꯤꯡꯗꯦ꯫ ꯁꯅꯥꯇꯣꯝꯕꯤ, ꯀꯔꯤ ꯈꯨꯗꯣꯡꯆꯥꯕ ꯂꯧꯕꯒꯤꯅꯣ ꯍꯥꯏꯌꯨ꯫ ꯃꯈꯣꯏꯅ ꯄꯤꯔꯤꯕ ꯈꯨꯗꯣꯡꯆꯥꯕꯗꯣ ꯑꯩ ꯂꯣꯏꯅ ꯄꯤꯒꯦ꯫ ꯑꯩꯉꯣꯟꯗꯗꯤ ꯅꯪꯅ ꯅꯣꯡꯃꯇ ꯍꯥꯏꯗ꯭ꯔꯒ, ꯅꯪꯅ ꯂꯝꯂꯥꯟꯕꯁꯤꯡ ꯑꯗꯨꯗ ꯅꯈꯣꯏꯒꯤ ꯏꯃꯨꯡꯒꯤ ꯀꯔꯤ ꯃꯇꯦꯡ ꯄꯥꯡꯅꯅꯕꯒꯤ ꯍꯥꯏꯔꯤꯕꯅꯣ? ꯍꯥ? ꯑꯩ ꯂꯩꯔꯤꯕꯁꯤꯗꯤ, ꯑꯩ ꯂꯩꯔꯤꯕꯁꯤ ꯅꯪꯅ ꯑꯩꯉꯣꯟꯗ ꯍꯥꯏꯐꯝ ꯊꯣꯛꯇ꯭ꯔꯣ? ꯅꯪꯒ ꯑꯩꯒ ꯐꯔꯁꯨ ꯐꯠꯇ꯭ꯔꯁꯨ ꯄꯨꯟꯁꯤ ꯆꯨꯞꯄ ꯂꯦꯝꯍꯧꯔꯤꯕ ꯄꯨꯟꯁꯤꯁꯦ, ꯄꯨꯡꯖꯥ ꯈꯨꯗꯤꯡ, ꯃꯤꯀꯨꯞ ꯈꯨꯗꯤꯡ, ꯆꯍꯤ ꯀꯌꯥꯅꯣ ꯅꯪ ꯑꯩꯒ ꯂꯩꯃꯤꯟꯅꯒꯗꯧꯔꯤꯁꯦ? ꯑꯩꯅ ꯁꯤꯗ꯭ꯔꯤ ꯐꯥꯎꯕ, ꯅꯪꯅ ꯁꯤꯗ꯭ꯔꯤ ꯐꯥꯎꯕ ꯄꯨꯟꯁꯤ ꯆꯨꯞꯄ ꯂꯩꯃꯤꯟꯅꯒꯗꯧꯔꯤꯕ ꯅꯠꯇ꯭ꯔꯣ? ꯑꯗꯨꯒ ꯑꯩꯉꯣꯟꯗꯗꯤ ꯍꯥꯏꯗꯅ ꯅꯪꯅ ꯀꯔꯝꯕ ꯂꯝꯂꯥꯟꯕꯗ ꯅꯪꯅ ꯅꯁꯥꯒꯤ ꯏꯖꯠ ꯌꯣꯟꯗꯅ ꯅꯪꯅ ꯀꯔꯤ ꯈꯨꯗꯣꯡꯆꯥꯕ ꯂꯧꯔꯤꯕꯅꯣ? ꯌꯥꯔꯦ, ꯋꯥꯐꯝꯗꯣ ꯌꯥꯝꯅ ꯍꯦꯜꯂꯦ꯫ ꯃꯤ ꯑꯃꯗꯕꯨ ꯑꯗꯨꯛ ꯌꯥꯝꯅ ꯃꯔꯥꯜ ꯁꯤꯕꯗꯨꯕꯨ ꯀꯔꯤꯒꯤꯅꯣ? ꯉꯁꯤ ꯐꯥꯎꯕꯗꯤ ꯁꯅꯥꯇꯣꯝꯕꯤꯅ ꯀꯅꯥꯒꯨꯝꯕ ꯃꯐꯝ ꯑꯃꯗ ꯑꯩꯒꯤ ꯏꯖꯠ ꯄꯤꯈꯤꯕ ꯂꯩꯇ꯭ꯔꯤ꯫ ꯑꯗꯨꯒ ꯑꯩ ꯍꯧꯖꯤꯛ ꯍꯧꯖꯤꯛ ꯂꯩꯁꯥꯔꯤ꯫ ꯑꯩ ꯀꯅꯥꯒꯨꯝꯕ ꯑꯃꯒꯤ ꯅꯨꯄꯤꯁꯨ ꯅꯠꯇꯦ꯫ ꯁꯅꯥꯇꯣꯝꯕꯤ! ꯑꯩꯅ ꯍꯥꯏꯔꯤꯕꯁꯤ ꯑꯃꯨꯛꯇ ꯇꯥꯕꯤꯌꯨ꯫ ꯂꯨꯍꯣꯡꯂꯕ ꯃꯇꯨꯡꯗ ꯑꯩ ꯑꯗꯣꯝꯒꯤ ꯂꯣꯏꯅꯕꯤ ꯑꯣꯏꯈꯤꯕ ꯌꯥꯏ꯫ ꯑꯗꯣꯝ ꯑꯩꯒꯤ ꯏꯄꯨꯔꯣꯏꯕ ꯑꯣꯏꯕꯗꯤ ꯌꯥꯏ꯫ ꯂꯨꯍꯣꯡꯗ꯭ꯔꯤꯉꯩꯗ ꯑꯩꯕꯨ ꯀꯔꯝꯅ ꯑꯗꯣꯝꯒꯤ ꯅꯨꯄꯤꯅꯤ ꯍꯥꯏꯒꯗꯧꯔꯤꯕꯅꯣ? ꯀꯔꯤ ꯍꯥꯏꯕ? ꯑꯗꯣꯝ ꯍꯥꯏꯕ? ꯋꯥꯔꯧꯕꯤꯒꯅꯨ꯫ ꯁꯥꯎꯕꯗꯨ ꯈꯔꯗꯪ ꯑꯃꯨꯛꯇꯪ ꯐꯥꯊꯕꯤꯌꯨ꯫ ꯇꯤꯂꯥꯡ ꯌꯣꯠꯊꯕꯤꯔꯒ ꯀꯔꯤꯅꯣ ꯏꯃꯨꯡꯁꯤꯗ ꯊꯣꯛꯂꯤꯕꯁꯦ? ꯑꯩꯈꯣꯏꯅ ꯊꯦꯡꯅꯔꯤꯕ ꯑꯋꯥꯕꯁꯦ ꯀꯔꯤꯅꯣ ꯍꯥꯏꯕꯁꯨ ꯈꯪꯕꯤꯌꯨ꯫ ꯑꯩꯅ ꯈꯨꯗꯣꯡ ꯆꯥꯗꯕꯕꯨ ꯃꯤꯒꯤ ꯃꯌꯨꯝꯗ ꯆꯠ ꯆꯠꯇꯨꯅ ꯑꯩ ꯈꯨꯗꯣꯡ ꯆꯥꯗ꯭ꯔꯦ, ꯏꯃꯥ ꯀꯦꯟꯁꯔ ꯅꯥꯔꯦ, ꯑꯉꯥꯡꯁꯤꯡꯒꯤ ꯃꯤꯡ ꯆꯟꯅꯅꯕ ꯄꯩꯁꯥ ꯂꯩꯇꯦ ꯍꯥꯏꯗꯨꯅ ꯑꯩꯅ ꯌꯨꯝꯊꯣꯡ ꯌꯨꯝꯊꯣꯡꯗ ꯑꯩꯅ ꯀꯅꯥꯗꯁꯨ ꯆꯠꯈꯤꯗꯦ, ꯑꯩꯅ ꯀꯅꯥꯗꯁꯨ ꯅꯤꯈꯤꯗꯦ꯫ ꯑꯗꯨꯕꯨ ꯑꯩꯒꯤ ꯏꯃꯨꯡꯒꯤ ꯑꯋꯥꯕ ꯎꯕꯤꯗꯨꯅ ꯑꯩꯒꯤ ꯏꯃꯨꯡꯗ ꯃꯇꯦꯡ ꯄꯥꯡꯕꯤꯔꯕꯅꯤ꯫ ꯂꯧꯔꯣꯏ ꯍꯥꯏꯗꯨꯅ ꯁꯦꯟꯐꯝ ꯑꯗꯣ ꯐꯅ ꯀꯨꯏꯅ ꯏꯟꯊꯣꯛꯇꯨꯅ ꯊꯝꯈꯤꯕꯅꯤ꯫ ꯑꯗꯨꯕꯨ ꯐꯅ ꯐꯖꯅ ꯁꯦꯜ ꯄꯤꯔꯕꯁꯨ ꯁꯦꯜ ꯑꯁꯤꯒꯤ ꯀꯔꯤꯒꯨꯝꯕ ꯈꯨꯗꯣꯡꯆꯥꯕ ꯑꯃꯠꯇ ꯂꯧꯔꯣꯏ꯫ ꯑꯗꯨꯒ ꯍꯥꯏꯔꯤꯕꯗꯨꯅ ꯑꯩꯈꯣꯏꯒꯤ ꯏꯃꯨꯡꯗ ꯀꯔꯤꯒꯨꯝꯕ ꯑꯌꯦꯠꯄ ꯄꯤꯔꯣꯏ꯫ ꯇꯤꯟꯅꯕꯒꯤ ꯃꯔꯨꯞ ꯃꯄꯥꯡ ꯑꯣꯏꯕꯒꯤ ꯑꯋꯥꯕꯗ ꯑꯋꯥꯕꯒꯤ ꯃꯇꯦꯡ ꯄꯥꯡꯕꯅꯤ ꯍꯥꯏꯔꯛꯄꯗꯒꯤ ꯑꯩꯅ ꯋꯥꯐꯝ ꯑꯁꯤꯗ ꯌꯥꯈꯤꯕꯅꯤ꯫ ꯃꯗꯨ ꯅꯠꯇꯅ ꯑꯩꯅ ꯀꯅꯥꯗꯁꯨ ꯑꯩꯒꯤ ꯏꯖꯠ ꯄꯤꯈꯤꯕ ꯂꯩꯈꯤꯗꯦ꯫ ꯑꯗꯨꯒ ꯋꯥꯐꯝ ꯑꯁꯤ ꯑꯩꯅꯁꯨ ꯅꯉꯣꯟꯗ ꯂꯣꯏꯅ ꯇꯝꯈ꯭ꯔꯦ꯫ ꯑꯗꯨꯒ ꯋꯥꯐꯝ ꯑꯁꯤꯗꯤ ꯑꯩꯅꯁꯨ ꯈꯪꯍꯟꯈꯤꯕ ꯂꯩꯈ꯭ꯔꯦ꯫ ꯃꯗꯣ ꯅꯪꯅ ꯁꯦꯝ ꯁꯥꯔꯒ ꯑꯩꯉꯣꯟꯗ ꯍꯥꯏꯕ ꯉꯥꯛꯇꯅꯤ꯫ ꯃꯇꯝ ꯑꯗꯨꯗ ꯑꯩꯁꯨ ꯇꯥꯕꯗ ꯈꯔ ꯉꯛꯄꯗꯤ ꯐꯥꯎꯈꯤ꯫ ꯃꯤ ꯑꯃꯅ ꯃꯤ ꯑꯃꯗ ꯑꯗꯨꯛ ꯌꯥꯝꯕ ꯁꯦꯟꯐꯝ ꯄꯤꯕ ꯍꯥꯏꯕꯁꯦ ꯃꯁꯥꯒꯤ ꯑꯣꯏꯖꯕ ꯊꯤꯕ ꯅꯠꯇꯅ ꯀꯔꯤꯁꯨ ꯂꯩꯔꯣꯏ꯫ ꯅꯠꯇꯦ, ꯅꯠꯇꯦ꯫ ꯍꯧꯖꯤꯛ ꯐꯥꯎꯕꯗꯤ ꯑꯩꯉꯣꯟꯗ ꯀꯅꯥꯒꯨꯝꯕ ꯑꯃꯠꯇꯅ ꯁꯦꯜꯗꯨꯒ ꯃꯔꯤ ꯂꯩꯅꯅ ꯈꯨꯗꯣꯡꯆꯥꯕ ꯑꯩꯉꯣꯟꯗ ꯍꯥꯏꯔꯛꯄꯁꯨ ꯂꯩꯇ꯭ꯔꯤ, ꯑꯩꯉꯣꯟꯗ ꯅꯤꯔꯛꯄꯁꯨ ꯂꯩꯇ꯭ꯔꯤ꯫ ꯃꯗꯣ ꯅꯪꯅ ꯏꯆꯝ ꯆꯝꯅ ꯈꯟꯕ ꯋꯥꯅꯤ꯫ ꯑꯗꯨꯕꯨ ꯁꯅꯥꯇꯣꯝꯕꯤ, ꯋꯥꯐꯝ ꯑꯁꯤꯗꯤ ꯃꯨꯟꯅ ꯇꯥꯎ꯫ ꯅꯈꯣꯏꯒꯤ ꯏꯃꯨꯡꯗ ꯇꯧꯔꯤꯕꯗꯨ ꯅꯈꯣꯏꯒꯤ ꯂꯩꯀꯥꯏꯗ ꯅꯠꯇꯦ, ꯑꯩꯈꯣꯏꯒꯤ ꯂꯩꯀꯥꯏꯁꯤ ꯌꯧꯅ ꯉꯥꯡꯅꯔꯕꯅꯤ꯫ ꯏꯃꯨꯡ ꯑꯃꯗ ꯅꯨꯄꯥ ꯅꯍꯥ ꯄꯨꯁꯤꯜꯂꯒ ꯏꯃꯨꯡꯗꯨꯗ ꯂꯩꯔꯤꯕ ꯃꯤꯁꯤꯡ ꯒꯥꯔꯤꯗ ꯍꯥꯞ ꯍꯥꯞꯇꯨꯅ ꯀꯣꯏꯆꯠ ꯆꯠꯇꯨꯅ ꯂꯩꯕ ꯍꯥꯏꯕꯁꯦ ꯃꯤꯅ ꯀꯔꯤꯁꯨ ꯑꯣꯏꯁꯤꯜꯂꯣꯏ ꯍꯥꯏꯕꯁꯦ ꯁꯅꯥꯇꯣꯝꯕꯤ, ꯃꯁꯤꯗꯤ ꯀꯥꯎꯒꯅꯨ꯫ ꯌꯥꯝꯅ ꯂꯥꯟꯅꯁꯨ ꯂꯧꯕꯤꯒꯅꯨ꯫ ꯑꯩꯒꯤ ꯏꯃꯥꯗꯣ ꯀꯦꯟꯁꯔ ꯅꯥꯕꯅꯤ꯫ ꯀꯦꯟꯁꯔ ꯅꯥꯕꯅꯤꯅ ꯏꯃꯥꯕꯨ ꯄꯨꯅꯕ ꯒꯥꯔꯤ ꯂꯩꯇꯦ꯫ ꯒꯥꯔꯤ ꯂꯩꯕ ꯃꯤꯅꯁꯨ ꯅꯣꯡꯃꯇꯁꯨ ꯏꯃꯥꯕꯨ ꯄꯨꯕꯤꯒꯦꯅ ꯍꯥꯏꯗ꯭ꯔꯒ ꯑꯩꯅ ꯏꯃꯥꯕꯨ ꯄꯨꯕꯤꯌꯣꯅ ꯍꯥꯏꯒꯗ꯭ꯔꯥ? ꯏꯃꯥ ꯅꯥꯕꯗꯤ ꯅꯍꯥꯛꯁꯨ ꯇꯥꯔꯤꯕꯅꯤ꯫ ꯏꯃꯥꯁꯤ ꯅꯍꯥꯛꯀꯤ ꯀꯅꯥꯅꯣ?" "ꯑꯩ ꯀꯔꯤꯃꯠꯇ ꯋꯥꯔꯧꯗꯦ꯫ ꯑꯗꯨꯕꯨ ꯃꯔꯨꯞ ꯑꯃꯅ ꯑꯅꯥꯕ ꯄꯨꯕꯤꯕꯅꯤ꯫ ꯏꯃꯥꯗꯣ ꯂꯥꯌꯦꯡꯕꯤꯕꯗ ꯃꯇꯦꯡ ꯄꯥꯡꯕꯤꯕꯅꯤ꯫ ꯍꯧꯖꯤꯛꯇꯤ ꯏꯃꯥꯁꯨ ꯅꯥꯕ ꯐꯔꯦ꯫ ꯇꯁꯦꯡꯅ ꯍꯥꯏꯔꯕꯗꯤ ꯑꯩꯗꯤ ꯂꯨꯍꯣꯡꯕ ꯉꯝꯃꯔꯣꯏ ꯍꯥꯏꯗꯨꯅ ꯏꯃꯥꯗꯁꯨ ꯍꯥꯏꯈ꯭ꯔꯕꯅꯤ꯫" "ꯀꯔꯤ ꯍꯥꯏꯕ ꯁꯅꯥꯇꯣꯝꯕꯤ? ꯅꯪꯒꯤ ꯋꯥꯐꯝꯁꯤ ꯀꯔꯤꯅꯣ ꯅꯪꯅ ꯍꯥꯏꯔꯤꯕꯁꯤ?" "ꯅꯠꯇꯦ, ꯂꯥꯟꯅ ꯂꯧꯈꯤꯅꯣ꯫ ꯏꯃꯥꯗꯨ ꯅꯥꯗꯨꯅ ꯂꯩꯔꯕꯗꯤ ꯑꯉꯥꯡ ꯑꯅꯤꯁꯤ ꯀꯅꯥꯅ ꯌꯣꯛꯍꯧꯒꯅꯤ? ꯃꯗꯨꯒꯤꯅꯤ ꯑꯩꯅ ꯍꯥꯏꯖꯕ꯫ ꯑꯗꯨꯕꯨ ꯏꯃꯥ ꯅꯥꯕ ꯐꯔꯕꯅꯤꯅ ꯍꯧꯖꯤꯛꯇꯤ ꯑꯩꯁꯨ ꯂꯨꯍꯣꯡꯕ ꯌꯥꯔꯅꯤ ꯈꯟꯗꯨꯅ ꯑꯩꯁꯨ ꯂꯩꯖꯔꯤꯕꯅꯤ꯫ ꯁꯅꯥꯇꯣꯝꯕꯤ, ꯑꯃ ꯑꯣꯏꯔꯦ ꯑꯃ ꯑꯣꯏꯔꯦ, ꯅꯪꯅ ꯊꯥꯡꯂꯤꯕ ꯈꯣꯡꯊꯥꯡ ꯑꯗꯨ ꯈꯔ ꯁꯦꯝꯗꯣꯛꯎ꯫ ꯀꯔꯤꯒꯨꯝꯕ ꯁꯦꯝꯗꯣꯛꯇꯕ ꯇꯥꯔꯕꯗꯤ ꯅꯪ ꯑꯩꯒꯤ ꯄꯨꯟꯁꯤꯗ ꯁꯣꯏꯗꯅ ꯑꯀꯥꯏꯕ ꯂꯥꯛꯄ ꯌꯥꯏ꯫" "ꯑꯩꯗꯤ ꯀꯔꯤꯃꯠꯇ ꯁꯣꯏꯈꯤꯕ ꯂꯩꯇꯦ꯫ ꯑꯩꯅ ꯁꯦꯝꯗꯣꯛꯀꯗꯧꯔꯤꯁꯦ ꯑꯩꯅ ꯂꯥꯟꯗꯕꯗ ꯀꯔꯝꯅꯅꯣ ꯁꯦꯝꯗꯣꯛꯀꯗꯧꯔꯤꯕ? ꯑꯩꯒꯤ ꯀꯩꯔꯣꯜ ꯂꯩꯀꯥꯏꯗ ꯀꯅꯥꯅꯁꯨ ꯊꯤꯅ ꯉꯥꯡꯅꯕ ꯂꯩꯇꯦ꯫ ꯑꯩꯅ ꯂꯥꯟꯈꯤꯕ ꯑꯣꯏꯔꯕꯗꯤ ꯑꯩ ꯁꯣꯏꯗꯅ ꯁꯦꯝꯗꯣꯛꯀꯅꯤ꯫ ꯂꯥꯟꯈꯤꯗꯕꯗꯗꯤ ꯑꯩꯅ ꯀꯔꯝꯅ ꯁꯦꯝꯗꯣꯛꯀꯅꯤ?" "ꯐꯔꯦ ꯁꯅꯥꯇꯣꯝꯕꯤ, ꯅꯪꯒꯤ ꯋꯥꯐꯝꯗꯨꯅ ꯑꯗꯨ ꯌꯧꯈ꯭ꯔꯕꯗꯤ ꯐꯔꯦ꯫ ꯑꯗꯨꯕꯨ ꯑꯩ ꯅꯪꯕꯨ ꯅꯨꯡꯁꯤ꯫ ꯅꯪꯕꯨ ꯑꯩꯉꯣꯟꯗꯒꯤ ꯀꯅꯥꯒꯨꯝꯕ ꯑꯃꯠꯇꯅ ꯃꯨꯟꯗꯨꯅ ꯄꯨꯈꯤꯕ ꯌꯥꯔꯣꯏ꯫" "ꯑꯩꯕꯨꯁꯨ ꯊꯥꯖꯕꯤꯌꯨ꯫ ꯑꯩ ꯀꯅꯥꯒꯨꯝꯕ ꯑꯃꯠꯇ ꯉꯁꯤ ꯐꯥꯎꯕꯗꯤ ꯂꯥꯟꯈꯤꯕ ꯂꯩꯇꯦ꯫" "ꯐꯔꯦ ꯁꯅꯥꯇꯣꯝꯕꯤ, ꯃꯤꯅ ꯉꯥꯡꯅꯔꯤꯕꯁꯤꯡ ꯑꯁꯦ ꯀꯗꯥꯏ ꯐꯥꯎꯕ ꯆꯨꯝꯃꯤ ꯆꯨꯝꯗꯦ ꯍꯥꯏꯕꯗꯨꯗꯤ ꯌꯦꯡꯕ ꯇꯥꯕꯅꯤ꯫ ꯑꯩ ꯊꯝꯃꯒꯦ꯫" "ꯁꯅꯥꯇꯣꯝꯕꯤ, ꯀꯅꯥꯒꯅꯣ ꯅꯪꯅ ꯋꯥꯔꯤ ꯁꯥꯔꯤꯗꯨꯕꯣ?" "ꯏꯃꯥ, ꯔꯥꯃꯦꯁꯀꯅꯤ꯫" "ꯀꯔꯤꯅꯣꯅꯦ ꯃꯥꯅ ꯍꯥꯏꯔꯤꯕ ꯃꯌꯥꯝꯗꯨꯕꯣ? ꯅꯠꯇꯦ, ꯑꯩꯈꯣꯏꯗ ꯃꯥꯅ ꯑꯃꯨꯛ ꯀꯔꯤꯅꯣꯅꯦ ꯆꯤꯡꯅꯔꯤꯗꯨꯕꯣ? ꯏꯃꯥ, ꯌꯨꯝ ꯑꯁꯤꯗ ꯅꯨꯄꯥ ꯅꯍꯥ ꯃꯌꯥꯝ ꯆꯪꯉꯤ꯫ ꯏꯃꯨꯡ ꯑꯁꯤꯗ ꯒꯥꯔꯤ ꯄꯨꯔꯛꯂꯒ ꯏꯃꯨꯡ ꯑꯁꯤꯒꯤ ꯃꯤꯁꯤꯡ ꯄꯨ ꯄꯨꯗꯨꯅ ꯌꯥꯝꯅ ꯆꯠꯂꯦꯅ꯫ ꯏꯃꯥ, ꯀꯔꯤꯅꯣꯅꯦ ꯃꯥꯅ ꯂꯥꯟꯅ ꯎꯔꯤꯗꯨꯕꯣ? ꯏꯃꯨꯡ ꯑꯁꯤꯗ ꯑꯩ ꯅꯥꯔꯦ ꯍꯥꯏꯕꯁꯤ ꯃꯥꯕꯨ ꯈꯪꯗꯕ꯭ꯔꯥꯅꯦ? ꯅꯪꯅ ꯃꯉꯣꯟꯗ ꯑꯩ ꯅꯥꯔꯦ ꯍꯥꯏꯕꯁꯤꯕꯨ ꯅꯣꯡꯃꯇ ꯇꯝꯗꯕ꯭ꯔꯥꯅꯦ? ꯏꯃꯥ, ꯂꯣꯏꯅ ꯈꯪꯕꯅꯦ꯫ ꯀꯅꯥꯗꯁꯨ ꯉꯁꯤ ꯐꯥꯎꯕ, ꯏꯃꯥ, ꯑꯩꯅ ꯂꯥꯟꯈꯤꯕ ꯂꯩꯇ꯭ꯔꯤ꯫ ꯏꯃꯥ, ꯕꯣꯊꯦꯈꯣꯏꯒꯤ ꯏꯃꯨꯡ ꯃꯅꯨꯡꯅ ꯑꯩꯈꯣꯏꯕꯨ ꯑꯁꯨꯛꯀꯤ ꯌꯥꯝꯅ ꯃꯇꯦꯡ ꯄꯥꯡꯕꯤ꯫ ꯏꯃꯥ, ꯀꯩꯔꯣꯜ ꯂꯩꯀꯥꯏ, ꯑꯗꯨꯒ ꯈꯨꯟꯊꯪꯅꯔꯤꯕ ꯈꯨꯟꯒꯤ ꯃꯤꯁꯤꯡꯅ ꯏꯃꯥꯅ ꯅꯥꯕ ꯐꯔꯛꯄꯁꯦ ꯍꯔꯥꯎꯕꯗꯁꯨ ꯀꯣꯡꯒꯥꯏ꯫ ꯑꯗꯨꯕꯨ ꯏꯃꯥ, ꯏꯃꯨꯡ ꯑꯁꯤꯗ ꯕꯣꯊꯦ ꯈꯣꯏ ꯂꯥꯛꯇꯨꯅ ꯃꯈꯣꯏꯅ ꯍꯔꯥꯎ ꯍꯔꯥꯎ ꯃꯈꯣꯏꯒꯤ ꯏꯃꯥꯒ ꯄꯥꯕꯨꯡꯒꯅ ꯑꯩꯈꯣꯏꯗ ꯎꯠꯄꯤꯔꯤꯕ ꯃꯤꯅꯨꯡꯁꯤ ꯑꯁꯦ ꯀꯅꯥꯒꯨꯝꯕ ꯃꯤꯑꯣꯏ ꯈꯔꯗꯤ ꯃꯃꯤꯠ ꯅꯥꯕꯁꯨ ꯌꯥꯎꯔ ꯃꯥꯜꯂꯦ, ꯏꯃꯥ꯫ ꯀꯔꯤꯒꯤꯅꯣꯅꯦ ꯃꯃꯤꯠ ꯅꯥꯒꯗꯣꯔꯤꯕꯣ? ꯑꯩꯈꯣꯏꯅ ꯀꯔꯤ ꯑꯀꯥꯏꯕ ꯇꯧꯈ꯭ꯔꯒꯦ? ꯏꯃꯨꯡ ꯑꯁꯤꯗꯒꯤ ꯒꯥꯔꯤ ꯇꯣꯡꯗꯨꯅ ꯆꯠꯂꯦ ꯍꯥꯏꯔꯤꯗꯨꯕꯨ ꯀꯣꯏꯕ ꯆꯠꯄꯁꯨ ꯅꯠꯇꯦ꯫ ꯍꯣꯁꯄꯤꯇꯥꯜꯗ ꯆꯠꯄꯗ ꯒꯥꯔꯤꯗ ꯆꯠꯄꯗꯨꯗꯤ, ꯃꯗꯨꯗꯤ ꯑꯩꯈꯣꯏꯒꯤ ꯒꯥꯔꯤ ꯂꯩꯖꯗꯕꯒꯤ ꯋꯥꯅꯤ꯫ ꯏꯆꯥ ꯕꯣꯙꯦꯅ ꯒꯥꯔꯤ ꯑꯗꯨ ꯄꯨꯔꯛꯇꯨꯅ ꯃꯥꯒꯤ ꯒꯥꯔꯤꯗꯨꯗ ꯑꯩꯈꯣꯏ ꯇꯣꯡꯕꯒꯤ ꯋꯥꯅꯤ꯫ ꯃꯗꯨꯗ ꯀꯔꯤ ꯀꯥꯏꯕ ꯂꯩꯕꯒꯦ? ꯃꯥꯒ ꯅꯪꯒ ꯈꯪꯅꯩ ꯍꯥꯏꯗꯨꯅ ꯃꯍꯥꯛꯅ ꯅꯣꯡꯃꯇ ꯏꯃꯥꯒꯤ ꯅꯥꯛꯇ ꯂꯥꯛꯇꯨꯅ, "ꯏꯃꯥ, ꯅꯪ ꯅꯁꯥ ꯅꯨꯡꯉꯥꯏꯔꯕ꯭ꯔꯥ? ꯏꯃꯥ, ꯅꯪ ꯀꯔꯤ ꯆꯥꯔꯤ?" ꯍꯥꯏꯕꯗꯤ ꯅꯣꯡꯃꯇꯁꯨ ꯃꯥꯅ ꯍꯪꯉꯗꯦ꯫ ꯑꯗꯨꯒ ꯏꯄꯪ ꯄꯪꯖꯕ ꯕꯣꯊꯦꯒ ꯊꯣꯏꯅꯥꯎꯒꯅꯗꯤ ꯃꯐꯝ ꯑꯁꯤꯗ ꯂꯥꯛꯇꯨꯅ "ꯏꯃꯥ, ꯏꯃꯥ" ꯍꯥꯏꯗꯨꯅ ꯃꯈꯣꯏꯅꯗꯤ ꯇꯧꯏ꯫ ꯃꯈꯣꯏꯅ ꯂꯥꯌꯦꯡꯕꯤ ꯍꯥꯏꯕꯒꯤ ꯋꯥ ꯅꯠꯇꯦ꯫ ꯑꯩꯁꯤ ꯀꯅꯥꯅꯣ? ꯑꯩꯁꯤ ꯁꯅꯥꯇꯣꯝꯕꯤꯒꯤ ꯀꯅꯥꯅꯣ? ꯃꯥꯅ ꯂꯥꯌꯦꯡꯕꯤꯗ꯭ꯔꯕꯁꯨ ꯑꯩꯕꯨ ꯂꯥꯌꯦꯡꯂꯤꯕ ꯃꯤꯁꯤꯡꯗ ꯃꯥꯅ ꯀꯔꯤꯒꯤ ꯂꯥꯟꯅ ꯎꯔꯤꯕꯅꯣ? ꯃꯗꯨꯕꯨ ꯂꯥꯟꯅ ꯎꯐꯝ ꯊꯣꯛꯄ꯭ꯔꯣ? ꯅꯠꯇꯦ, ꯃꯈꯣꯏꯅ ꯈꯜꯂꯤꯗꯨꯕꯨ ꯀꯔꯤꯅꯣꯕ? ꯀꯌꯥꯗ ꯉꯛꯈ꯭ꯔꯕꯅꯣꯅꯦ? ꯃꯥꯅ ꯉꯥꯡꯂꯤꯕ ꯈꯣꯟꯗꯨ ꯌꯦꯡꯉꯨꯅꯦ, ꯌꯥꯝꯅ ꯑꯀꯟ ꯑꯀꯟꯕ ꯋꯥ ꯉꯥꯡꯉꯤꯅꯦ꯫ ꯏꯃꯥ, ꯂꯥꯟꯗ꯭ꯔꯒ ꯂꯣꯏꯔꯦ꯫ ꯂꯥꯟꯗꯕꯗꯤ ꯃꯇꯝ ꯄꯨꯝꯅꯃꯛꯇ ꯃꯥꯏ ꯄꯥꯛꯄꯅꯤ꯫ ꯃꯤꯅ ꯍꯥꯏꯅꯤꯡꯕ ꯍꯥꯏꯁꯅꯨ, ꯃꯤꯅ ꯍꯥꯏꯅꯤꯡꯕ ꯍꯥꯏꯕꯗꯅꯦ ꯑꯩꯈꯣꯏꯅ ꯂꯥꯜꯂꯨꯗ꯭ꯔꯒ ꯂꯣꯏꯔꯦ꯫ ꯏꯃꯥꯒꯤ ꯏꯕꯦꯝꯃ, ꯅꯪ ꯂꯨꯍꯣꯡꯒꯗꯕꯅꯤ, ꯅꯪ ꯅꯌꯨꯝ ꯄꯥꯟꯒꯗꯕꯅꯤ꯫ ꯑꯗꯨꯕꯨ ꯅꯪꯒꯤ ꯃꯔꯝꯗ ꯃꯈꯣꯏꯅ ꯑꯗꯨꯝꯅ ꯍꯥꯏꯔꯕꯗꯤ ꯅꯪꯒꯤ ꯂꯨꯍꯣꯡꯕꯗ ꯁꯣꯏꯗꯅ ꯆꯩꯊꯦꯡ ꯑꯣꯏꯔꯣꯏꯗ꯭ꯔꯣ? ꯃꯤꯅ ꯀꯔꯤ ꯍꯥꯏꯅꯒꯗꯧꯔꯤꯒꯦ? ꯃꯁꯤ ꯄꯨꯝꯅꯃꯛꯁꯦ ꯅꯃꯥꯅ ꯂꯥꯟꯕꯅꯤ꯫ ꯑꯩꯅ ꯅꯥꯕꯗꯒꯤ ꯄꯨꯝꯅꯃꯛ ꯁꯣꯏꯔꯤꯕꯅꯤ꯫ ꯑꯩꯅ ꯅꯥꯔꯝꯗ꯭ꯔꯕꯗꯤ ꯀꯅꯥꯅꯁꯨ ꯀꯔꯤꯁꯨ ꯍꯥꯏꯅꯔꯣꯏ꯫ ꯅꯃꯥ ꯑꯩꯅ ꯅꯥꯕꯗꯒꯤ ꯄꯨꯝꯅꯃꯛ ꯁꯣꯏꯔꯤꯕꯅꯤ꯫ ꯀꯩꯅꯣ ꯏꯃꯥ? ꯏꯃꯥꯅ ꯍꯥꯏꯗꯨꯕꯨ? ꯏꯃꯥ, ꯑꯩꯒꯤ ꯌꯨꯝ ꯄꯥꯟꯕꯗꯤ ꯑꯔꯥꯏꯕꯅꯤ꯫ ꯏꯃꯥꯗꯤ ꯍꯤꯡꯒꯗꯕꯅꯤ꯫ ꯏꯃꯥ, ꯑꯉꯥꯡ ꯑꯅꯤꯁꯤꯒꯤ ꯑꯩꯈꯣꯏ ꯀꯔꯤꯒꯨꯝꯕ ꯈꯔꯗꯤ ꯇꯧꯗꯕ ꯌꯥꯗꯕꯅꯤ꯫ ꯏꯃꯥ, ꯏꯃꯥꯅ ꯀꯔꯤꯁꯨ ꯂꯥꯟꯕ ꯂꯩꯇꯦ꯫ ꯑꯩꯈꯣꯏꯅ ꯂꯩꯇ ꯂꯥꯏꯔ ꯏꯃꯥꯕꯨ ꯃꯇꯝ ꯆꯥꯅ ꯂꯥꯌꯦꯡꯕ ꯉꯝꯗꯗꯅ ꯂꯩꯕꯗꯨꯗ ꯕꯣꯊꯦꯒꯤ ꯏꯃꯥ ꯄꯥꯕꯨꯡꯅ ꯃꯈꯣꯏꯅ ꯃꯇꯦꯡ ꯄꯥꯡꯕꯤꯕ ꯅꯠꯇ꯭ꯔꯣ? ꯁꯤꯗꯕꯨ ꯀꯔꯤ ꯂꯥꯟꯒꯦ? ꯏꯃꯨꯡꯗꯨꯅ ꯉꯁꯤ ꯐꯥꯎꯕ ꯑꯩꯈꯣꯏꯗ ꯀꯔꯤ ꯍꯥꯏꯔꯛꯈ꯭ꯔꯕꯒꯦ? ꯃꯈꯣꯏꯒꯤ ꯑꯣꯏꯖ ꯑꯣꯏꯊꯛ ꯑꯩꯈꯣꯏꯗ ꯉꯁꯤ ꯐꯥꯎꯕ ꯀꯔꯤꯃꯠꯇ꯫ ꯑꯩ ꯌꯥꯝꯅ ꯋꯥꯔꯧꯏ꯫ ꯃꯈꯣꯏꯅ ꯏꯃꯨꯡ ꯑꯁꯤꯗ ꯃꯇꯦꯡ ꯄꯥꯡꯕꯤꯌꯨ ꯍꯥꯏꯕꯁꯨ ꯅꯠꯇꯕ, ꯑꯗꯨꯒ ꯂꯩꯍꯧꯔꯤꯕ ꯅꯨꯡꯁꯤꯔꯕ ꯄꯥꯟꯊꯣꯏ ꯑꯃꯗꯤ ꯊꯣꯏꯊꯣꯏꯕ, ꯃꯈꯣꯏꯕꯨ ꯍꯨꯟꯗꯣꯛꯂꯝꯂꯒ ꯑꯩꯅ ꯃꯇꯧ ꯀꯔꯝꯅ ꯑꯩꯅ ꯌꯨꯝ ꯄꯥꯟꯈꯤꯗꯣꯏꯅꯣ? ꯏꯃꯥꯅ ꯐꯠꯇ ꯅꯨꯡꯗ ꯊꯣꯛꯇꯨꯅ ꯇꯥꯏꯕꯪ ꯊꯥꯗꯣꯛꯇꯨꯅ ꯆꯠꯈ꯭ꯔꯕꯗꯤ ꯑꯉꯥꯡ ꯑꯅꯤꯁꯤ ꯀꯅꯥꯅ ꯌꯦꯡꯍꯧꯒꯗꯧꯔꯤꯒꯦ? ꯏꯆꯝ ꯆꯝꯅ ꯇꯤꯟꯅꯕꯅꯤ ꯍꯥꯏꯕꯁꯨ, ꯍꯣꯏ, ꯑꯩꯁꯨ ꯈꯪꯉꯤ꯫ ꯑꯩ ꯈꯪꯗꯕ ꯅꯠꯇꯦ꯫ ꯕꯣꯊꯦꯗꯣ ꯑꯉꯥꯡ ꯃꯆꯥꯗꯧꯅ ꯏꯆꯝ ꯆꯝꯃꯒ ꯂꯩꯖꯕꯅꯤ꯫ ꯑꯉꯥꯡꯒꯤ ꯃꯍꯥꯛ ꯃꯑꯣꯡ ꯃꯇꯧ ꯑꯗꯨꯗ ꯂꯩꯔꯕꯁꯨ, ꯃꯥꯒꯤ ꯄꯨꯟꯁꯤꯗꯣ ꯁꯦꯝꯗꯣꯛ ꯁꯥꯗꯣꯔꯛꯇꯨꯅ ꯉꯁꯤꯗꯤ ꯆꯞ ꯆꯥꯕ ꯊꯧꯗꯥꯡ ꯂꯧꯕ ꯉꯝꯕ ꯃꯤ ꯑꯃ ꯑꯣꯏ꯫ ꯃꯆꯤꯟꯗꯨꯅ ꯑꯩꯕꯨ ꯅꯨꯡꯁꯤꯔꯕꯁꯨ ꯅꯣꯡꯃꯇ ꯅꯨꯡꯁꯤ ꯍꯥꯏꯅ ꯐꯣꯡꯗꯣꯔꯛꯄ ꯅꯠꯇꯦ꯫ ꯃꯈꯣꯏꯒꯤ ꯏꯃꯨꯡꯅ ꯑꯩꯕꯨ ꯀꯔꯤꯒꯤ ꯃꯃꯧ ꯑꯣꯏꯅꯤꯡꯉꯣꯏ, ꯃꯆꯥ ꯑꯣꯏꯅꯤꯡꯉꯣꯏ? ꯑꯗꯨꯕꯨ ꯏꯃꯨꯡ ꯑꯗꯨꯅ ꯑꯩ ꯑꯇꯣꯞꯄꯗ ꯂꯨꯍꯣꯡꯒꯅꯤ ꯍꯥꯏꯕꯗꯣ ꯉꯁꯤ ꯐꯥꯎꯕꯗ ꯃꯈꯣꯏꯅ ꯏꯀꯥꯏ ꯈꯨꯝꯅꯗꯨꯅ ꯂꯩꯔꯤ꯫ ꯑꯗꯨꯒ ꯃꯈꯣꯏꯕꯨ ꯏꯀꯥꯏ ꯈꯨꯝꯅꯔꯤꯕ, ꯑꯗꯨꯒ ꯑꯩꯈꯣꯏꯕꯨ ꯏꯀꯥꯏ ꯈꯨꯝꯅꯔꯤꯕ ꯃꯤ ꯑꯗꯨꯕꯨ ꯑꯣꯟꯁꯤꯟꯗꯨꯅ ꯑꯩꯈꯣꯏꯅ ꯃꯈꯣꯏꯕꯨ ꯂꯥꯟꯅ ꯎꯕ ꯍꯥꯏꯕꯁꯤꯕꯨ ꯃꯗꯨꯕꯨ ꯇꯧꯍꯩꯔꯤꯕ ꯊꯕꯛꯂꯣ? ꯅꯠꯇꯦ, ꯃꯗꯨꯕꯨ ꯇꯧꯍꯩꯔꯤꯕ ꯊꯕꯛꯂꯕ? ꯀꯥꯟꯅꯗꯦꯁꯦ ꯏꯕꯦꯝꯃ, ꯂꯥꯟꯗ꯭ꯔꯒ ꯂꯣꯏꯔꯦꯁꯦ꯫ ꯁꯦ, ꯊꯕꯛ ꯏꯪꯈꯥꯡꯅꯦ ꯊꯦꯡꯈꯤꯅꯤ, ꯅꯨꯃꯤꯠ ꯇꯥꯁꯜꯂꯛꯂꯦ꯫ ꯑꯉꯥꯡꯗꯣ ꯇꯨꯏꯁꯟ ꯆꯠꯈꯤꯕꯗꯣ, ꯏꯃꯥ, ꯑꯩ ꯆꯥꯛ ꯊꯣꯡꯒꯠꯂꯝꯃꯒ ꯑꯉꯥꯡꯗꯣ ꯂꯧꯔꯨꯒꯗꯧꯅꯤ꯫ ꯌꯥꯅꯤ꯫ ꯑꯗꯨꯕꯨ ꯏꯃꯥ, ꯊꯋꯥꯏ ꯌꯥꯝꯅ ꯅꯨꯡꯉꯥꯏꯇꯦ꯫ ꯃꯈꯣꯏꯒꯤ ꯃꯑꯣꯡ ꯃꯇꯧ ꯑꯁꯤꯗꯤ ꯑꯩ ꯊꯋꯥꯏ ꯌꯥꯝꯅ ꯅꯨꯡꯉꯥꯏꯇꯦ ꯍꯥꯏꯔꯤꯁꯤꯅꯤ꯫ ꯌꯥꯔꯦ, ꯇꯣꯛꯑꯣ, ꯀꯩꯗꯧꯕꯒꯦ? ꯊꯦꯡꯈ꯭ꯔꯅꯤꯁꯦ꯫ ꯅꯨꯃꯤꯠꯁꯨ ꯇꯥꯁꯜꯂꯦ꯫ ꯁꯦ, ꯌꯦꯡꯉꯣꯏ, ꯃꯅꯤꯡꯒꯥꯏꯁꯦ ꯊꯣꯡ ꯐꯖꯅ ꯂꯣꯟꯁꯜꯂꯨ꯫ ꯙꯨꯞ ꯊꯥꯎꯃꯩ ꯊꯥꯕ ꯈꯣꯠꯄ ꯒꯥꯏꯗꯣ꯫ ꯑꯗꯨꯒꯅꯦ, ꯑꯩ ꯋꯥ ꯍꯥꯏꯒꯦ꯫ ꯑꯩꯁꯨ ꯁꯤꯗꯒꯤꯗꯤ ꯐꯔꯛꯂꯕꯅꯤꯅ ꯁꯦꯟꯐꯝꯁꯤꯡꯁꯤꯁꯨ ꯌꯥꯝꯅ ꯌꯥꯝꯃꯤ꯫ ꯁꯦꯟꯐꯝꯁꯤꯡꯁꯦ ꯏꯃꯥꯅꯅꯦ ꯂꯣꯏꯅ ꯊꯤꯔꯒ, ꯌꯦꯡꯉꯣꯏ, ꯐꯃꯥꯡꯁꯤꯗ ꯁꯤꯗ ꯂꯩꯔꯕꯅꯤ꯫ ꯑꯁꯤꯁꯨ ꯎꯄꯨꯗꯅꯦ ꯑꯃꯨꯛꯇ ꯊꯥꯡꯖꯜꯂꯒ ꯊꯝꯃꯝꯃꯨ꯫ ꯑꯗꯨꯒꯅꯦ, ꯁꯣꯗꯣ ꯆꯦꯠꯅ ꯂꯣꯟꯁꯤꯜꯂꯨ꯫ ꯌꯥꯔꯒꯗꯤꯅꯦ, ꯁꯦꯟꯐꯝꯁꯤꯡ ꯑꯁꯦ ꯈꯔ ꯍꯟꯇꯣꯛꯈꯤꯅꯕ ꯇꯧꯁꯤ꯫ ꯀꯅꯥꯅꯣ ꯁꯤꯕꯣ? ꯍꯧꯖꯤꯛ ꯈꯛꯇ ꯑꯩꯅ ꯊꯣꯡ ꯂꯣꯟꯁꯤꯜꯂꯝꯕꯗ ꯉꯥꯏꯔꯤ꯫ ꯊꯣꯡ ꯍꯥꯡꯉꯣ, ꯊꯣꯡ ꯍꯥꯡꯉꯣ꯫ ꯀꯅꯥꯅꯣ? ꯊꯣꯡ ꯍꯥꯡꯉꯣ, ꯊꯣꯡ ꯍꯥꯡꯉꯣꯗꯅ꯫ ꯊꯣꯡ ꯍꯥꯡꯉꯣ, ꯊꯣꯡ ꯍꯥꯡꯉꯣ꯫ ꯀꯅꯥꯅꯣꯅꯦ ꯇꯧꯔꯤꯁꯤꯕꯣ? ꯑꯝꯇ ꯌꯦꯡꯒꯦ, ꯏꯃꯥ꯫ ꯀꯅꯥꯅꯣ ꯇꯧꯔꯤꯁꯤꯕꯣ? ꯑꯩ, ꯅꯈꯣꯏ ꯏꯃꯨꯡꯁꯤꯗ ꯂꯩꯔꯤꯕ ꯅꯃꯥ ꯅꯆꯥ, ꯅꯈꯣꯏ ꯌꯨꯝ ꯑꯁꯤꯗ ꯀꯅꯥ ꯀꯅꯥꯅꯣ ꯃꯤ ꯆꯪꯍꯜꯂꯛꯏꯁꯦ? ꯅꯈꯣꯏ ꯌꯥꯝꯅ ꯊꯨꯅ ꯑꯩꯈꯣꯏꯅ ꯀꯧꯕ ꯃꯐꯝꯗ ꯅꯈꯣꯏ ꯂꯥꯛꯀꯗꯕꯅꯤ꯫ ꯁꯤ ꯄꯥꯏꯌꯨꯁꯦ, ꯁꯤꯒꯤ ꯅꯝꯕꯔꯁꯤ ꯄꯥꯏꯌꯨ꯫ ꯀꯔꯤꯅꯣ? ꯑꯩꯈꯣꯏ ꯀꯩꯗꯧꯔꯒꯦ? ꯁꯤꯒꯤ ꯅꯝꯕꯔꯁꯤꯗ ꯅꯈꯣꯏ ꯀꯣꯜ ꯇꯧꯔꯒꯗꯕꯅꯤ꯫ ꯑꯗꯨꯒ ꯑꯩ ꯋꯥ ꯍꯥꯏꯒꯦ, ꯅꯈꯣꯏꯅ ꯀꯔꯤꯒꯨꯝꯕ ꯀꯣꯜ ꯇꯧꯔꯛꯇ꯭ꯔꯕ, ꯄꯨꯂꯤꯁꯇ ꯇꯥꯕ ꯅꯈꯣꯏ ꯑꯐꯕ ꯑꯣꯏꯔꯣꯏ꯫ ꯏꯃꯨꯡ ꯑꯁꯤꯗ ꯅꯈꯣꯏ ꯁꯥꯟꯅꯩ ꯌꯨꯅꯩꯕ ꯅꯨꯄꯥ ꯅꯍꯥ ꯄꯨꯁꯤꯜꯂꯒ ꯅꯈꯣꯏ ꯏꯃꯨꯡ ꯑꯁꯤꯗ ꯅꯅꯤꯡ ꯇꯝꯗꯅ ꯈꯨꯁꯤꯔꯥꯁꯤ ꯇꯧꯗꯨꯅ ꯂꯩꯔꯦꯕ ꯄꯥꯎ ꯑꯩꯈꯣꯏ ꯇꯥꯔꯕꯅꯤ꯫ ꯑꯗꯨꯅ ꯑꯩꯈꯣꯏ ꯄꯥꯔꯇꯤꯅ ꯄꯤꯔꯛꯄ ꯑꯍꯛꯄ ꯆꯩꯔꯥꯛꯇꯣ ꯅꯈꯣꯏ ꯀꯔꯤꯒꯨꯝꯕ ꯂꯥꯛꯇ꯭ꯔꯕꯗꯤ ꯂꯧꯒꯗꯕꯅꯤ꯫ ꯑꯗꯨꯒ ꯅꯈꯣꯏꯅ ꯇꯧꯔꯤꯕ ꯊꯕꯛ ꯊꯧꯔꯝꯁꯤꯡꯗꯣ ꯑꯩꯈꯣꯏ ꯂꯣꯏꯅ ꯈꯪꯉꯤ꯫ ꯑꯩ, ꯆꯠꯂꯣ ꯊꯣꯛꯄ꯫ ꯆꯪꯁꯤꯜꯂꯣ꯫ ꯀꯔꯤ ꯀꯔꯤ ꯂꯩꯒꯦ? ꯌꯥꯅꯤ꯫ ꯊꯤꯌꯣ꯫ ꯀꯔꯤꯅꯣ ꯅꯈꯣꯏꯅ ꯇꯧꯔꯤꯗꯨꯕꯨ, ꯏꯕꯨꯡꯉꯣ? ꯏꯕꯨꯡꯉꯣ, ꯀꯔꯤꯅꯣ? ꯄꯣꯠ ꯆꯩ ꯀꯥꯏꯗꯨ ꯀꯥꯏꯔꯅꯤ, ꯏꯕꯨꯡꯉꯣ꯫ ꯑꯩ, ꯊꯤꯖꯤꯜꯂꯣ, ꯊꯤꯖꯤꯜꯂꯣ꯫ ꯏꯌꯥꯝꯕ, ꯁꯤꯗꯩꯗ ꯄꯣꯠ ꯂꯩꯔꯦ꯫ ꯀꯩꯅꯣ ꯄꯣꯠꯇꯤ? ꯇꯨ, ꯌꯥꯝꯂꯕ ꯁꯦꯟꯐꯝ꯫ ꯑꯣ꯫ ꯅꯈꯣꯏ ꯗ꯭ꯔꯒꯀꯤ ꯕꯤꯖꯤꯅꯦꯁ ꯇꯧꯕꯖꯥꯠꯅꯤꯅꯦ꯫ ꯗ꯭ꯔꯒ ꯂꯂꯣꯟꯕꯅꯦꯕ ꯅꯈꯣꯏ꯫ ꯈꯪꯉꯤꯗꯅ ꯅꯈꯣꯏ꯫ ꯑꯩꯈꯣꯏꯅ ꯀꯧꯕ ꯃꯐꯝꯗ ꯅꯈꯣꯏ ꯌꯥꯝ ꯌꯥꯡꯅ ꯂꯥꯛꯀꯗꯕꯅꯤ꯫ ꯄꯥꯏꯁꯤꯜꯂꯣ, ꯁꯦꯟꯗꯣ ꯂꯣꯏ ꯄꯥꯏꯁꯤꯜꯂꯣ꯫ ꯁꯦꯟꯗꯨꯗꯤ ꯏꯕꯨꯡꯉꯣ, ꯅꯈꯣꯏ ꯄꯥꯏꯈꯤꯅꯨ꯫ ꯅꯈꯣꯏꯒꯤ ꯅꯠꯇꯦ꯫ ꯃꯗꯨꯗꯤꯅꯦ, ꯃꯤꯅ ꯑꯩꯈꯣꯏꯗ ꯄꯤꯔꯛꯄꯅꯤ꯫ ꯑꯩꯈꯣꯏ ꯂꯥꯌꯦꯡꯕꯒꯤ꯫ ꯑꯩ? ꯀꯔꯤ ꯂꯥꯌꯦꯡꯕ? ꯁꯦꯜ ꯃꯌꯥꯝꯁꯤ ꯗ꯭ꯔꯒ ꯂꯂꯣꯟꯕ, ꯑꯗꯨꯒ ꯅꯈꯣꯏꯅ ꯈꯪꯍꯧꯗꯅ ꯏꯃꯨꯡ ꯃꯅꯨꯡ ꯁꯦꯟ ꯄꯥꯏꯈꯠꯂꯛꯑꯗꯤ ꯁꯤꯅꯅꯤꯗꯅ꯫ ꯏꯃꯨꯡ ꯑꯁꯤꯗ ꯁꯥꯟꯅꯩ ꯌꯨꯅꯔꯤꯕ ꯃꯤꯁꯤꯡ ꯄꯨꯝꯅꯃꯛ, ꯍꯣꯏ, ꯁꯤꯒꯤ ꯅꯝꯕꯔꯁꯤꯗ ꯑꯩꯈꯣꯏꯗ ꯀꯣꯜ ꯇꯧꯔꯛꯀꯗꯕꯅꯤ꯫ ꯆꯠꯂꯣ, ꯆꯠꯂꯣ, ꯆꯠꯂꯣ꯫ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ꯫ ꯍꯥꯟꯅꯅ ꯊꯥꯒꯠꯆꯔꯤ꯫ ꯍꯟꯅ ꯊꯥꯒꯠꯆꯔꯤ꯫ ꯉꯁꯤꯒꯤ ꯏꯄꯤꯁꯣꯗ 1215ꯁꯨꯕ ꯇꯥꯡꯀꯛꯇ, ꯄꯥꯕꯨꯡꯒꯤ ꯄꯥꯛꯁꯤ ꯃꯉꯥꯁꯨꯕ ꯇꯥꯡꯀꯛ꯫ ꯉꯁꯤꯒꯤ ꯇꯥꯡꯀꯛ ꯀꯝꯗꯧꯕꯤꯕꯒꯦ? ꯇꯥꯕꯤꯔꯒ ꯃꯌꯥꯝꯅ ꯄꯤꯕꯤꯔꯛꯄ ꯐꯤꯗꯕꯦꯛ ꯈꯔ ꯄꯥꯖꯒꯦ ꯇꯦꯟꯇꯛꯅ꯫ ꯑꯗꯨꯒ ꯊꯥꯒꯠꯆꯔꯤ꯫ ꯋꯥꯔꯤꯒꯤ ꯇꯥꯡꯀꯛꯁꯤ ꯈꯤꯇꯪ ꯁꯥꯡꯕ ꯇꯥꯡꯀꯛ ꯑꯃ ꯑꯣꯏꯕꯅꯤ, ꯑꯗꯨꯕꯨ ꯌꯥꯔꯤꯃꯈꯩ ꯋꯥꯔꯤꯁꯤ ꯇꯥꯡꯀꯛ 6 ꯑꯣꯔ 7 ꯁꯤꯗ ꯁꯣꯏꯗꯅ ꯂꯣꯏꯒꯗꯕ ꯇꯥꯡꯀꯛꯅꯤ꯫ ꯑꯗꯨꯅ ꯊꯥꯒꯠꯆꯔꯤ ꯄꯨꯝꯅꯃꯛꯄꯨ ꯍꯟꯅ ꯍꯟꯅ, ꯄꯥꯕꯨꯡꯒꯤ ꯄꯥꯛꯁꯤ ꯃꯉꯥꯁꯨꯕ ꯇꯥꯡꯀꯛ ꯇꯥꯕꯤꯔꯤꯕꯁꯤꯡ꯫ Thank you so much, ꯑꯊꯦꯡꯕꯗ ꯌꯥꯎꯕꯤꯔꯤꯕ ꯃꯤꯑꯣꯏꯁꯤꯡ, 90.0 ꯋꯥꯍꯣꯡ ꯔꯦꯗꯤꯑꯣꯗ ꯇꯥꯕꯤꯔꯤꯕꯁꯤꯡ ꯄꯨꯝꯅꯃꯛ꯫ Thank you so much, ꯊꯥꯒꯠꯆꯔꯤ ꯍꯟꯅ ꯍꯟꯅ꯫ ꯉꯁꯤꯒꯤ ꯋꯥꯔꯤꯒꯤ ꯐꯤꯗꯕꯦꯛ ꯄꯤꯕꯤꯔꯛꯄꯗ ꯍꯟꯅ ꯍꯟꯅ ꯊꯥꯒꯠꯆꯔꯤ꯫ ꯅꯥꯎꯔꯦꯝ ꯕꯤꯃꯣꯂꯥ ꯗꯦꯕꯤ ꯊꯥꯒꯠꯆꯔꯤ꯫ ꯏꯟꯁꯄꯦꯛꯇꯔ ꯇꯦ ꯋꯥꯔꯤ ꯄꯥꯕꯨꯡꯒꯤ ꯄꯥꯛꯁꯤ ꯃꯉꯥꯁꯨꯕ ꯐꯖꯩꯅ ꯇꯥꯛꯄꯤꯔꯛꯄ꯫ ꯑꯗꯨꯒ ꯌꯨꯝꯈꯥꯏꯕꯝ ꯍꯦꯂꯦꯟ ꯊꯥꯒꯠꯆꯔꯤ꯫ ꯑꯗꯨꯒ ꯔꯥꯙꯥ ꯎꯔꯤꯄꯣꯛ ꯊꯥꯒꯠꯆꯔꯤ꯫ ꯊꯥꯒꯠꯆꯔꯤ ꯂꯂꯤꯇꯥ ꯌꯦꯡꯈꯣꯝ, ꯊꯥꯒꯠꯆꯔꯤ꯫ ꯀꯅꯥ ꯑꯃꯨꯛ ꯑꯣꯏꯔꯤꯖꯥꯠꯅꯣ? ꯋꯥꯔꯤꯁꯦ ꯂꯣꯏꯗꯧ ꯃꯥꯜꯂꯦ, ꯂꯣꯏꯔꯛꯇꯕꯗꯨꯅꯦ ꯃꯌꯥꯝꯅ ꯍꯦꯛꯇ ꯂꯣꯏꯕ ꯌꯥꯗꯕ ꯇꯧꯔꯤꯅꯦ꯫ ꯃꯔꯝꯗꯤ ꯀꯃꯥꯏꯅ ꯄꯩꯁꯥ ꯄꯤꯔꯦꯅ ꯍꯦꯛꯇ ꯀꯩꯅꯣꯒ ꯍꯦꯛꯇ ꯊꯨꯡꯅꯕ ꯌꯥꯕ ꯅꯠꯇꯦꯕ꯫ ꯑꯗꯒꯤ ꯑꯃꯗꯨꯅ ꯂꯥꯟꯅ ꯂꯧꯔꯤꯗꯨ ꯂꯥꯟꯅ ꯂꯧꯔꯛꯇ꯭ꯔꯒꯗꯤ ꯃꯦꯕꯤ ꯂꯨꯍꯣꯡꯈꯤꯕꯁꯨ ꯑꯗꯨꯝ ꯌꯥꯏꯗꯅ꯫ ꯑꯗꯨꯅ ꯀꯔꯤ ꯑꯣꯏꯔꯛꯀꯗꯣꯏꯅꯣ ꯍꯥꯏꯕ ꯋꯥꯔꯣꯏꯁꯤꯟꯗꯨꯅꯦꯕ ꯇꯥꯟꯅꯕ ꯍꯣꯠꯅꯔꯛꯏꯁꯦ꯫ ꯑꯗꯨꯅ ꯊꯥꯒꯠꯆꯔꯤ ꯍꯟꯅ ꯍꯟꯅ꯫ ꯏꯕꯦꯝꯃꯟ ꯅꯤꯡꯊꯧꯈꯣꯡ ꯃꯦꯗꯥꯝ ꯊꯥꯒꯠꯆꯔꯤ, ꯌꯨꯝꯈꯥꯏꯕꯝ ꯍꯦꯂꯦꯟ ꯃꯣꯏꯔꯥꯡ ꯈꯨꯅꯧ ꯊꯥꯒꯠꯆꯔꯤ, ꯑꯗꯨꯒ ꯍꯦꯟꯗꯤ ꯂꯥꯏꯁ꯭ꯔꯝ ꯊꯥꯒꯠꯆꯔꯤ, ꯑꯗꯨꯒ ꯁꯕꯤꯔ ꯊꯥꯒꯠꯆꯔꯤ, ꯂꯣꯏꯔꯦ ꯇꯥꯛꯄꯤꯔꯛꯄ꯫ ꯔꯥꯙꯥ ꯎꯔꯤꯄꯣꯛ ꯊꯥꯒꯠꯆꯔꯤ, ꯑꯗꯨꯒ BM Nasir ꯊꯥꯒꯠꯆꯔꯤ, ꯄꯨꯛꯅꯤꯡ ꯅꯨꯡꯁꯤꯅ ꯇꯥꯛꯄꯤꯔꯛꯄ꯫ ꯃꯅꯤꯇꯣꯝꯕꯤ ꯑꯁꯦꯝ ꯏꯃꯥ ꯊꯥꯒꯠꯆꯔꯤ꯫ ꯑꯁꯤꯒꯤ ꯇꯥꯡꯀꯛ ꯌꯥꯎꯕꯤꯔꯤꯕ ꯍꯣꯞꯁꯟ, ꯁꯥꯔ, ꯋꯥꯔꯤ ꯐꯖꯩ, ꯏꯁꯥꯁꯦ ꯄ꯭ꯔꯣꯛ ꯄ꯭ꯔꯣꯛ ꯍꯦꯛ ꯆꯥꯛꯂꯦ, ꯋꯥꯔꯤ ꯃꯈꯥ ꯇꯥꯅꯤꯡꯕꯅ ꯇꯥꯛꯄꯤꯔꯦ꯫ ꯁꯕꯤꯔ ꯃꯥꯏꯕꯝ ꯂꯨꯝꯃꯒ ꯇꯥꯕꯁꯤꯡ ꯊꯣꯛꯂꯛꯑꯣꯅ ꯀꯧꯈ꯭ꯔꯦ꯫ ꯊꯥꯒꯠꯆꯔꯤ ꯂꯂꯤꯇꯥ ꯌꯦꯡꯈꯣꯝ꯫ ꯀꯪꯉꯕꯝ ꯔꯣꯃꯤꯌꯣ ꯊꯥꯒꯠꯆꯔꯤ꯫ ꯏꯃꯨꯡꯗ ꯀꯅꯥꯅꯣ ꯁꯛ ꯈꯪꯗꯕ ꯈꯔ ꯆꯪꯉꯛꯈ꯭ꯔꯦ, ꯑꯗꯨꯒ ꯏꯃꯨꯡꯗꯨꯗꯤ ꯄꯩꯁꯥ ꯄꯨꯔ ꯆꯠꯄꯤꯈ꯭ꯔꯦ ꯍꯥꯏꯇꯥꯔꯦ꯫ ꯊꯥꯒꯠꯆꯔꯤ PP William ꯄꯃꯥꯏ, ꯋꯥꯔꯤ ꯌꯥꯝ ꯅꯨꯡꯉꯥꯏꯅ ꯇꯥꯛꯄꯤꯔꯛꯏ꯫ ꯌꯦꯁ, ꯑꯗꯨꯅ ꯏꯟꯁꯄꯦꯛꯇꯔ ꯇꯌꯥꯏꯁꯤ ꯌꯥꯎꯔꯛꯇꯕꯅꯤꯅ ꯋꯥꯔꯤꯁꯤꯗ ꯍꯥꯏꯇꯥꯔꯦ, ꯋꯥꯔꯤ ꯊꯣꯛꯂꯛꯅꯕꯒꯤ ꯃꯇꯥꯡ ꯍꯥꯏꯇꯥꯔꯦ꯫ ꯇ꯭ꯔꯤꯂꯣꯛ ꯆꯥꯟ ꯊꯥꯒꯠꯆꯔꯤ, thank you so much sir, ꯇ꯭ꯔꯤꯂꯣꯛ ꯆꯥꯟ ꯌꯥꯎꯕꯤꯔꯛꯄ꯫ ꯑꯗꯨꯒ ꯏꯟꯗꯤꯔꯥ ꯕ꯭ꯔꯍ꯭ꯃꯆꯥꯔꯤ ꯃꯌꯨꯝ ꯊꯥꯒꯠꯆꯔꯤ, ꯋꯥꯔꯤ ꯌꯥꯝꯅ ꯅꯨꯡꯁꯤꯅ ꯇꯥꯛꯄꯤꯔꯛꯄ ꯊꯥꯒꯠꯆꯔꯤ꯫ ꯊꯥꯡꯖꯝ ꯃꯟꯖꯅꯥ, ꯋꯥꯔꯤ ꯐꯖꯩꯅ ꯇꯥꯛꯄꯤꯔꯛꯄ, ꯂꯣꯏꯈꯤꯕ ꯈꯪꯍꯧꯗꯦ꯫ ꯈꯔ ꯇꯦꯟꯕ ꯃꯥꯜꯂꯦ꯫ ꯌꯦꯁ, ꯅꯍꯥꯟꯈꯩꯗꯒꯤꯗꯤ ꯉꯁꯤꯅ ꯃꯤꯅꯤꯠ 5ꯃꯨꯛꯀꯤ ꯆꯥꯡ ꯇꯦꯜꯂꯦ, ꯃꯔꯛꯇꯁꯨ ꯇꯠꯂꯤꯗꯣ꯫ ꯅꯍꯥꯟꯈꯩꯗꯤ ꯑꯣꯂꯦꯟꯒ ꯑꯗꯨꯝ ꯇꯧꯖꯕꯅꯦ, ꯑꯗꯨꯅ ꯉꯁꯤꯒꯤꯗꯤ ꯑꯩꯒꯤ ꯏꯆꯥ ꯕꯤꯟꯗꯤꯌꯥꯒ ꯍꯥꯏꯇꯥꯔꯦ, ꯑꯗꯨ ꯖꯤꯕꯟꯒ ꯃꯈꯣꯏꯒꯅꯤ ꯉꯁꯤꯗꯤ, ꯖꯦꯃꯤ ꯍꯣꯏꯒ꯫ ꯑꯣꯂꯦꯟꯗꯣ ꯍꯣꯁꯄꯤꯇꯥꯜꯗ ꯍꯌꯦꯡ ꯑꯣꯄꯔꯦꯁꯟ ꯇꯧꯅꯕꯒꯤ ꯂꯩꯈ꯭ꯔꯕꯅꯤꯅ ꯍꯥꯏꯇꯥꯔꯦ꯫ ꯑꯦꯅꯤꯋꯦ, ꯑꯗꯨꯒ ꯊꯥꯒꯠꯆꯔꯤ ꯍꯟꯅ ꯍꯟꯅ꯫ ꯁꯤꯁꯨ ꯁꯥꯟꯅꯕꯁꯦ ꯇꯦꯛꯅꯤꯛ ꯈꯔ ꯆꯪꯉꯦ ꯍꯥꯏꯇꯥꯔꯦ꯫ ꯑꯗꯨꯅ ꯈꯨꯗꯛ ꯈꯨꯗꯛꯀꯤ ꯑꯩꯅ ꯁꯥꯟꯅꯔꯛꯄꯁꯦ ꯁꯣꯝꯗ ꯃꯣꯏꯅ ꯑꯃꯨꯛ ꯁꯠ ꯁꯠ ꯊꯥꯗꯣꯏꯅꯦꯕ꯫ ꯑꯩꯅ ꯁꯥꯟꯅꯔꯛꯄ ꯃꯇꯦꯛ ꯃꯇꯦꯛ ꯃꯇꯦꯛꯁꯤꯡꯗꯣ ꯊꯥꯒꯗꯧꯕ꯫ ꯑꯗꯣ ꯊꯥꯕꯗꯨꯗ ꯄꯥꯎ ꯐꯥꯎꯅꯗ꯭ꯔꯗꯤ ꯍꯦꯛꯇ ꯈꯖꯤꯛꯇꯪ ꯃꯤꯅꯤꯠ ꯇꯠꯊꯣꯛ ꯇꯠꯁꯤꯟꯁꯦ ꯇꯧꯕ ꯁꯝꯇꯥꯏꯝꯁ ꯑꯗꯨꯝ ꯌꯥꯎꯋꯦ꯫ ꯑꯗꯨꯅ ꯊꯥꯡꯖꯝ ꯃꯟꯖꯅꯥ ꯊꯥꯒꯠꯆꯔꯤ, ꯋꯥꯔꯤ ꯐꯖꯩ, ꯂꯣꯏꯈꯤꯕ ꯈꯪꯍꯧꯗꯦꯅ ꯇꯥꯛꯄꯤꯔꯦ, ꯊꯥꯒꯠꯆꯔꯤ꯫ ꯃꯣꯅꯤꯀꯥ ꯋꯥꯍꯦꯡꯕꯝ ꯊꯥꯒꯠꯆꯔꯤ, ꯋꯥꯔꯤ ꯃꯈꯥ ꯑꯃꯨꯛꯀꯁꯨ ꯉꯥꯏꯃꯤꯟꯅꯁꯤ꯫ ꯊꯥꯒꯠꯆꯔꯤ꯫ ꯂꯣꯏꯕꯅ ꯁꯣꯏꯗꯅ ꯅꯥꯏꯔꯛꯀꯅꯤ꯫ ꯋꯥꯔꯤ ꯌꯥꯝ ꯀꯥ ꯍꯦꯟꯅ ꯁꯥꯡꯗꯧ ꯂꯩꯇ꯭ꯔꯦ, ꯑꯦꯄꯤꯁꯣꯗ ꯑꯃ ꯑꯅꯤꯗ ꯑꯗꯨꯝ ꯂꯣꯏꯔꯅꯤ ꯍꯥꯏꯇꯥꯔꯦ꯫ Thank you so much. ꯑꯗꯨꯒ ꯅꯥꯎꯔꯦꯝ ꯕꯤꯃꯂꯥ ꯗꯦꯕꯤ, ꯋꯥꯔꯤ ꯅꯨꯡꯉꯥꯏ, ꯄꯥꯕꯨꯡꯒꯤ ꯄꯥꯛꯁꯤꯟ ꯇꯥꯛꯄꯤꯔꯛꯄ꯫ ꯍꯦꯟꯗꯤ ꯂꯥꯏꯁ꯭ꯔꯝ ꯊꯥꯒꯠꯆꯔꯤ꯫ ꯂꯣꯏꯈ꯭ꯔꯦ ꯇꯌꯥꯏꯒꯤ ꯑꯦꯄꯤꯁꯣꯗ ꯉꯁꯤ 1215 ꯇꯥꯛꯄꯤꯔꯛꯄ꯫ ꯋꯤꯂꯤꯌꯝ ꯄꯃꯥꯏ ꯊꯥꯒꯠꯆꯔꯤ꯫ ꯀꯔꯤ ꯃꯊꯦꯜ ꯆꯥꯔꯒꯦꯅ ꯍꯪꯕꯤꯔꯦ꯫ ꯋꯤꯂꯤꯌꯝ ꯄꯃꯥꯏ ꯃꯊꯦꯜ ꯍꯦꯛꯇ ꯍꯪꯉꯦ꯫ ꯑꯩ ꯃꯊꯦꯜꯁꯤ ꯆꯥꯈ꯭ꯔꯦ ꯍꯦꯛꯇ ꯀꯥꯎꯋꯦ ꯍꯥꯏꯇꯥꯔꯦ꯫ ꯊꯕꯛꯁꯦ ꯁꯣꯝꯗ ꯀꯣꯛꯁꯦ ꯂꯣꯏꯅ ꯇꯌꯥꯏꯗ ꯂꯨꯞꯁꯜꯂꯨꯕꯅꯤꯅ ꯑꯩꯒꯤ ꯑꯁꯦꯡꯕ ꯇꯥꯏꯕꯪꯗꯨꯗ ꯑꯃꯨꯛ ꯂꯥꯛꯅꯕ ꯍꯣꯠꯅꯕꯗ ꯋꯥꯈꯜꯁꯦ ꯑꯃꯨꯛ ꯆꯪꯉꯦꯕ꯫ ꯑꯗꯨꯒꯤ ꯋꯥꯅꯤꯗ꯫ ꯑꯗꯣ ꯑꯦꯅꯤꯋꯦ, ꯊꯥꯒꯠꯆꯔꯤ꯫ ꯂꯐꯨ ꯏꯔꯣꯝꯕ ꯆꯥꯏ, ꯂꯐꯨ ꯏꯔꯣꯟꯕ꯫ ꯂꯐꯨ ꯏꯔꯣꯝꯕꯁꯦ ꯑꯩ ꯈꯔ ꯄꯥꯝꯃꯦ, ꯑꯗꯨꯅ ꯂꯐꯨ ꯏꯔꯣꯝꯕꯁꯦ ꯏꯆꯝ ꯆꯝꯅ ꯑꯗꯨꯝ ꯆꯥꯏ ꯍꯥꯏꯇꯥꯔꯦ꯫ ꯍꯥꯎꯖꯩ ꯂꯐꯨ ꯏꯔꯣꯝꯕ꯫ ꯕꯤꯅꯣꯗꯤꯅꯤ ꯈꯣꯝꯗ꯭ꯔꯥꯝ, ꯊꯥꯒꯠꯆꯔꯤ꯫ ꯋꯥꯔꯤ ꯅꯨꯡꯁꯤ, ꯌꯥꯝꯅ ꯐꯖꯩꯅ ꯇꯥꯛꯄꯤꯔꯛꯄ꯫ Thank you so much. ꯇꯈꯦꯜꯂꯝꯕꯝ ꯄꯗꯃꯥ ꯗꯦꯕꯤ, ꯊꯥꯒꯠꯆꯔꯤ ꯍꯟꯅ ꯍꯟꯅ꯫ ꯌꯥꯝ ꯅꯨꯡꯉꯥꯏꯖꯔꯤ꯫ Thank you so much, Monica Wahengbam. Thank you so much, ꯅꯥꯎꯔꯦꯝ ꯀꯕꯤꯇꯥ꯫ ꯊꯥꯒꯠꯆꯔꯤ, ꯂꯣꯏꯅ ꯆꯦꯟꯈꯠꯈ꯭ꯔꯦ꯫ ꯑꯁ, ꯂꯣꯏ ꯆꯦꯟꯈꯠꯈ꯭ꯔꯦ, ꯑꯥ ꯌꯧꯈ꯭ꯔꯦ ꯃꯦꯁꯦꯖ ꯃꯌꯥꯝ꯫ ꯊꯥꯒꯠꯆꯔꯤ ꯂꯥꯡꯉꯣꯟꯕꯤ, ꯃꯦꯝꯃ ꯍꯩꯒ꯭ꯔꯨꯖꯝ ꯊꯥꯒꯠꯆꯔꯤ꯫ ꯏꯟꯗꯣꯝꯆꯥ, thank you so much, Indomcha ꯃꯦꯝꯃ꯫ ꯋꯥꯔꯤ ꯅꯨꯡꯉꯥꯏꯔꯀꯥꯟꯗ ꯂꯣꯏꯈ꯭ꯔꯦꯅ ꯎꯄꯥꯏ ꯂꯩꯈꯤꯗꯦ, ꯋꯥꯔꯤꯁꯦ ꯖꯔ ꯂꯣꯏꯁꯤꯜꯂꯛꯑꯦ꯫ ꯑꯗ ꯉꯁꯤꯗꯤ ꯀ꯭ꯔꯥꯏꯝ ꯑꯞꯗꯦꯠꯁꯨ ꯑꯃꯨꯛ ꯁꯦꯝꯕꯅꯦ, ꯑꯗꯣ ꯀ꯭ꯔꯥꯏꯝ ꯑꯞꯗꯦꯠ ꯂꯣꯏꯔꯒ ꯑꯃꯨꯛ ꯁꯤ ꯑꯃꯨꯛ ꯇꯧꯕꯅꯦ, ꯑꯗꯨꯅ ꯀꯣꯛꯁꯨ ꯈꯔ ꯆꯥꯛꯑꯦ ꯍꯥꯏꯇꯥꯔꯦ꯫ ꯁꯣꯝꯒꯤ ꯋꯥꯔꯤꯗꯣ ꯑꯃꯨꯛ ꯈꯪꯅꯕ ꯍꯣꯠꯅꯕꯗ ꯃꯌꯥꯝ ꯀ꯭ꯔꯥꯏꯝ ꯑꯞꯗꯦꯠ ꯁ꯭ꯄꯦꯁꯦꯜ ꯑꯅ ꯌꯥꯎꯕꯅꯦ, ꯑꯗꯨꯝ ꯈꯔ ꯇꯥꯕꯤꯌꯨ꯫ ꯍꯧꯖꯤꯛ ꯍꯧꯖꯤꯛ ꯊꯣꯛꯏꯕ ꯗꯣꯛꯇꯔ ꯑꯃ ꯂꯩꯇꯕꯗꯣ, ꯑꯗꯨꯒꯤ ꯃꯇꯥꯡꯗ ꯐꯥꯔꯁ ꯑꯍꯥꯟꯕ ꯏꯄꯤꯁꯣꯗ ꯍꯥꯏꯇꯥꯔꯦ꯫ ꯑꯗꯨ ꯃꯈꯥ ꯇꯥꯅ ꯀꯔꯤ ꯀꯔꯤ ꯃꯣꯏ ꯖꯖ, ꯎꯀꯤꯜꯁꯤꯡꯅ ꯀꯔꯤ ꯀꯔꯤ ꯄꯤꯔꯛꯄ, ꯀꯔꯤ ꯇꯧꯔꯛꯄ, ꯌꯦꯡꯃꯤꯟꯅꯁꯤ꯫ ꯑꯗꯨꯒꯤ ꯇꯥꯡꯀꯛ ꯃꯇꯥꯡꯗꯨꯁꯨ ꯍꯥꯏꯇꯥꯔꯦꯀꯣ꯫ ꯑꯗꯨꯅ ꯁꯣꯏꯗꯅ ꯑꯗꯨꯒꯤꯁꯨ ꯃꯇꯥꯡ ꯑꯃ ꯂꯥꯛꯈꯤꯅꯤ꯫ ꯑꯗꯨꯅ ꯃꯇꯥꯡ ꯃꯇꯥꯡꯗꯨ ꯁꯣꯏꯗꯅ ꯈꯪꯍꯟꯖꯔꯛꯀꯦꯅ ꯍꯥꯏꯖꯕ꯫ Thank you so much. Facebook ꯂꯥꯏꯚꯇ ꯂꯩꯕꯤꯔꯤꯕꯁꯤꯡ ꯊꯥꯒꯠꯆꯔꯤ꯫ ꯇꯦꯟꯇꯛꯅ ꯃꯤ ꯌꯥꯝꯃꯁꯨ ꯌꯥꯝꯗ꯭ꯔꯁꯨ ꯃꯤ ꯑꯣꯟꯊꯣꯛꯅ ꯌꯥꯝꯅ ꯃꯉꯥꯃꯨꯛ ꯂꯩꯕꯤꯕ, thank you so much, ꯊꯥꯒꯠꯆꯔꯤ꯫ ꯌꯥꯎꯕꯤꯔꯤꯕꯁꯤꯡ, ꯀꯨꯏꯔꯦ ꯏꯟꯁꯄꯦꯛꯇꯔ ꯇꯦꯍꯩ ꯇꯥꯗꯕ, ꯊꯥꯒꯠꯆꯔꯤ꯫ ꯂꯥꯟꯅ ꯃꯇꯝ ꯑꯣꯏꯗꯨꯅ ꯑꯩꯈꯣꯏꯗꯒꯤ ꯂꯥꯞꯊꯣꯛꯈꯤꯕ ꯃꯌꯥꯝ ꯄꯨꯝꯅꯃꯛ ꯑꯃꯨꯛ ꯍꯟꯅ ꯇꯥꯕꯤꯔꯛꯄ ꯊꯥꯒꯠꯆꯔꯤ꯫ ꯅꯣꯡꯃ ꯅꯣꯡꯃꯒꯤ ꯃꯤ ꯍꯦꯟꯒꯠꯄꯤꯔꯛꯇꯨꯅ ꯍꯥꯟꯅꯒꯤ ꯑꯩꯈꯣꯏꯒꯤ ꯚ꯭ꯌꯨꯁ ꯍꯥꯏꯕ ꯇꯥꯔꯦ, ꯑꯗꯨꯒꯤ ꯆꯥꯡꯗꯨꯗꯪ ꯂꯩꯕꯤꯔꯗꯤ ꯌꯥꯝ ꯅꯨꯡꯉꯥꯏꯗꯣꯏꯅꯤ꯫ ꯑꯩꯈꯣꯏꯅꯁꯨ ꯑꯗꯨ ꯑꯣꯏꯔꯗꯤ ꯃꯌꯥꯝꯒꯤ ꯊꯕꯛ ꯊꯧꯔꯝ ꯇꯧꯕ ꯃꯌꯥꯝ ꯉꯝꯖꯗꯣꯔꯤꯕꯅꯤ꯫ ꯊꯥꯒꯠꯆꯔꯤ ꯇꯈꯦꯜꯂꯝꯕꯝ ꯄꯗꯃ, ꯋꯥꯔꯤ ꯌꯥꯝꯅ ꯅꯨꯡꯉꯥꯏ, ꯋꯥꯔꯤ ꯃꯈꯥ ꯉꯥꯏꯖꯔꯤ ꯇꯥꯛꯄꯤꯔꯛꯄ ꯃꯣꯅꯤꯀꯥ, ꯊꯥꯒꯠꯆꯔꯤ ꯅꯥꯎꯔꯦꯝ ꯀꯕꯤꯇꯥ, ꯂꯥꯡꯉꯣꯟꯕꯤ, ꯊꯥꯒꯠꯆꯔꯤ꯫ ꯁꯟꯖꯔꯝꯕꯝ ꯇꯣꯝꯕꯤꯁꯅꯥ ꯋꯥꯔꯤ ꯐꯖꯩꯅ ꯇꯥꯛꯄꯤꯔꯛꯄ꯫ ꯍꯦꯂꯦꯟ ꯃꯣꯏꯔꯥꯡ ꯀꯨꯝꯄꯨ, ꯊꯥꯒꯠꯆꯔꯤ꯫ ꯉꯁꯤꯒꯤ ꯏꯄꯤꯁꯣꯗ ꯐꯖꯩ꯫ ꯕꯣꯗꯦꯒꯤ ꯃꯄꯥ ꯃꯃꯥꯒ ꯌꯥꯝꯅ ꯐꯖꯩ꯫ ꯃꯈꯥ ꯉꯥꯏꯖꯔꯤ ꯇꯥꯛꯄꯤꯔꯛꯄ꯫ ꯊꯥꯒꯠꯆꯔꯤ꯫ ꯃꯥꯒꯤ ꯇꯅꯨꯁ꯭ꯔꯤꯁꯦ ꯃꯇꯩ ꯃꯅꯥꯎꯁꯦ ꯇꯧꯔꯤꯁꯦ꯫ ꯂꯥꯡꯉꯣꯟꯕꯤꯅ ꯇꯥꯛꯄꯤꯔꯛꯄꯅꯤ꯫ ꯁꯒꯣꯜꯁꯦꯝ ꯕꯤꯒ꯭ꯌꯥꯔꯥꯅꯤ, ꯊꯥꯒꯠꯆꯔꯤ꯫ ꯁꯥꯔ ꯖꯦꯝꯁ, ꯋꯥꯔꯤ ꯌꯥꯝ ꯅꯨꯡꯉꯥꯏ꯫ ꯌꯥꯝꯅ ꯆꯥꯛꯅ ꯂꯣꯏꯁꯤꯟꯈ꯭ꯔꯦꯅ ꯇꯥꯛꯄꯤꯔꯦ, ꯊꯥꯒꯠꯆꯔꯤ꯫ Thank you so much. ꯂꯥꯏꯁ꯭ꯔꯝ ꯔꯥꯙꯥ, ꯊꯥꯒꯠꯆꯔꯤ꯫ ꯅꯨꯡꯉꯥꯏꯒꯗꯧꯔꯤ ꯋꯥꯔꯤꯁꯦ ꯇꯌꯥꯏ꯫ ꯂꯥꯛꯂꯅꯤ ꯒꯥꯡꯃꯩ ꯋꯥꯇꯤꯟ ꯁꯣꯏꯗꯅ ꯕꯣꯗꯦꯅ꯫ ꯀꯔꯤꯅꯣ, ꯑꯆꯨꯝꯕ ꯃꯥꯏꯀꯩ ꯑꯃꯗ ꯂꯥꯛꯀꯗꯣꯏꯔꯥ, ꯀꯔꯤ ꯇꯧꯔꯛꯇꯣꯏꯅꯣ? ꯂꯂꯤꯇꯥ ꯌꯦꯡꯈꯣꯝ, ꯊꯥꯒꯠꯆꯔꯤ꯫ ꯑꯗꯨꯒ ꯋꯥꯔꯤ ꯅꯨꯡꯉꯥꯏꯅ ꯇꯥꯛꯄꯤꯔꯦ, ꯊꯥꯒꯠꯆꯔꯤ꯫ ꯍꯌꯦꯡ ꯑꯗꯨꯝ ꯁꯠꯅꯅ ꯑꯗꯨꯝ ꯂꯣꯏꯈꯤꯕꯁꯨ ꯀꯅꯥ ꯈꯪꯅꯤ꯫ ꯌꯦꯡꯃꯤꯟꯅꯁꯤ꯫ ꯑꯔꯣꯏꯕ ꯇꯥꯡꯀꯛ ꯑꯣꯏꯈꯤꯕꯁꯨ ꯌꯥꯏ, ꯋꯥꯔꯤ ꯁꯥꯟꯅꯔꯀꯥꯟꯗ ꯍꯦꯛꯇ ꯈꯪꯉꯦꯕ꯫ ꯑꯗꯨꯅ ꯀꯣꯛꯇ ꯂꯩꯔꯤꯗꯨ ꯏꯊꯣꯛꯇ꯭ꯔꯤꯕꯅꯤꯅ ꯍꯦꯛꯇ ꯍꯥꯏꯕ ꯉꯝꯗꯦ꯫ ꯉꯁꯤ ꯂꯣꯏꯒꯗ꯭ꯔꯥꯅ ꯈꯟꯕꯅꯤ, ꯌꯥꯗꯦ꯫ ꯑꯗꯨꯅ ꯋꯥꯔꯤ ꯁꯥꯟꯅꯔꯀꯥꯟꯗꯗꯤ ꯑꯗꯨꯝ ꯆꯠꯈꯤ ꯍꯥꯏꯕ ꯇꯥꯔꯦ ꯃꯇꯝ꯫ ꯋꯥꯍꯦꯡꯕꯝ ꯕꯣꯕꯤ ꯗꯦꯕꯤ, ꯊꯥꯒꯠꯆꯔꯤ꯫ ꯋꯥꯔꯤꯁꯦ ꯅꯨꯡꯁꯤꯃꯟꯗꯅ ꯃꯤꯠꯀꯤ ꯄꯤꯁꯦ ꯈꯥꯝꯕ ꯉꯝꯗ꯭ꯔꯦꯅ ꯇꯥꯛꯄꯤꯔꯤ꯫ ꯊꯥꯒꯠꯆꯔꯤ, ꯌꯥꯝ ꯅꯨꯡꯉꯥꯏꯖꯩ꯫ ꯏꯃꯨꯡ ꯃꯅꯨꯡꯒꯤ ꯂꯩꯇ ꯂꯥꯏꯔ ꯍꯥꯏꯇꯥꯔꯦꯀꯣ, ꯌꯥꯝ ꯐꯖꯕꯗꯤ ꯑꯩꯒꯤ ꯏꯃꯥ ꯅꯥꯔꯦꯅ ꯑꯩꯅ ꯑꯗꯨꯝ ꯍꯥꯏꯒꯗ꯭ꯔꯥ, ꯃꯥꯒꯤ ꯅꯨꯡꯁꯤꯕ ꯅꯨꯄꯥꯗꯨꯅ ꯀꯔꯤꯝ ꯈꯪꯕꯤꯗ꯭ꯔꯕꯅꯦꯕ꯫ ꯃꯃꯥꯗꯨꯅ ꯋꯥꯔꯧꯔꯤꯗꯣ ꯃꯥꯕꯨ ꯂꯥꯏꯌꯦꯡꯕꯤꯗꯦ ꯍꯥꯏꯕ ꯅꯠꯇꯦ꯫ ꯅꯣꯡꯃꯇꯁꯨ ꯂꯥꯛꯑꯒ ꯏꯆꯥ ꯈꯪꯅꯕꯅꯤ, ꯏꯃꯥ ꯅꯥꯔꯤꯁꯦꯅ ꯍꯪꯉꯗꯦꯕ꯫ ꯑꯗꯨ ꯃꯤꯅ ꯆꯪꯉ ꯃꯇꯦꯡ ꯄꯥꯡꯉꯀꯥꯟꯗꯅ ꯃꯥꯅ ꯋꯥꯔꯧꯏ ꯍꯥꯏꯇꯥꯔꯦ꯫ ꯁꯀꯨꯟꯇꯂꯥ ꯃꯥꯏꯕꯝ, ꯊꯥꯒꯠꯆꯔꯤ꯫ ꯀꯔꯤꯅꯣ ꯇꯧꯔꯤꯕꯁꯤꯕꯣ? ꯁꯥꯎꯅꯤꯡꯕꯗ ꯂꯣꯏꯔꯦ, ꯃꯤ ꯐꯠꯇꯦ ꯃꯤꯁꯤꯡꯁꯦ꯫ ꯑꯗꯨꯅ ꯃꯤꯅ ꯅꯨꯡꯉꯥꯏꯔꯛꯄꯗ ꯃꯤꯅ ꯀꯜꯂꯛꯄꯁꯨ ꯂꯩ꯫ ꯄꯔꯥ ꯑꯃꯅꯤ ꯍꯥꯏꯇꯥꯔꯦ, ꯅꯣꯡꯃꯒꯤ ꯑꯩꯈꯣꯏꯒꯤ ꯄꯨꯟꯁꯤꯗ ꯊꯣꯛꯂꯤꯕꯁꯦ꯫ ꯋꯥꯅ ꯍꯣꯠꯅꯖꯔ ꯃꯤ ꯑꯃꯅ ꯅꯨꯡꯉꯥꯏꯔꯁꯨ, ꯃꯣꯏ ꯏꯃꯨꯡꯗ ꯅꯨꯡꯉꯥꯏꯔꯦ, ꯍꯨꯔꯥꯟꯕ꯭ꯔꯥ ꯀꯩꯅꯣꯝ ꯇꯧꯔꯦ꯫ ꯑꯗꯨ ꯃꯤꯅ ꯅꯨꯡꯉꯥꯏꯗꯅ ꯂꯩꯕꯗꯣ, ꯃꯆꯥꯅꯨꯄꯤ ꯃꯁꯛ ꯐꯖꯕꯅꯤꯅ ꯏꯖꯠ ꯌꯣꯜꯂꯦ, ꯃꯃꯥ ꯄꯨꯕꯨ ꯆꯠꯂꯦꯅ ꯍꯦꯛꯇ ꯕꯗꯅꯥꯝ ꯍꯦꯛꯇ ꯇꯧꯕꯩ ꯋꯥꯅꯤ꯫ ꯑꯗꯨꯕꯨ ꯃꯥꯒꯤ ꯑꯁꯦꯡꯕꯗꯤ ꯂꯣꯏꯅ ꯈꯨꯝꯈ꯭ꯔꯦ꯫ ꯑꯦꯅꯤꯋꯦ, ꯊꯥꯒꯠꯆꯔꯤ꯫ ꯑꯗꯨꯅꯤ, ꯏꯃꯨꯡ ꯑꯃꯗꯁꯨ ꯅꯝꯗꯅ ꯍꯦꯛꯇ ꯅꯣꯏ ꯏꯃꯨꯡꯗꯣ ꯑꯗꯨ ꯇꯧꯔꯦꯅ ꯍꯦꯛꯇ ꯊꯣꯛꯄꯁꯦ ꯍꯦꯛꯇ ꯊꯣꯛꯄ ꯌꯥꯎꯏ꯫ ꯑꯗꯨꯅ thank you so much, ꯏꯕꯦꯝꯃꯟ ꯗꯦꯕꯤ꯫ ꯍꯟꯅ ꯃꯀꯣꯛꯇꯒꯤ ꯁꯣꯏꯗꯅ ꯇꯥꯕꯤꯌꯨ꯫ ꯀ꯭ꯔꯥꯏꯝ ꯑꯞꯗꯦꯠꯇꯨꯁꯨ ꯌꯥꯝ ꯅꯨꯡꯉꯥꯏꯖꯩꯅ ꯇꯥꯛꯄꯤꯔꯛꯏ꯫ Thank you so much, crime ꯑꯞꯗꯦꯠꯀꯤ ꯍꯥꯏꯕꯤꯔꯛꯄ꯫ ꯀꯨꯏꯅ ꯂꯦꯞꯄꯨꯔꯦ ꯀ꯭ꯔꯥꯏꯝ ꯑꯞꯗꯦꯠꯁꯤ꯫ ꯍꯧꯖꯤꯛ ꯑꯣꯏꯔꯤꯕ ꯐꯤꯕꯝꯁꯤꯗ ꯍꯥꯏꯕ ꯇꯥꯏ꯫ ꯈꯨꯗꯣꯡꯆꯥꯗꯕ ꯍꯦꯛ ꯊꯣꯛꯈꯤꯕꯗꯒꯤ ꯀ꯭ꯔꯥꯏꯝ ꯑꯞꯗꯦꯠ, ꯀ꯭ꯔꯥꯏꯝ ꯔꯤꯄꯣꯔꯠ ꯆꯞ ꯂꯦꯞꯇꯨꯅ ꯂꯩꯕꯅꯤ꯫ ꯑꯗꯨꯅ ꯑꯩꯅ ꯍꯧꯖꯔꯅꯤ ꯍꯥꯏꯕꯗꯨ ꯌꯥꯝ ꯇꯣꯏꯅ ꯅꯠꯇ꯭ꯔꯁꯨ ꯃꯔꯛ ꯃꯔꯛꯇ ꯍꯞꯇꯥ ꯑꯃꯒꯤ ꯑꯃꯃꯝ, ꯑꯅꯤ ꯑꯅꯤ ꯑꯗꯨꯝ ꯇꯧꯅꯕ ꯍꯣꯠꯅꯖꯔꯛꯀꯦ꯫ ꯃꯌꯥꯝ ꯄꯨꯛꯅꯤꯡ ꯂꯧꯁꯤꯡ ꯑꯣꯏꯃꯤꯟꯅꯁꯤ꯫ ꯇꯣꯛꯆꯣ ꯃꯦꯔꯤ, ꯏꯆꯦ ꯃꯦꯔꯤ ꯊꯥꯒꯠꯆꯔꯤ, ꯉꯁꯤ ꯂꯥꯏꯚ ꯌꯥꯎꯕꯤꯔꯦ ꯏꯆꯦ ꯃꯦꯔꯤ꯫ ꯍꯥꯟꯅꯅ ꯊꯥꯒꯠꯆꯔꯤ꯫ ꯁꯅꯥꯇꯣꯝꯕꯤꯒꯤ ꯁꯣ, ꯊꯥꯒꯠꯆꯔꯤꯀꯣ꯫ ꯌꯥꯝ ꯅꯨꯡꯉꯥꯏ ꯏꯄꯥ, ꯉꯁꯤ ꯊꯥꯒꯠꯆꯔꯤꯅ ꯇꯥꯛꯄꯤꯔꯛꯑꯦ꯫ Thank you so much꯫ Monica ꯋꯥꯍꯦꯡꯕꯝ, ꯊꯥꯒꯠꯆꯔꯤ ꯁꯥꯔꯒꯤ ꯋꯥꯔꯤ ꯅꯣꯡꯃꯒꯤ ꯇꯥꯗ꯭ꯔꯕꯗꯤ, ꯑꯣ, ꯇꯥꯔꯕꯗꯤ ꯅꯨꯡꯉꯥꯏꯖꯩ꯫ ꯌꯥꯝ ꯐꯖꯩꯅ ꯇꯥꯛꯄꯤꯔꯛꯄ ꯊꯥꯒꯠꯆꯔꯤ꯫ ꯍꯟꯅ ꯏꯟꯗꯣ ꯑꯣꯏꯅꯥꯝ ꯊꯥꯒꯠꯆꯔꯤ꯫ ꯃꯤꯅꯨꯡꯁꯤ ꯎꯠꯄ ꯌꯥꯕꯗ ꯅꯠꯇꯦ, ꯋꯥꯔꯤ ꯐꯖꯩ꯫ ꯊꯥꯒꯠꯆꯔꯤ꯫ ꯔꯥꯃꯦꯁꯣꯔꯥꯒꯤ ꯄꯨꯛꯆꯦꯜꯁꯤꯗꯤꯅ ꯇꯥꯛꯄꯤꯔꯛꯑꯦ꯫ ꯁꯥꯔ ꯇꯔꯃꯤꯅꯦꯇꯔ, thank you so much, ꯊꯥꯒꯠꯆꯔꯤ꯫ ꯑꯗꯥ ꯎꯔꯤꯄꯣꯛ ꯇꯔꯃꯤꯅꯦꯇꯔ ꯄꯨꯝꯅꯃꯛ ꯊꯥꯒꯠꯆꯔꯤ꯫ ꯏꯉꯣꯆꯥ ꯅꯦꯄ꯭ꯔꯝ, ꯈꯣꯟꯖꯦꯜꯁꯦ ꯄ꯭ꯔꯦꯛꯇꯤꯁ ꯇꯧꯕꯤꯕ꯭ꯔꯥ? ꯁꯥꯔ ꯏꯉꯣꯆꯥ, ꯈꯣꯟꯖꯦꯜ ꯊꯣꯏꯅ ꯄ꯭ꯔꯦꯛꯇꯤꯁ ꯇꯧꯕꯗꯤ ꯂꯩꯇꯦ, ꯑꯗꯨꯕꯨ ꯈꯣꯟꯖꯦꯜ ꯗꯝ ꯍꯥꯏꯇꯥꯔꯦꯀꯣ, ꯉꯁꯤ ꯉꯔꯥꯡꯗꯤ ꯗꯝꯁꯦ ꯈꯔ ꯅꯨꯡꯉꯥꯏꯇꯦꯕ꯫ ꯁꯝꯅ ꯍꯥꯏꯔꯕꯗ ꯑꯩꯅ ꯈꯣꯟꯖꯦꯜꯁꯦ ꯃꯥꯟꯅꯗꯕ ꯈꯔ ꯁꯨꯝ, ꯃꯄꯥ ꯑꯣꯏꯔꯣ ꯐꯠꯇꯕꯒꯤ, ꯈꯤꯇꯪ ꯐꯕ ꯃꯄꯥꯒꯤ ꯁꯨꯝ ꯁꯥꯕ, ꯑꯗꯒꯤ ꯑꯍꯜ ꯑꯣꯏꯕ ꯁꯥꯕꯗꯣ, ꯈꯣꯟꯖꯦꯜꯁꯦ ꯍꯛꯆꯥꯡ ꯌꯥꯝ ꯅꯨꯡꯉꯥꯏꯕ ꯑꯃ ꯆꯪꯉꯦ ꯍꯥꯏꯇꯥꯔꯦ꯫ ꯉꯁꯤꯗꯤ ꯈꯣꯟꯁꯦ ꯑꯗꯨꯝ ꯉꯟꯅ ꯇꯥꯊꯣꯛꯈ꯭ꯔꯦꯕ, ꯉꯁꯥꯏ ꯌꯥꯆꯪꯕ ꯑꯗꯨꯋꯥꯏꯗꯒꯤ꯫ ꯑꯗ ꯈꯣꯟ ꯇꯥꯈ꯭ꯔꯕꯅꯤꯅ ꯑꯩꯅ ꯈꯣꯟꯁꯦ ꯇꯥꯗ꯭ꯔꯒꯗꯤ ꯏꯟꯁꯄꯦꯛꯇꯔ ꯇꯦ ꯍꯥꯏꯁꯦ ꯈꯔ ꯉꯟꯂꯞ ꯄꯨꯡꯈꯥꯏ ꯑꯃ ꯉꯥꯡꯈꯠꯅ ꯁꯥꯟꯅ ꯉꯝꯃꯦꯕ꯫ ꯑꯗꯨ ꯅꯠꯇꯗꯤ ꯈꯔ ꯋꯥꯏ ꯍꯥꯏꯇꯥꯔꯦ꯫ ꯑꯦꯅꯤ ꯋꯥꯕꯗꯤ ꯍꯛꯆꯥꯡ ꯁꯣꯛꯇꯕ ꯅꯠꯇꯦ ꯈꯣꯟ ꯇꯥꯕꯗꯣ꯫ ꯊꯥꯒꯠꯆꯔꯤ ꯁꯣꯁꯦꯂꯥ ꯁꯦꯅꯥ, ꯋꯥꯔꯤ ꯐꯖꯩꯅ ꯇꯥꯛꯄꯤꯔꯦ, ꯊꯥꯒꯠꯆꯔꯤ, ꯈꯨꯔꯨꯝꯖꯔꯤ, ꯊꯥꯒꯠꯆꯔꯤ ꯁꯥꯔ ꯗꯤꯕꯦꯟ꯫ ꯁꯥꯔ ꯇꯦꯒꯤ ꯋꯥꯔꯤ ꯌꯥꯝꯅ ꯅꯨꯡꯉꯥꯏ꯫ ꯄꯥꯛꯁꯤ ꯄꯤꯈꯤꯗꯣꯏ ꯇꯧꯕꯗꯨꯗꯤ ꯅꯨꯡꯉꯥꯏꯇꯦꯅ ꯇꯥꯛꯄꯤꯔꯛꯑꯦ꯫ ꯊꯥꯒꯠꯆꯔꯤ ꯍꯟꯅ ꯍꯟꯅ꯫ ꯁꯕꯤꯔ ꯃꯥꯏꯕꯝ ꯊꯥꯒꯠꯆꯔꯤ꯫ Thank you so much꯫ ꯁꯅꯥꯇꯣꯝꯕꯤꯒꯤ ꯏꯃꯨꯡꯗ꯫ ꯌꯦꯁ, ꯌꯦꯡꯃꯤꯟꯅꯁꯤ ꯀꯔꯤ ꯃꯈꯥ ꯂꯥꯛꯑꯦ ꯍꯥꯏꯕꯗꯣ꯫ ꯄꯨꯔꯅꯤꯃꯥ ꯆꯤꯉꯥꯈꯝ ꯊꯥꯒꯠꯆꯔꯤ꯫ ꯋꯥꯔꯤ ꯐꯖꯩꯅ ꯃꯣꯅꯤꯀꯥ꯫ ꯄꯨꯝꯅꯃꯛ ꯊꯥꯒꯠꯆꯔꯤ ꯕꯦꯃꯟ ꯗꯦꯕꯤ꯫ ꯑꯩ ꯍꯟꯖꯟ ꯍꯟꯖꯟꯅ ꯄꯥꯔꯦ ꯑꯥꯏꯗꯤꯁꯤꯡ꯫ Thank you so much ꯄꯤꯕꯤꯔꯛꯂꯤꯕ ꯃꯌꯥꯝ ꯄꯨꯝꯅꯃꯛ꯫ ꯗꯤꯅꯆꯟꯗ꯭ꯔ, ꯄꯥꯕꯨꯡꯒꯤ ꯄꯥꯛꯁꯤ ꯃꯉꯥꯁꯨꯕ ꯋꯥꯔꯤ ꯅꯨꯡꯁꯤ ꯇꯥꯛꯄꯤꯔꯛꯄ꯫ ꯍꯦꯟꯗꯤ ꯂꯥꯏꯁ꯭ꯔꯝ ꯊꯥꯒꯠꯆꯔꯤ꯫ ꯅꯥꯎꯔꯦꯝ ꯀꯕꯤꯇꯥ, ꯑꯗꯨꯒ ꯂꯥꯏꯁ꯭ꯔꯝ ꯔꯥꯙꯥ, ꯅꯨꯡꯉꯥꯏꯒꯗꯧꯔꯤ ꯋꯥꯔꯤꯁꯦꯅ ꯇꯥꯛꯄꯤꯔꯛꯄ ꯊꯥꯒꯠꯆꯔꯤ꯫ ꯁꯨꯄ꯭ꯔꯥ ꯔꯥꯅꯤ ꯌꯨꯝꯅꯥꯝ, ꯉꯁꯤ ꯋꯥꯔꯤ ꯅꯨꯡꯉꯥꯏꯅ ꯇꯥꯛꯄꯤꯔꯦ, ꯊꯥꯒꯠꯆꯔꯤ꯫ ꯅꯍꯥꯟ ꯃꯈꯩ ꯑꯃꯨꯛꯇ ꯄꯥꯗꯕ ꯑꯥꯏꯗꯤꯅꯤ, ꯌꯥꯝ ꯅꯨꯡꯉꯥꯏꯖꯩ꯫ ꯎꯃꯥꯖꯤꯠ ꯂꯣꯏꯇꯣꯡꯕꯝ, ꯐꯠꯇꯕꯒꯤ ꯍꯤꯗꯥꯛ ꯂꯩꯇꯦ ꯍꯥꯏꯕꯗꯨꯅꯤ ꯁꯥꯔ꯫ ꯌꯦꯁ꯫ ꯇꯝꯄꯥꯛꯂꯩꯃ ꯑꯕꯨꯖꯝ, ꯊꯥꯒꯠꯆꯔꯤ꯫ ꯃꯤꯁꯤꯡꯁꯦ ꯌꯥꯝ ꯐꯠꯇꯦ꯫ ꯃꯥꯅꯤ꯫ ꯈꯜꯂꯨꯕꯒ ꯑꯣꯏꯔꯨꯕꯒ ꯑꯣꯏꯔꯝꯕꯒ꯫ ꯁꯤꯔꯥꯖ MK ꯊꯥꯒꯠꯆꯔꯤ ꯄꯨꯝꯅꯃꯛ꯫ ꯂꯣꯏꯁꯤꯟꯖꯒꯦ ꯍꯟꯅ ꯍꯟꯅ ꯊꯦꯡꯂꯕꯅꯤꯅ ꯄꯨꯡ 2 ꯇꯥꯒꯗꯧꯔꯦ꯫ ꯍꯟꯅ ꯍꯟꯅ ꯊꯥꯒꯠꯆꯔꯤ꯫ ꯋꯥꯔꯤꯁꯤꯒꯤ ꯃꯈꯥ ꯍꯌꯦꯡ ꯑꯃꯨꯛ ꯇꯥꯃꯤꯟꯅꯔꯁꯤ꯫ ꯁꯟꯗꯣꯛꯆꯔꯤꯕ ꯊꯧꯔꯝ ꯑꯁꯤꯒꯤ 90.0 ꯃꯇꯥꯡ ꯑꯁꯤ ꯂꯣꯏꯁꯤꯟꯖꯕ ꯌꯥꯕ ꯂꯧꯖꯔꯤ꯫ ꯂꯣꯏꯅꯅ ꯑꯥꯏꯁꯀꯣꯝꯗ ꯑꯃꯗꯤ ꯑꯦꯂꯤꯠ ꯇꯤꯚꯤ, ꯂꯣꯏꯅꯅ ꯑꯦꯁ ꯀꯦ ꯇꯤꯚꯤꯗ ꯃꯈꯥ ꯇꯥꯅ ꯑꯗꯨꯃꯛ ꯆꯠꯊꯖꯈꯤꯒꯅꯤ꯫ ꯃꯤꯌꯥꯝ ꯄꯨꯝꯅꯃꯛꯄꯨ ꯈꯨꯔꯨꯝꯖꯔꯤ꯫ ꯁꯅꯥ ꯂꯩꯄꯥꯛꯀꯤ ꯏꯔꯝꯗꯝ ꯀꯪꯂꯩꯄꯥꯛꯅ ꯌꯥꯏꯐꯔꯦ, ꯌꯥꯏꯐꯔꯦ꯫